ꯈꯨꯔꯨꯝꯖꯔꯤ꯫ ꯏꯂꯤꯠ ꯇꯤꯚꯤꯒꯤ ꯑꯗꯨꯝꯕ ꯅꯧꯅ ꯄꯨꯊꯣꯛꯆꯕ ꯄ꯭ꯔꯣꯒ꯭ꯔꯥꯝ ꯁ꯭ꯇ꯭ꯔꯦꯠ ꯇꯣꯛ ꯋꯤꯠ ꯖꯤꯠ ꯅꯤꯉꯣꯝꯕꯗ ꯃꯌꯥꯝꯕꯨ ꯇꯔꯥꯝꯅ ꯑꯣꯛꯆꯔꯤ꯫ ꯉꯁꯤ ꯄꯨꯖꯔꯛꯏꯕ ꯒꯦꯁ ꯑꯁꯤ ꯑꯇꯩ ꯀꯅꯥꯁꯨ ꯅꯠꯇꯦ, ꯌꯥꯝꯅ ꯅꯍꯥ ꯑꯣꯏꯔꯤꯕ ꯑꯗꯨꯒꯨꯝꯕ ꯏꯟꯇꯔꯅꯦꯁꯅꯦꯜꯂꯤ ꯔꯤꯅꯣꯟ ꯑꯣꯏꯔꯕ ꯇꯣꯉꯥꯟ ꯇꯣꯉꯥꯟꯕ ꯐꯣꯛꯀꯤ ꯁꯤꯡꯒꯔ ꯑꯣꯏꯕ ꯅꯠꯇꯅ ꯍꯧꯖꯤꯛ ꯄꯥꯔꯐꯣꯔꯃꯔ ꯑꯃꯁꯨ ꯑꯣꯏꯔꯤꯕ ꯌꯥꯝꯅ ꯅꯍꯥ ꯑꯣꯏꯔꯤꯕꯤ ꯏꯟꯈꯠꯂꯛꯂꯤꯕꯤ ꯑꯗꯨꯝꯕ ꯃꯪꯀꯥ ꯃꯌꯥꯡꯂꯝꯕꯝꯅꯤ꯫ ꯃꯥꯅ ꯃꯇꯧ ꯀꯔꯝ ꯇꯧꯅ ꯁꯤꯒꯤ ꯂꯝꯁꯤꯗ ꯂꯥꯛꯈꯤꯕ, ꯄꯤꯛꯂꯤꯉꯩꯗꯒꯤ ꯄꯥꯝꯖꯔꯛꯄ꯭ꯔꯥ, ꯀꯅꯥꯅ ꯃꯉꯣꯟꯗ ꯏꯟꯐ꯭ꯂꯨꯌꯦꯟꯁ ꯇꯧꯈꯤꯕ, ꯑꯗꯨꯒ ꯉꯁꯤꯒꯤ ꯁ꯭ꯇꯦꯖ, ꯑꯗꯨꯒ ꯃꯅꯤꯄꯨꯔꯒꯤ ꯍꯧꯖꯤꯛ ꯂꯩꯔꯤꯕ ꯑꯥꯔꯠ ꯐꯣꯝ, ꯂꯩꯔꯤꯕ ꯇꯣꯉꯥꯟ ꯇꯣꯉꯥꯟꯕ ꯇ꯭ꯔꯦꯗꯤꯁꯅꯦꯜ ꯐꯣꯝ ꯃꯌꯥꯝꯁꯤꯡ ꯑꯁꯤꯗ ꯃꯍꯥꯛꯀꯤ ꯑꯣꯏꯕ ꯀꯔꯤ ꯃꯦꯁꯦꯖ ꯄꯤꯅꯤꯡꯕ ꯍꯥꯏꯕꯗꯨ ꯃꯌꯥꯝ ꯊꯝꯖꯒꯦ꯫ ꯑꯍꯥꯟꯕꯃꯛꯇꯗ ꯃꯪꯀꯥꯕꯨ ꯇꯔꯥꯝꯅ ꯑꯣꯛꯆꯔꯤ꯫ ꯊꯥꯒꯠꯆꯔꯤ ꯀꯀꯥ꯫ ꯃꯪꯀꯥ, ꯃꯔꯨ ꯑꯣꯏꯅ ꯑꯩꯈꯣꯏ ꯃꯪꯀꯥꯒꯤ ꯈꯪꯅꯤꯡꯉꯝꯒꯅꯤ, ꯕꯕꯥꯒꯤ ꯃꯤꯡ, ꯏꯃꯥꯒꯤ, ꯑꯗꯨꯒ ꯂꯩꯐꯝ, ꯑꯗꯨ ꯃꯌꯥꯝꯁꯤ ꯑꯃꯨꯛꯇꯪ ꯏꯟꯇ꯭ꯔꯣ ꯑꯃꯨꯛꯇꯪ ꯇꯧꯁꯤ꯫ ꯃꯌꯥꯝꯅ ꯍꯣꯏ ꯈꯪꯕꯨꯗꯤ ꯈꯪꯅꯕ ꯌꯥꯎꯔꯝꯃꯅꯤ, ꯑꯗꯨꯁꯨ ꯉꯁꯤ ꯑꯩꯈꯣꯏꯒꯤ ꯆꯦꯅꯦꯜꯁꯤꯗ ꯑꯍꯥꯟꯕ ꯎꯕ ꯚ꯭ꯌꯨꯋꯔꯁ ꯃꯌꯥꯝꯁꯨ ꯌꯥꯎꯒꯅꯤ꯫ ꯑꯃꯨꯛꯇꯪ ꯏꯟꯇ꯭ꯔꯣ ꯇꯧꯕꯤꯌꯨ꯫ ꯑꯩꯁꯦ ꯄꯣꯛꯄꯗꯤ ꯀꯩꯁꯥꯝꯊꯣꯡꯗ ꯄꯣꯛꯑꯦ, ꯑꯗꯨꯒ ꯍꯧꯖꯤꯛꯇꯤ ꯀꯋꯥ ꯂꯩꯐ꯭ꯔꯥꯛꯄꯝ ꯂꯩꯀꯥꯏꯗ ꯑꯩꯒꯤ ꯄꯔꯃꯅꯦꯟ ꯑꯦꯗ꯭ꯔꯦꯁ ꯑꯣꯏꯔꯦ꯫ ꯑꯗꯨꯗ ꯑꯩꯈꯣꯏ ꯄꯨꯂꯞ ꯁꯤꯐ ꯇꯧꯔꯦ꯫ ꯑꯩꯕꯨ ꯄꯣꯛꯄꯤꯕ ꯏꯄꯥꯒꯤ ꯃꯃꯤꯡꯅ ꯃꯉꯥꯡꯁꯅꯥ ꯃꯌꯥꯡꯂꯝꯕꯝ, ꯏꯃꯥꯒꯤꯅ ꯃꯥꯏꯕꯝ ꯔꯦꯕꯤꯀꯥ꯫ ꯑꯩꯒꯤ ꯏꯄ꯭ꯋꯥ ꯑꯃ ꯂꯩ, ꯑꯩ ꯏꯆꯤꯟ ꯏꯄ꯭ꯋꯥ ꯑꯅꯤ ꯈꯛꯇꯅꯦ꯫ ꯃꯥꯒꯤꯅ ꯃꯥꯔꯖꯤꯡ꯫ ꯑꯩꯈꯣꯏꯁꯦ ꯑꯥꯔꯇꯤꯁ ꯐꯦꯃꯤꯂꯤꯅꯦ꯫ ꯑꯣꯀꯦ, ꯌꯥꯝ ꯅꯨꯡꯉꯥꯏ꯫ ꯃꯪꯀꯥ, ꯃꯔꯨ ꯑꯣꯏꯅ ꯑꯩꯈꯣꯏ ꯃꯪꯀꯥꯅ ꯁꯤꯒꯤ ꯑꯥꯔꯠ ꯐꯣꯝꯁꯦ ꯄꯥꯝꯈꯤꯕꯁꯦ ꯄꯥꯝꯅ ꯆꯪꯉꯛꯈꯤꯕ꯭ꯔꯥ, ꯅꯠꯇ꯭ꯔꯒꯅ ꯀꯅꯥꯒꯨꯝꯕ ꯕꯕꯥꯁꯨ ꯑꯩꯈꯣꯏ ꯃꯅꯤꯄꯨꯔꯒꯤ ꯁꯛꯅꯥꯏꯔꯕ ꯑꯗꯨꯒꯨꯝꯕ ꯑꯥꯔꯠ ꯐꯣꯝꯗ ꯉꯥꯎꯖꯕ, ꯂꯥꯏꯍꯣꯔꯤꯒꯤꯁꯨ ꯐꯥꯎꯟꯗꯔ ꯑꯣꯏꯕ, ꯑꯗꯨꯒ ꯄꯦꯅꯥꯁꯨ ꯈꯣꯡꯕ ꯑꯣꯖꯥ ꯃꯉꯥꯡ ꯃꯌꯥꯝ ꯈꯪꯅꯔꯤꯕꯅꯤ꯫ ꯀꯃꯥꯏꯅ ꯇꯧꯗꯅ ꯁꯤꯒꯤꯗ ꯆꯪꯉꯛꯈꯤꯕꯅꯣ, ꯑꯃꯨꯛꯇꯪ ꯍꯥꯏꯕꯤꯌꯨ꯫ ꯇꯁꯦꯡꯅꯃꯛꯇꯤ ꯑꯩꯁꯦ ꯏꯁꯩ ꯁꯛꯄꯤ ꯑꯃ ꯑꯣꯏꯒꯦ ꯍꯥꯏꯅ ꯈꯟꯈꯤꯕꯗꯤ ꯂꯩꯇꯦ, ꯌꯥꯝꯅ ꯁꯦꯡꯅ ꯍꯥꯏꯖꯔꯕꯗ꯫ ꯑꯗꯨꯕꯨ ꯑꯩꯈꯣꯏꯒꯤ ꯖꯒꯣꯏ, ꯑꯗꯒꯤ ꯑꯩꯈꯣꯏꯒꯤ ꯇꯧꯅꯔꯤꯕ ꯑꯥꯔꯠ ꯐꯣꯝꯁꯤꯡꯁꯦ, ꯑꯩꯈꯣꯏ ꯀꯜꯆꯔꯦꯜ ꯑꯥꯏꯇꯦꯝꯁꯤꯡ, ꯀꯜꯆꯔꯦꯜ ꯄꯔꯐꯣꯔꯃꯦꯟꯁꯁꯤꯡꯁꯦ ꯑꯗꯨꯝ ꯑꯩꯈꯣꯏ ꯕꯕꯥꯒꯤꯁꯨ ꯂꯥꯏꯍꯣꯔꯤꯗꯨ ꯂꯩꯔꯕꯅꯤꯅ ꯑꯗꯨꯝ ꯎꯔꯒ ꯎꯔꯒ ꯂꯥꯛꯄꯗꯣ꯫ ꯑꯗꯨꯅ ꯑꯩꯉꯣꯟꯗ ꯑꯉꯥꯡ ꯑꯣꯏꯔꯤꯉꯩꯗꯒꯤ ꯎꯔꯛꯄꯗꯨꯒ ꯏꯁꯥꯗꯒꯤ ꯄꯥꯝꯖꯕ ꯑꯃꯁꯨ ꯌꯥꯎꯔꯒ ꯖꯒꯣꯏ ꯁꯥꯕꯁꯦ ꯌꯥꯝ ꯄꯥꯝꯃꯛꯑꯦ꯫ ꯑꯗꯨꯒ ꯏꯟꯐ꯭ꯂꯨꯋꯦꯟꯁ ꯍꯥꯏꯕꯗꯤ ꯁꯤ ꯅꯪ ꯇꯧꯒꯗꯕꯅꯤ ꯍꯥꯏꯕꯗꯤ ꯀꯅꯥꯝꯇ ꯇꯧꯔꯛꯇꯦ ꯑꯩꯈꯣꯏꯒꯤ ꯐꯦꯃꯤꯂꯤꯗ꯫ ꯑꯩꯒꯤ ꯑꯄꯥꯝꯕ ꯇꯧ, ꯑꯦꯅꯤ ꯄ꯭ꯔꯣꯐꯦꯁꯟ ꯇꯧ, ꯅꯪꯅ ꯆꯨꯁ ꯇꯧꯕꯗꯣ ꯀꯩꯁꯨ ꯀꯥꯏꯗꯦ꯫ ꯇꯧꯕꯇꯕꯨ ꯑꯩꯅ ꯖꯒꯣꯏ ꯏꯁꯩ ꯄꯥꯝꯃꯛꯏ ꯍꯥꯏꯕꯒꯤ ꯏꯪꯒꯤꯠ ꯍꯥꯏꯕ ꯇꯥꯔꯦ꯫ ꯑꯉꯥꯡ ꯃꯆꯥ ꯑꯣꯏꯔꯤꯉꯩꯗꯒꯤ ꯑꯩꯁꯦ ꯕꯕꯥꯅ ꯅꯣꯇꯤꯁ ꯇꯧꯔꯛꯑꯦ, ꯃꯃꯥꯅꯁꯨ ꯎꯔꯛꯑꯦ꯫ ꯇꯧꯕꯇꯕꯨ "ꯑꯦ, ꯏꯆꯥꯁꯦ ꯖꯒꯣꯏ ꯄꯥꯝꯃꯦ, ꯏꯁꯩ ꯄꯥꯝꯃꯦ" ꯍꯥꯏꯔꯒꯁꯨ ꯍꯦꯛꯇ ꯃꯣꯏꯅ ꯇꯧꯍꯜꯂꯛꯇꯦ ꯀꯩꯁꯨ꯫ ꯑꯩꯁꯦ ꯀꯌꯥꯃꯨꯛ ꯌꯥꯝꯅ ꯄꯥꯝꯃꯤꯅꯣ, ꯑꯩꯒꯤ ꯄꯦꯁꯟꯁꯦ ꯀꯌꯥꯃꯨꯛ ꯌꯥꯝ ꯂꯩꯒꯦ ꯍꯥꯏꯕꯗꯣ ꯉꯥꯏꯍꯜꯂꯒ ꯉꯥꯏꯍꯜꯂꯒ ꯀꯣꯟꯅ ꯊꯪꯗꯗꯤ ꯑꯩꯅ ꯑꯩꯒꯤ ꯄꯥꯝꯖꯕꯗꯣ ꯎꯃꯜꯂꯛꯇꯅ ꯕꯕꯥꯅ ꯎꯕꯤꯔꯦ, ꯂꯥꯏꯍꯨꯏꯅ ꯎꯕꯤꯔꯦ꯫ ꯑꯗꯨꯒ ꯑꯣꯖꯥ ꯑꯍꯜ ꯂꯃꯟꯁꯤꯡ ꯃꯅꯥꯛꯇ ꯄꯨꯕꯤꯔꯒ ꯌꯥꯝ ꯄꯤꯛꯅ, ꯌꯥꯝ ꯄꯤꯛꯅ ꯍꯥꯏꯖꯕ ꯇꯥꯔꯦ꯫ ꯑꯗꯨꯒ ꯍꯦꯛꯇ ꯏꯁꯩ ꯖꯒꯣꯏ ꯇꯝꯃꯛꯄꯗꯤ ꯑꯉꯥꯡ ꯃꯆꯥ ꯑꯣꯏꯔꯤꯉꯩꯗꯒꯤ ꯑꯗꯨꯝ ꯂꯣꯟ ꯊꯣꯛꯄ ꯍꯧꯔꯛꯄꯗꯒꯤ ꯏꯁꯩ ꯉꯪꯕ ꯖꯒꯣꯏ ꯁꯥꯕꯗꯤ ꯑꯗꯨꯝ ꯁꯥꯔꯛꯑꯦ꯫ ꯑꯗꯨꯒ ꯑꯣꯖꯥ ꯅꯥꯏꯅ ꯑꯣꯖꯥ ꯕꯣꯔꯤ ꯖꯗꯅ ꯑꯣꯖꯥ ꯈꯜꯂꯒ ꯇꯧꯔꯛꯄꯗꯨꯗꯤ ꯆꯍꯤ 6-7 ꯁ꯭ꯋꯥꯏꯗ ꯏꯍꯥꯟ ꯍꯥꯟꯕ ꯑꯩꯒꯤ ꯕꯨꯕꯣꯛ ꯂꯩꯈꯤꯗ꯭ꯔꯦ꯫ ꯕꯨꯕꯣꯛ ꯂꯥꯡꯉꯊꯦꯜ ꯊꯣꯏꯅꯨ꯫ ꯕꯨꯕꯣꯛꯇ ꯕꯣꯔꯤꯖꯔꯒ ꯇꯝꯖꯔꯛꯑꯦ꯫ ꯑꯩꯒꯤ ꯄꯦꯅꯥꯒꯤ ꯑꯍꯥꯟꯕ ꯑꯣꯖꯥꯗꯤ, ꯍꯣꯏ, ꯑꯩꯒꯤ ꯕꯕꯥꯁꯦ ꯏꯄꯥ ꯏꯕꯨꯡꯉꯣꯁꯨ ꯑꯗꯨꯝ ꯑꯣꯏꯗꯣꯏꯅꯦ꯫ ꯑꯗꯨꯕꯨ ꯑꯣꯖꯥꯗ ꯈꯨꯔꯨꯝꯖꯔꯒ ꯕꯣꯔꯤꯔꯒ ꯇꯧꯕꯗꯤ, ꯄꯨꯄꯨꯁꯨ ꯂꯩꯈꯤꯗ꯭ꯔꯦ꯫ ꯑꯣꯖꯥꯁꯤꯡꯁꯦ ꯂꯣꯏꯅꯃꯛ ꯂꯩꯈꯤꯗ꯭ꯔꯦ꯫ ꯄꯥꯝꯃꯨꯏ ꯌꯥꯝꯅ ꯅꯤꯡꯁꯤꯡꯕꯗꯗꯤ꯫ ꯄꯨꯄꯨ ꯈꯥꯉꯦꯝꯕꯝ ꯃꯪꯒꯤ ꯄꯨꯄꯨꯗ ꯇꯝꯖꯔꯛꯑꯦ꯫ ꯑꯗꯨꯒ ꯖꯒꯣꯏꯒꯤꯗꯤ ꯏꯍꯥꯟ ꯍꯥꯟꯕꯗꯤ ꯑꯩꯈꯣꯏ ꯂꯥꯏꯍꯨꯏꯒꯤ ꯁꯦꯅꯤꯌꯔ ꯑꯥꯔꯇꯤꯁ ꯅꯦꯅꯦ ꯇꯣꯟꯗꯣꯟ ꯍꯥꯏꯅ, ꯂꯤꯂꯥꯕꯇꯤ ꯀꯧꯕꯅꯦ꯫ ꯃꯉꯣꯟꯗꯒꯤ ꯍꯥꯟꯅ ꯇꯝꯃꯛꯑꯦ ꯑꯩꯁꯦ ꯕꯣꯔꯤꯖꯔꯒ꯫ ꯑꯗꯨꯒ ꯀ꯭ꯂꯥꯁ 9ꯅ ꯇꯝꯃꯛꯄꯗꯤ ꯁ꯭ꯔꯤ ꯁ꯭ꯔꯤ ꯒꯣꯕꯤꯟꯗꯖꯤ ꯅꯇ꯭ꯔꯥꯂꯌ ꯗꯥꯟꯁ ꯑꯦꯀꯥꯗꯃꯤ, ꯒꯣꯔꯃꯦꯟ ꯗꯥꯟꯁ ꯀꯣꯂꯦꯖꯇ ꯇꯝꯃꯒ ꯑꯩꯁꯦ ꯕꯤꯁꯥꯔꯠ ꯂꯣꯏꯔꯦ ꯗꯥꯟꯁꯀꯤꯗꯗꯤ꯫ ꯑꯗꯨꯒ ꯐꯣꯛ ꯃ꯭ꯌꯨꯖꯤꯛꯀꯤꯗꯗꯤ ꯑꯃꯨꯛ ꯑꯩꯈꯣꯏꯒꯤ, ꯀꯩ ꯍꯥꯏꯅꯤ, ꯁꯔꯇꯤꯐꯥꯏꯠ ꯑꯣꯏꯕ ꯑꯦꯀꯥꯗꯃꯤ ꯑꯣꯏꯒꯦꯔꯥ, ꯀꯣꯂꯦꯖ ꯑꯣꯏꯒꯦꯔꯥ ꯂꯩꯇꯕꯅꯤꯅ, ꯒꯨꯔꯨ ꯁꯤꯁ꯭ꯌ ꯄꯔꯝꯄꯔꯥꯒꯤ ꯆꯠꯅꯕꯤꯗ ꯑꯗꯨꯝ ꯇꯧꯔꯒ ꯂꯥꯛꯑꯦ꯫ ꯑꯗꯨꯕꯨ ꯀ꯭ꯂꯥꯁ 11-12ꯇ ꯍꯤꯟꯗꯨꯁꯇꯥꯅꯤ ꯇꯝꯃꯛꯑꯦ꯫ ꯑꯗꯨꯅ ꯑꯣꯖꯥ ꯇ꯭ꯌꯨꯁꯟꯒꯤ ꯇꯥꯏꯞꯇ ꯍꯥꯏꯇꯥꯔꯦ, ꯍꯥꯏꯗꯤ ꯐꯣꯛꯀ ꯀ꯭ꯂꯥꯁꯤꯀꯦꯜ ꯍꯤꯟꯗꯨꯁꯇꯥꯅꯤꯒꯁꯤꯗꯤ ꯌꯥꯝ ꯈꯦꯠꯅꯕꯅꯤꯅ, ꯑꯗꯨꯒꯤꯅ ꯑꯃꯨꯛ ꯑꯣꯖꯥ, ꯑꯗꯨꯁꯨ ꯑꯩꯈꯣꯏꯒꯤ ꯑꯣꯖꯥꯁꯤꯡꯁꯦ ꯑꯌꯥꯝꯕꯅ ꯂꯣꯏ ꯂꯩꯈꯤꯗ꯭ꯔꯦ꯫ ꯂꯩꯈꯤꯗ꯭ꯔꯕ ꯑꯣꯖꯥ ꯃꯣꯏꯔꯥꯡꯗꯒꯤ ꯃꯥꯏꯔꯝꯕꯝ ꯖꯤꯇꯦꯟ, ꯃꯉꯣꯟꯗ ꯇꯝꯖꯔꯛꯑꯦ꯫ ꯑꯗꯨꯒ ꯁꯦꯀꯦꯟ ꯏꯌꯔ ꯐꯥꯎꯗꯤ ꯂꯣꯏꯁꯤꯟꯍꯧꯔꯦ ꯍꯤꯟꯗꯨꯁꯇꯥꯅꯤ ꯀ꯭ꯂꯥꯁꯤꯀꯦꯜꯗꯗꯤ꯫ ꯇꯝꯕ ꯂꯣꯏꯗ꯭ꯔꯤ, ꯍꯧꯖꯤꯛꯁꯨ ꯃꯊꯪ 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 ꯆꯠꯊꯔꯒ ꯀꯅꯥꯝꯇꯒꯤ ꯊꯧꯑꯣꯏꯟꯁꯤꯟ ꯌꯥꯎꯗꯕꯤꯗ ꯑꯩꯒꯤ ꯑꯄꯥꯝꯕꯗꯨꯅ ꯃꯥꯡ ꯊꯥꯔꯒ ꯂꯥꯏꯔꯤꯛꯁꯨ ꯁꯣꯏꯕ ꯌꯥꯗꯦ꯫ ꯑꯩꯒꯤ, ꯍꯥꯏꯗꯤ ꯑꯩꯈꯣꯏ ꯐꯦꯃꯤꯂꯤꯁꯦ ꯃꯤꯗꯜ ꯀ꯭ꯂꯥꯁ ꯐꯦꯃꯤꯂꯤ ꯑꯣꯏꯔꯒ ꯑꯩꯈꯣꯏ ꯑꯀꯣꯏꯕꯁꯤꯡꯁꯦ ꯀꯩ ꯍꯥꯏꯇꯥꯔꯦ, ꯖꯒꯣꯏ ꯏꯁꯩꯒꯤ ꯏꯟꯚꯥꯏꯔꯟꯃꯦꯟ ꯑꯣꯏꯗꯦꯕ꯫ ꯃꯤꯅꯗꯤ ꯃꯇꯝꯗꯨꯗ ꯏꯁꯩ ꯖꯒꯣꯏ ꯇꯧꯕꯁꯦ ꯀꯩ ꯍꯥꯏꯇꯥꯔꯦ, ꯐꯤꯔꯦꯞ ꯆꯨꯝꯗꯦ, ꯒꯣꯔꯃꯦꯟ ꯖꯣꯕ ꯇꯧꯒꯗꯕꯅꯤ, or engineer, doctor, something stable ꯑꯣꯏꯕ ꯇꯧꯍꯟꯅꯤꯡꯕꯗꯣ꯫ ꯅꯨꯡꯁꯤꯗꯅꯕꯨꯗꯤ ꯍꯥꯏꯕꯤꯔꯤꯅꯤ ꯃꯌꯥꯝꯗꯨꯅ ꯑꯩꯒꯤ, ꯑꯗꯨꯕꯨ ꯑꯥꯔꯇꯤꯁ ꯑꯃ ꯑꯣꯏꯕꯒꯤ ꯅꯨꯡꯉꯥꯏꯖꯕ, ꯑꯗꯨꯒꯤ ꯄ꯭ꯔꯥꯎꯗꯅꯦꯁꯇꯣ꯫ ꯑꯗꯣ ꯍꯧꯖꯤꯛꯄꯨꯗꯤ ꯃꯌꯥꯝ ꯈꯨꯗꯤꯡꯃꯛꯅ ꯑꯦꯄ꯭ꯔꯤꯁꯤꯌꯦꯠ ꯇꯧꯕꯤ, ꯁꯞꯄꯣꯔꯠ ꯇꯧꯕꯤꯔꯛꯑꯦ꯫ ꯂꯥꯏꯔꯤꯛꯀ ꯀꯣꯟꯅ ꯀꯣꯟꯅꯅ ꯍꯥꯏꯖꯕ ꯇꯥꯔꯦ꯫ ꯐꯦꯃꯤꯂꯤꯅ ꯐꯨꯜ ꯁꯞꯄꯣꯔꯠ ꯇꯧꯔꯒ ꯑꯣꯖꯥꯁꯤꯡꯒꯤ ꯊꯧꯖꯥꯜꯗꯒꯤ ꯉꯁꯤ ꯐꯥꯎꯕ ꯃꯌꯥꯝꯒꯤ ꯁꯦꯕꯥ ꯇꯧꯕ ꯐꯪꯖꯔꯤꯅꯦ꯫ ꯑꯣꯀꯦ, ꯃꯔꯨꯑꯣꯏꯅ ꯑꯩꯈꯣꯏ ꯃꯪꯀꯥ ꯁ꯭ꯀꯨꯂꯤꯡꯁꯤ ꯈꯪꯅꯤꯡꯉꯝꯒꯅꯤ ꯃꯌꯥꯝꯅ ꯍꯧꯕꯗ, ꯁ꯭ꯀꯨꯂꯤꯡꯁꯤ ꯀꯗꯥꯏ ꯍꯧꯔꯛꯑꯦꯀꯣ, ꯑꯗꯨꯒ ꯀ꯭ꯂꯥꯁ 11, 12ꯁꯤꯅ ꯀꯗꯥꯏ ꯇꯧꯔꯦ, ꯑꯗꯨꯒ ꯃꯥꯁꯇꯔꯁꯤꯅ ꯀꯗꯥꯏ ꯇꯧꯔꯦ, ꯑꯗꯨ ꯃꯌꯥꯝꯁꯨ ꯂꯣꯏ ꯈꯪꯅꯤꯡꯉꯝꯒꯅꯤ꯫ ꯑꯗꯨꯅ ꯁ꯭ꯀꯨꯂꯤꯡꯁꯤ ꯀꯥꯏꯗ ꯇꯧꯕꯤꯔꯦ? ꯍꯥꯟꯅ ꯑꯗꯨꯝ ꯍꯥꯟꯅ ꯑꯩꯈꯣꯏꯅ ꯍꯥꯏꯕ KGꯗꯒꯤ ꯇꯝꯃꯛꯄ꯭ꯔꯥ, ꯅꯠꯇ꯭ꯔꯒ ꯑꯩꯈꯣꯏ ꯃꯇꯝꯗꯨꯗꯤ ꯑꯍꯥꯟꯕ ꯑꯅꯤꯁꯨꯕ ꯀꯥꯏ ꯂꯩꯔꯦ, KG ꯅꯣꯏ ꯅꯔꯁꯔꯤꯗꯒꯤ ꯀꯗꯥꯏꯗꯒꯤ ꯇꯝꯃꯤ, ꯀꯃꯥꯏꯅ ꯇꯧꯏ? ꯁ꯭ꯀꯨꯜꯁꯦ ꯑꯍꯥꯟꯕꯗꯗꯤ ꯌꯥꯏꯁ꯭ꯀꯨꯜꯗ ꯀ꯭ꯔꯦꯠ ꯁꯦꯟꯇꯔꯅ ꯑꯃ ꯂꯩꯔꯝꯃꯦ, ꯑꯗꯨꯗ ꯇꯝꯃꯛꯑꯦ꯫ ꯑꯗꯨꯒꯤ ꯃꯊꯪ ꯑꯩꯁꯦ ꯃꯥꯔꯤꯌꯥ ꯃꯣꯟꯇꯦꯁꯣꯔꯤꯗ ꯇꯝꯃꯦ꯫ ꯑꯩ ꯁ꯭ꯀꯨꯜꯗꯤ ꯈꯔ ꯍꯣꯡꯉꯛꯑꯦ꯫ ꯃꯥꯔꯤꯌꯥ ꯃꯣꯟꯇꯦꯁꯣꯔꯤꯗ ꯇꯝꯃꯛꯑꯦ꯫ ꯑꯗꯒꯤ ꯑꯃꯨꯛ ꯖꯣꯟ ꯏꯪꯂꯤꯁ ꯁ꯭ꯀꯨꯜ ꯍꯥꯏꯅ ꯑꯃꯨꯛ ꯏꯪꯂꯤꯁ ꯁ꯭ꯀꯨꯜ ꯑꯃꯗ ꯑꯃꯨꯛ ꯇꯝꯃꯦ ꯑꯩꯁꯦ꯫ ꯑꯗꯨꯒꯤ ꯃꯇꯨꯡꯗ ꯃꯃꯥꯁꯦ ꯃꯇꯝꯗꯨꯗ ꯄ꯭ꯔꯥꯏꯚꯦꯠ ꯖꯣꯕ ꯃꯆꯥ ꯑꯃ ꯇꯧꯔꯝꯃꯦ꯫ ꯑꯗꯨꯒ ꯕꯕꯥꯁꯨ ꯑꯥꯔꯇꯤꯁ ꯑꯣꯏꯕꯅꯤꯅ, ꯍꯥꯏꯗꯤ ꯏꯟꯇꯔꯅꯦꯁꯅꯦꯜꯒꯤ ꯇꯨꯔ ꯆꯠꯈꯤꯕ ꯈꯣꯠꯈꯤꯕ ꯇꯧꯕꯗ ꯌꯨꯝ ꯃꯤ ꯂꯩꯖꯗꯕꯅꯤꯅ, ꯑꯩꯁꯦ ꯑꯃꯨꯛ ꯃꯔꯛꯇ ꯊꯥꯗꯠꯂꯒ ꯆꯥꯟꯗꯦꯜꯗ ꯀꯣꯝꯂꯥ ꯊꯥꯕꯤꯗ ꯑꯉꯝ ꯃꯦꯃꯣꯔꯤꯌꯦꯜ ꯍꯥꯏꯅ ꯑꯃ ꯂꯩ, ꯌꯥꯝ ꯐꯕ ꯁ꯭ꯀꯨꯜꯗꯤ ꯑꯣꯏꯕ꯫ ꯑꯩꯁꯦ ꯈꯔ ꯌꯨꯝꯗ ꯂꯩꯅꯤꯡꯕ ꯑꯉꯥꯡ ꯑꯣꯏꯔꯛꯑꯦꯕ꯫ ꯆꯍꯤ ꯑꯃꯗꯤ ꯅꯝꯐꯨꯗ ꯑꯗꯨꯗ ꯑꯃꯨꯛ ꯇꯝꯃꯨꯔꯦ꯫ ꯑꯗꯣ ꯑꯩꯅ ꯍꯣꯝ ꯁꯤꯛ ꯑꯣꯏꯃꯟꯗꯅ ꯑꯩꯁꯦ ꯅꯥꯁꯟꯅꯔꯒ ꯑꯗꯨꯝ ꯍꯜꯂꯛꯈ꯭ꯔꯦ, ꯇꯣꯛꯈ꯭ꯔꯦ ꯑꯗꯨꯗꯒꯤ꯫ ꯑꯗꯨꯒꯤ ꯃꯇꯨꯡꯗ ꯏꯍꯥꯟ ꯍꯥꯟꯕ ꯑꯩꯈꯣꯏꯒꯤ ꯃꯣꯗꯦꯜ ꯁ꯭ꯀꯨꯜ ꯏꯁꯇꯥꯕ꯭ꯂꯤꯁ ꯇꯧꯔꯛꯄꯁꯦ, ꯁꯔꯀꯥꯔꯅ, ꯒꯣꯔꯃꯦꯟꯅ, ꯀꯩꯁꯥꯝꯊꯣꯡ ꯍꯥꯏ ꯁ꯭ꯀꯨꯜꯁꯦ, ꯁꯤꯗ ꯑꯩꯈꯣꯏꯁꯦ ꯏꯍꯥꯟ ꯍꯥꯟꯕ ꯕꯦꯠꯁꯅꯦꯕ꯫ ꯑꯗꯨꯗ ꯑꯩꯈꯣꯏꯁꯦ ꯁꯦꯂꯦꯛꯁꯟ ꯇꯧꯔꯒ, ꯔꯤꯇꯟ ꯑꯦꯛꯖꯥꯝꯒ ꯄꯥꯁ ꯇꯧꯔꯒ ꯑꯗꯨꯗ ꯀ꯭ꯂꯥꯁ 8ꯇꯒꯤ 10 ꯐꯥꯎꯁꯦ ꯑꯗꯨꯗ ꯇꯝꯖꯔꯛꯑꯦ꯫ ꯑꯗꯨꯒ 11, 12ꯅ TG higher ꯁꯦꯀꯦꯟꯗꯔꯤꯗ ꯇꯝꯖꯔꯛꯑꯦ꯫ ꯑꯗꯒꯤ ꯒ꯭ꯔꯦꯖꯨꯋꯦꯁꯟꯅ ꯃꯅꯤꯄꯨꯔ ꯀꯣꯂꯦꯖꯇ꯫ ꯑꯗꯨꯒ ꯑꯩꯒꯤ ꯄ꯭ꯔꯣꯐꯦꯁꯟꯁꯤꯅ, ꯀꯩ ꯍꯥꯏꯇꯥꯔꯦ, ꯀꯣꯂꯦꯖ ꯆꯥꯡ ꯅꯥꯏꯅ ꯀꯥꯕ ꯉꯝꯃꯛꯇꯕ, ꯑꯩꯁꯦ ꯗꯤꯁꯇꯦꯟꯁ ꯂꯔꯅꯤꯡꯒꯨꯝꯕ ꯇꯧꯁꯤꯔꯥ ꯈꯜꯂꯛꯄꯗꯒꯤ ꯑꯩꯒꯤ ꯑꯣꯖꯥꯁꯤꯡꯅ ꯍꯥꯏꯇꯥꯔꯦ, ꯑꯩꯈꯣꯏ ꯄ꯭ꯔꯣꯐꯦꯁꯔ ꯈꯔꯅ ꯁꯖꯦꯁ ꯇꯧꯔꯛꯄꯗꯒꯤ, "ꯅꯪ ꯏꯒꯅꯧꯗ ꯑꯣꯏꯅ ꯇꯧ MAꯗꯣ" ꯍꯥꯏ꯫ ꯃꯤꯅꯗꯤ "ꯁꯤ ꯏꯒꯅꯧꯁꯦ ꯌꯥꯝ ꯂꯥꯏꯕꯅꯤ" ꯀꯥꯏ ꯍꯥꯏꯕꯗꯨꯗ, ꯊꯤꯅ ꯂꯨ ꯂꯩꯔꯝꯃꯦ ꯏꯒꯅꯧꯁꯤꯅ꯫ ꯑꯗꯣ ꯑꯩꯒꯤ ꯃꯥꯁꯇꯔꯁꯦ ꯏꯒꯅꯧꯗ ꯂꯣꯏꯔꯦ꯫ ꯑꯗꯨꯒ ꯍꯧꯖꯤꯛ ꯍꯧꯖꯤꯛꯁꯦ PhDꯒꯤ ꯄ꯭ꯔꯤꯄꯔꯦꯁꯟ ꯇꯧꯖꯔꯤ꯫ ꯑꯗꯣ ꯀꯣꯔꯣꯅꯥ ꯃꯇꯝꯗ PhDꯁꯦ ꯑꯩ ꯒꯨꯍꯥꯇꯤꯗ ꯆꯠꯂꯒ, ꯁꯤꯜꯆꯔꯗ ꯆꯠꯂꯒ ꯑꯦꯛꯖꯥꯝꯗꯤ ꯊꯥꯔꯨꯏꯕ꯫ ꯑꯗꯨꯒ ꯔꯤꯇꯟꯗꯤ ꯄꯥꯁ ꯇꯧꯔꯒ ꯚꯥꯏꯚꯥ ꯆꯪꯕꯗ ꯑꯩꯁꯤꯅ ꯃꯇꯝꯗꯨꯗ MPhil ꯇꯧꯗꯦꯕ, MPhil ꯇꯧꯗꯦ꯫ ꯑꯦꯟ then ꯃꯣꯏꯒꯤ ꯀꯣꯂꯦꯖꯇꯨꯒꯤ ꯁ꯭ꯇꯨꯗꯦꯟꯠꯁꯨ ꯅꯠꯇꯕꯅꯤꯅ ꯑꯗꯨꯒꯤ ꯃꯦꯔꯤꯠꯇꯣ ꯑꯩꯉꯣꯟꯗ ꯐꯪꯈꯤꯗ꯭ꯔꯕ꯫ ꯑꯗꯨꯒ ꯑꯗꯨ ꯃꯇꯨꯡꯗꯗꯤ ꯇ꯭ꯔꯦꯕꯦꯜ ꯇꯧꯕ, ꯑꯩꯒꯤ ꯀ꯭ꯂꯥꯁ ꯇꯧꯕ, ꯃꯊꯪ ꯃꯊꯪꯁꯤꯅ ꯑꯗꯨꯝ ꯃꯅꯝ ꯃꯅꯝ ꯇꯧꯔꯒ ꯑꯩꯁꯦ ꯑꯃꯨꯛꯁꯨ PhDꯁꯦ ꯗ꯭ꯔꯦꯛ ꯇꯧꯈ꯭ꯔꯦ꯫ ꯑꯗꯣ ꯇꯧꯗꯤ ꯇꯧꯈꯤꯅꯤ꯫ PhDꯒꯤ ꯄ꯭ꯂꯥꯟꯅꯦ ꯍꯧꯖꯤꯛꯁꯦ꯫ ꯑꯗꯨꯒ ꯍꯧꯖꯤꯛꯁꯤꯅ MUCꯗ, ꯃꯅꯤꯄꯨꯔ ꯌꯨꯅꯤꯚꯔꯁꯤꯇꯤ ꯑꯣꯐ ꯀꯜꯆꯔꯗ ꯀꯣꯟꯇ꯭ꯔꯦꯛꯇ ꯍꯥꯏꯖꯕ ꯇꯥꯔꯦ, ꯑꯦꯁꯤꯁꯇꯦꯟ ꯒꯦꯁ ꯇꯤꯆꯔ ꯑꯣꯏꯅ ꯂꯩꯔꯤ꯫ ꯑꯣꯀꯦ, ꯌꯥꯝ ꯐꯖꯕ ꯖꯔꯅꯤ, ꯌꯥꯝꯅ ꯐꯖꯅ ꯊꯝꯕꯤꯔꯦ꯫ ꯆꯠꯁꯦ ꯃꯪꯒꯥ, ꯑꯗꯨꯒ ꯑꯩꯈꯣꯏꯅ ꯂꯥꯛꯆꯅꯤꯡꯉꯤꯁꯤ ꯃꯪꯒꯥꯒꯤ ꯈ꯭ꯋꯥꯏꯗꯒꯤ ꯂꯥꯏꯐꯇ ꯆꯦꯟꯖ ꯂꯥꯛꯈꯤꯕ ꯃꯤꯀꯨꯞ ꯍꯥꯏꯔꯒꯗꯤ ꯑꯩꯈꯣꯏ ꯈ꯭ꯋꯥꯏꯗꯒꯤ ꯄꯣꯄꯨꯂꯔ ꯑꯣꯏꯕ, ꯃꯌꯥꯝꯅ ꯌꯥꯝꯅ ꯍꯧꯖꯤꯛꯐꯥꯎꯁꯨ ꯄꯥꯝꯅ ꯇꯥꯟꯅꯔꯤꯕ ꯑꯈꯥꯗ ꯁꯃꯗꯣꯟ ꯑꯌꯥꯡꯕ ꯍꯥꯏꯕꯁꯤꯅ ꯃꯪꯒꯥꯒꯤ, ꯀꯩ ꯍꯥꯏꯇꯥꯔꯦ, ꯍꯥꯟꯅ ꯈꯪꯅꯔꯒꯁꯨ ꯍꯦꯟꯅ ꯈꯪꯕ ꯑꯗꯨꯒꯨꯝꯕ, ꯀꯩ ꯍꯥꯏꯇꯥꯔꯦ, ꯏꯁꯩ ꯑꯃꯁꯨ ꯑꯣꯏꯈꯤ꯫ ꯑꯗꯨꯒ ꯑꯗꯨꯒꯤ ꯄꯔꯐꯣꯔꯃꯦꯟꯁꯇ ꯃꯕꯥꯒꯤ, ꯅꯪꯒꯤ ꯂꯩꯔꯤꯕ ꯑꯥꯔꯠꯀꯤ, ꯑꯗꯨꯒ ꯖꯒꯣꯏꯒꯤ ꯎꯠꯇꯅ ꯈꯣꯠꯇꯅ ꯃꯌꯥꯝ ꯇꯧꯕꯁꯦ, ꯀꯃꯥꯏꯅ ꯇꯧꯗꯅ ꯑꯈꯥꯗ ꯁꯃꯗꯣꯟ ꯑꯌꯥꯡꯕꯁꯤ ꯇꯧꯈꯤꯕꯅꯣ, ꯑꯗꯨꯒ ꯄꯣꯄꯨꯂꯔ ꯑꯣꯏꯈꯤꯕꯅꯣ, ꯑꯗꯨꯒ ꯏꯁꯥꯅꯁꯨ ꯌꯥꯕꯤꯅꯤꯡꯕ꯭ꯔꯥ, ꯑꯈꯥꯗ ꯁꯃꯗꯣꯟ ꯑꯌꯥꯡꯕꯅ ꯉꯁꯤꯁꯦ ꯃꯪꯒꯥꯁꯦ ꯏꯟꯇꯔꯅꯦꯁꯅꯦꯜꯂꯤ ꯔꯤꯅꯣꯟ ꯐꯤꯒꯔ ꯑꯃ ꯑꯣꯏꯅꯤ, ꯁꯤ ꯌꯥꯅꯤꯡꯕ꯭ꯔꯥ, ꯀꯃꯥꯏꯅ ꯇꯧꯏ? ꯑꯈꯥꯗ ꯁꯃꯗꯣꯟ ꯑꯌꯥꯡꯕꯁꯦ 2014ꯗ ꯔꯤꯂꯤꯁ ꯇꯧꯈꯤꯕ ꯏꯁꯩꯅꯦ꯫ ꯑꯗꯨꯒ ꯍꯣꯏ, ꯑꯩꯒꯤ ꯕꯤꯒꯦꯁ ꯇꯔꯅꯤꯡ ꯄꯣꯏꯟꯠ ꯍꯥꯏꯕ ꯇꯥꯔꯦ, ꯃꯌꯥꯝꯅ ꯀꯥꯆꯤꯟ ꯀꯣꯌꯥ ꯁꯤꯟ ꯊꯨꯡꯅ ꯈꯪꯕꯤꯈꯤꯕꯁꯦ ꯁꯃꯗꯣꯟꯁꯤꯅꯗꯤ ꯑꯣꯏ, ꯃꯅꯤꯄꯨꯔꯒꯤ ꯑꯣꯏꯅ꯫ ꯑꯗꯨꯝ, ꯑꯗꯨꯒ ꯑꯗꯨꯒꯤ ꯆꯥꯎꯅ ꯔꯣꯜ ꯂꯧꯈ꯭ꯔꯤꯁꯦ ꯑꯩꯈꯣꯏꯒꯤ DDK ꯏꯝꯐꯥꯜꯁꯦ꯫ ꯃꯇꯝꯗꯨꯗ ꯃꯥꯅ ꯅꯨꯃꯤꯠ 10ꯅꯤ ꯑꯩꯈꯣꯏ ꯁꯉꯥꯏ ꯐꯦꯁꯇꯤꯚꯦꯜꯒꯤ ꯄꯣꯂꯣ ꯇꯣꯔꯅꯥꯃꯦꯟ ꯇꯧꯕꯁꯦ ꯅꯨꯡꯇꯤꯒꯤ ꯅꯨꯡꯗꯥꯡ ꯅꯨꯡꯗꯥꯡ ꯅꯨꯡꯗꯥꯡꯁꯦ ꯊꯥꯕꯖꯥꯠꯅꯤꯗ꯫ ꯑꯗꯒꯤ ꯃꯌꯥꯝꯅ ꯏꯚꯟ ꯂꯥꯏꯛ ꯑꯩꯈꯣꯏꯒꯤ ꯂꯣꯀꯦꯜ ꯆꯦꯅꯦꯜ ꯂꯩꯇꯕ ꯃꯐꯝꯗꯗꯤ DDKꯁꯦ ꯂꯣꯏ ꯐꯪꯉꯤꯗꯅ꯫ ꯃꯥꯅꯦ꯫ ꯑꯗꯨꯅ DDKꯁꯤꯗ ꯃꯇꯝꯗꯨꯗ ꯑꯩ ꯈꯪꯗꯕ ꯃꯌꯥꯝ, ꯈꯪꯗꯕ ꯉꯥꯛꯇꯅꯦꯕ꯫ ꯑꯗꯨꯒ ꯂꯣꯀꯦꯜ ꯆꯦꯅꯦꯜꯗ ꯊꯣꯛꯑꯒ ꯏꯁꯩꯗꯣ ꯁꯛꯑꯒ ꯁꯛꯑꯒ ꯁꯨꯝ ꯂꯩꯔꯝꯃꯤꯅ ꯃꯌꯥꯝꯅ ꯁꯨꯝ ꯅꯨꯡꯇꯤꯒꯤ ꯇꯥꯔꯛꯑꯗꯤ ꯀꯅꯥꯅꯣꯅꯦ ꯑꯗꯣ ꯅꯣꯇꯤꯁ ꯇꯧꯕꯤꯔꯛꯑꯦ꯫ ꯑꯗꯒꯤ ꯑꯩꯒꯤ ꯃꯤꯡ ꯈꯪꯗ꯭ꯔꯤꯉꯩꯗ ꯑꯩꯒꯤ ꯃꯤꯡꯁꯦ ꯁꯃꯗꯣꯟ, ꯁꯃꯗꯣꯟ ꯍꯥꯏꯅ ꯈꯪꯕꯤꯔꯝꯃꯦ, ꯏꯁꯩ ꯁꯛꯆꯕꯗ ꯁꯃꯗꯣꯟ ꯂꯥꯛꯑꯦꯅ꯫ ꯑꯗꯨꯒ ꯏꯟꯇꯔꯅꯦꯁꯅꯦꯜꯂꯤ ꯃꯤꯌꯥꯝꯅ ꯔꯤꯀꯣꯛꯅꯥꯏꯁ ꯇꯧꯔꯛꯄꯁꯤꯗꯤ ꯑꯗꯨꯁꯨ ꯁꯦꯝ 2014ꯗ ꯑꯣꯜ ꯏꯟꯗꯤꯌꯥ ꯔꯦꯗꯤꯑꯣ, ꯍꯣꯜ ꯏꯟꯗꯤꯌꯥꯒꯤ ꯁꯦꯂꯦꯛꯁꯟ ꯇꯧꯔꯒ ꯀꯂꯝꯕꯣꯗ ꯏꯍꯥꯟ ꯍꯥꯟꯕ ꯄꯔꯐꯣꯔꯃꯦꯟꯁ ꯄꯤꯔꯨꯕꯁꯦ, ꯁꯤꯗꯒꯤꯗꯤ ꯑꯩꯒ ꯏꯟꯇꯔꯅꯦꯁꯅꯦꯜ ꯂꯤꯡꯛ ꯂꯩꯅꯕꯁꯦ ꯍꯧꯔꯛꯈꯤꯕꯅꯦꯕ꯫ ꯑꯍꯥꯟꯕ ꯏꯟꯗꯤꯌꯥꯒꯤꯁꯨ ꯑꯣꯏꯕ, ꯑꯗꯒꯤ ꯔꯦꯗꯤꯑꯣ ꯁ꯭ꯇꯦꯁꯟ ꯃꯌꯥꯝꯗꯒꯤ ꯁꯦꯂꯦꯛꯁꯟ ꯇꯧꯔꯒ ꯍꯤꯁꯇ꯭ꯔꯤꯗ ꯅꯪꯅ ꯁꯣꯂꯣ ꯄꯔꯐꯣꯔꯃꯔ ꯑꯍꯥꯟꯕꯅꯦꯅ ꯍꯥꯏꯔꯒ ꯑꯩꯁꯦ ꯀꯂꯝꯕꯣꯒꯤ ꯁ꯭ꯇꯦꯟ ꯁ꯭ꯇꯨꯗꯤꯑꯣ, ꯋꯥꯟ ꯑꯣꯐ the biggest ꯁ꯭ꯇꯨꯗꯤꯑꯣꯅꯦ, ꯑꯗꯨꯗ ꯁꯣꯂꯣ ꯄꯔꯐꯣꯔꯃꯦꯟꯁ ꯄꯤꯕ ꯐꯪꯖꯈ꯭ꯔꯦ꯫ ꯑꯗꯨꯅꯗꯤ ꯑꯍꯥꯟꯕ ꯑꯩꯒꯤ ꯏꯟꯇꯔꯅꯦꯁꯅꯦꯜꯂꯤ ꯃꯌꯥꯝꯅ ꯈꯪꯕ ꯍꯧꯕꯤꯈꯤꯕꯅꯦꯕ꯫ ꯑꯗꯨꯒ ꯑꯩꯈꯣꯏꯒꯤ ꯃꯅꯤꯄꯨꯔꯒꯤ ꯑꯣꯏꯅ ꯃꯌꯥꯝꯅ ꯍꯦꯟꯅ ꯈꯪꯕꯤꯈꯤꯕꯁꯤꯗꯤ, ꯍꯣꯏ, ꯑꯥꯗ ꯁꯃꯗꯣꯟ ꯑꯌꯥꯡꯕꯗꯒꯤ ꯈꯪꯕꯤꯈꯤꯕꯅꯦ꯫ ꯁꯃꯗꯣꯟ ꯑꯌꯥꯡꯕꯁꯦ ꯀꯂꯝꯕꯣꯗꯒꯤ ꯏꯁꯩ ꯁꯛꯄ ꯍꯜꯂꯛꯑꯕ ꯃꯇꯨꯡꯗ ꯑꯩꯈꯣꯏꯒꯤ ꯀꯀꯥ ꯀꯔꯅꯦꯜ ꯔꯟꯖꯤꯠ ꯍꯥꯏꯅ ꯂꯩꯌꯦ, ꯃꯥꯅ ꯑꯦꯄ꯭ꯔꯣꯆ ꯇꯧꯔꯛꯄ꯫ ꯃꯥꯁꯨ ꯀꯂꯝꯕꯣꯒꯤ ꯏꯁꯩꯁꯦ ꯁꯛꯎꯔ ꯃꯇꯨꯡꯗ ꯃꯥꯅ ꯅꯣꯇꯤꯁ ꯇꯧꯕꯗꯒꯤ ꯁꯨꯃꯥꯏꯅ ꯏꯁꯩ ꯁꯛꯄꯗꯣ ꯃꯉꯥꯡꯁꯅꯥ ꯅꯪꯒꯤ ꯅꯆꯥꯅꯨꯄꯤꯅꯦ ꯍꯥꯏ, ꯑꯩꯈꯣꯏꯒꯤ ꯀꯩꯅꯣ, ꯄꯣꯂꯣ ꯇꯣꯔꯅꯥꯃꯦꯟꯠꯀꯤ ꯑꯣꯄꯅꯤꯡꯁꯦ ꯁꯛꯍꯟꯁꯦ, ꯃꯌꯦꯛꯁꯦ ꯀꯃꯥꯏ ꯀꯃꯥꯏꯅ ꯇꯧꯁꯤꯒꯦ, ꯌꯥꯝꯅ ꯑꯊꯨꯕ ꯃꯇꯝꯗ ꯕꯕꯥꯅ ꯄꯨꯄꯨ ꯂꯩꯈꯤꯗ꯭ꯔꯕ ꯕꯤꯖꯦꯟꯇ ꯀꯨꯃꯥꯔ ꯁꯔꯃꯗ ꯏꯍꯟꯁꯦꯅ ꯍꯥꯏꯔꯒ, ꯌꯥꯝꯅ ꯀꯨꯏꯗꯦ, ꯊꯥ 3-4 ꯈꯛꯇꯅꯦ꯫ ꯏꯁꯩ ꯑꯃ ꯀꯝꯄꯣꯁ ꯇꯧꯕ ꯍꯥꯏꯕꯁꯦ ꯃꯇꯝ ꯆꯪꯉꯦ꯫ ꯑꯗꯨꯕꯨ ꯉꯁꯥꯏꯒꯤ ꯃꯇꯝꯗꯨꯅ ꯈꯨꯌꯧꯅꯈꯤꯕ ꯑꯣꯏꯕꯅꯤꯅ, ꯏꯍꯥꯟ ꯍꯥꯟꯕ ꯉꯁꯥꯏꯒꯤ ꯀꯟꯇꯦꯝꯄꯔꯦꯔꯤ, ꯄꯨꯔꯥ ꯃꯣꯗꯔꯟ ꯐꯣꯛꯁꯨ ꯁꯛꯄ ꯑꯩꯒꯤ ꯏꯍꯥꯟ ꯍꯥꯟꯕ ꯏꯁꯩ ꯑꯣꯏꯗꯣꯏꯅꯦꯕ꯫ ꯑꯗꯨꯅ ꯌꯥꯝ ꯀꯤꯅ ꯁꯛꯈꯤ, ꯃꯌꯥꯝꯅ ꯉꯥꯡꯕꯤꯔꯛꯀꯗ꯭ꯔꯥꯅ꯫ ꯑꯗꯨꯕꯨ ꯂꯥꯏꯕꯛ ꯐꯕꯗꯒꯤ ꯉꯁꯤ ꯆꯍꯤ 10, ꯍꯟꯗꯛꯀꯤ 2024ꯁꯦ ꯆꯍꯤ 10 ꯁꯨꯗꯣꯏꯅꯦꯕ꯫ ꯆꯍꯤ 10ꯁꯦ ꯖꯦꯅꯦꯔꯦꯁꯟ ꯑꯃ ꯐꯥꯔꯛꯑꯕꯅꯦꯕ꯫ ꯑꯁꯤꯐꯥꯎꯕꯗ ꯁꯃꯗꯣꯟꯁꯦ ꯃꯌꯥꯝ ꯅꯨꯡꯁꯤꯕꯤꯔꯒ ꯑꯗꯨꯝ ꯂꯩ꯫ ꯑꯗꯨꯅ ꯁꯃꯗꯣꯟꯁꯤꯅ ꯃꯔꯝ ꯑꯣꯏꯔꯒ ꯑꯩꯁꯦ ꯃꯌꯥꯝꯅ ꯁꯛ ꯈꯪꯕ ꯍꯦꯟꯕꯤꯈꯤꯕꯅꯦ ꯍꯥꯏꯕꯗꯨꯗꯤ ꯑꯩ ꯌꯥꯖꯔꯒꯦ꯫ ꯉꯁꯥꯏꯒꯤ ꯀꯂꯝꯕꯣꯒꯤ ꯆꯠꯄ ꯃꯇꯥꯡꯗꯁꯨ ꯌꯥꯝꯅ ꯅꯨꯡꯁꯤꯕ ꯍꯥꯏꯇꯥꯔꯦ꯫ ꯏꯆꯦꯃ ꯑꯃ, ꯔꯦꯜꯋꯦ ꯁ꯭ꯇꯦꯁꯟꯒꯤ ꯍꯣꯏ, ꯍꯣꯏ, ꯏꯆꯦꯃ ꯅꯦꯅꯦ ꯑꯃ, ꯕꯤꯖꯌꯥ꯫ ꯕꯤꯖꯌꯥ, ꯌꯨꯝꯂꯦꯝꯕꯝ꯫ ꯌꯨꯝꯂꯦꯝꯕꯝ, ꯕꯤꯖꯌꯥ ꯌꯨꯝꯂꯦꯝꯕꯝ꯫ ꯑꯗꯨꯁꯨ ꯂꯩꯈꯤꯗ꯭ꯔꯦ ꯑꯩꯈꯣꯏ꯫ ꯂꯩꯈꯤꯗ꯭ꯔꯦ꯫ ꯅꯦꯅꯦꯅ ꯑꯌꯥꯝꯕ ꯇꯧꯕꯤꯔꯝꯕꯅꯦ꯫ ꯑꯩꯈꯣꯏꯒꯤ ꯑꯥꯔꯇꯤꯁꯄꯨ ꯃꯁꯛ ꯈꯪꯕ, ꯑꯗꯒꯤ ꯃ꯭ꯌꯨꯖꯤꯛ ꯃꯁꯛ ꯈꯪꯕ, ꯈꯪꯗꯕ ꯑꯇꯩꯗꯤ ꯈꯪꯗꯦ ꯍꯥꯏꯖꯕ ꯅꯠꯆꯗꯦꯀꯣ꯫ ꯍꯣꯏ꯫ ꯑꯇꯩ ꯑꯥꯔꯇꯤꯁ ꯑꯃꯒꯤ ꯍꯣꯠꯅꯖꯕ, ꯑꯁꯦꯡꯕ ꯔꯤꯌꯦꯜ ꯎꯕꯗꯣ, ꯅꯦꯅꯦꯁꯦ ꯌꯥꯝ ꯎꯏꯕ꯫ ꯃꯥꯅ ꯑꯩ ꯏꯃꯥ ꯁꯛꯑꯒ ꯄꯨꯕꯤꯈꯤꯕꯅꯦ, ꯃꯇꯝꯗꯨꯗ ꯃꯃꯥꯁꯨ ꯌꯥꯎꯗꯦ, ꯑꯩꯅꯦ, ꯕꯕꯥꯅꯦ, ꯑꯗꯨꯒ ꯃ꯭ꯌꯨꯖꯤꯁꯤꯌꯟ ꯑꯩꯈꯣꯏ ꯃꯔꯤꯃꯨꯛꯇꯪ ꯆꯠꯂꯒ ꯇꯧꯈꯤꯕꯅꯦꯕ꯫ ꯅꯦ ꯕꯤꯖꯌꯥꯅ ꯃꯇꯝꯗꯨꯗ ꯌꯥꯝꯅ ꯑꯩꯕꯨ ꯁꯞꯄꯣꯔꯠ ꯇꯧꯕꯤꯔꯛꯑꯦ꯫ ꯑꯗꯒꯤ ꯕꯕꯥꯁꯨ ꯃꯧꯄ꯭ꯋꯥ ꯑꯃꯒꯨꯝꯅ ꯍꯥꯏꯖꯕ ꯇꯥꯔꯦ꯫ ꯑꯩꯈꯣꯏꯅ "ꯁꯨꯃꯥꯏꯅ ꯇꯧꯒꯗꯕꯅꯤ, ꯁꯨꯃꯥꯏꯅ ꯇꯧꯒꯗꯕꯅꯤ, ꯔꯤꯆ ꯑꯥꯎꯠ ꯇꯧꯍꯧꯒꯗꯕꯅꯤ" ꯍꯥꯏꯗꯅ꯫ ꯑꯗꯨꯒ ꯑꯩꯒꯤ ꯃꯇꯨꯡꯗꯁꯨ ꯂꯟꯁꯅꯥꯅ, ꯑꯩꯈꯣꯏ ꯖꯨꯅꯤꯌꯔꯁ ꯑꯃ ꯍꯥꯏꯇꯥꯔꯦ, ꯃꯥꯁꯨ ꯑꯃꯨꯛ ꯆꯥꯏꯅꯥꯗ ꯍꯧꯖꯤꯛꯀꯤ ABU ꯁꯣꯡ ꯐꯦꯁꯇꯤꯚꯦꯜꯁꯦ ꯆꯍꯤ ꯑꯃꯔ ꯑꯅꯤꯔ ꯒꯦꯞ ꯂꯩꯔꯒ ꯅꯦꯅꯦ ꯕꯤꯖꯌꯥꯒ ꯑꯃꯨꯛ ꯆꯠꯃꯤꯟꯅꯈꯤꯕꯅꯦ꯫ ꯑꯗꯨ ꯃꯇꯨꯡꯗꯒꯤꯗꯤ ꯑꯗꯨꯝ ꯂꯦꯞꯈ꯭ꯔꯦ꯫ ꯃꯔꯨꯑꯣꯏꯅ ꯑꯩꯈꯣꯏꯅ ꯁꯨꯝ, ꯀꯩꯅꯣꯅ, ꯃꯪꯀꯥꯅ ꯇꯝꯃꯛꯄꯁꯤꯗꯀꯣ, ꯈ꯭ꯋꯥꯏꯗꯒꯤ ꯅꯨꯡꯉꯥꯏꯈꯤꯕ ꯃꯤꯀꯨꯞ ꯍꯥꯏꯇꯥꯔꯦ, ꯃꯄꯥꯟꯗ ꯄꯔꯐꯣꯔꯃꯦꯟꯁ ꯎꯠꯂꯨꯕ ꯍꯥꯏꯒꯗ꯭ꯔꯥ, ꯑꯗꯨꯒ ꯑꯇꯩ ꯑꯇꯩ ꯎꯠꯂꯨꯕ ꯍꯥꯏꯗ ꯈ꯭ꯋꯥꯏꯗꯒꯤ ꯅꯨꯡꯉꯥꯏꯕ ꯃꯤꯀꯨꯞꯁꯦ ꯀꯔꯝꯕ ꯃꯤꯀꯨꯞ ꯑꯣꯏꯈꯤ, ꯃꯪꯀꯥ? ꯁ꯭ꯇꯦꯖ ꯈꯨꯗꯤꯡꯃꯛꯇꯤ, ꯁ꯭ꯇꯦꯖꯄꯨ ꯀꯥꯈ꯭ꯔꯒꯗꯤ ꯈꯨꯗꯤꯡꯃꯛ ꯑꯃꯠꯇꯅꯦ꯫ ꯑꯣꯖꯥꯁꯤꯡꯅ ꯄꯤꯛꯄ ꯆꯥꯎꯕ ꯈꯥꯏꯕ ꯌꯥꯗꯦ꯫ ꯁ꯭ꯇꯦꯖ ꯀꯥꯈ꯭ꯔꯒꯗꯤ ꯃꯤꯠ ꯎꯏꯁꯜꯂꯒ ꯏꯁꯣꯔ ꯈꯣꯏꯔꯝꯃꯒ ꯃꯌꯥꯝꯅ ꯄꯥꯝꯅꯕ ꯁꯛꯎꯅ ꯍꯥꯏ꯫ ꯑꯗꯨꯕꯨ ꯈ꯭ꯋꯥꯏꯗꯒꯤ ꯅꯨꯡꯉꯥꯏꯕ ꯍꯥꯏꯔꯒꯗꯤ ꯏꯍꯥꯟ ꯍꯥꯟꯕ ꯑꯩꯒꯤ ꯄꯔꯐꯣꯔꯃꯦꯟꯁ ꯀꯂꯝꯕꯣꯒꯤꯁꯤꯅ ꯑꯣꯏꯗꯣꯏꯅꯦ ꯑꯗꯨꯝ꯫ ꯃꯔꯝꯗꯤ ꯂꯥꯏꯕꯛ ꯌꯥꯝ ꯐꯕ ꯍꯥꯏꯇꯥꯔꯦ꯫ ꯍꯦꯛ ꯍꯧꯔꯛꯄ, ꯃꯌꯥꯝꯅ ꯈꯤꯇꯪ ꯈꯪꯕꯤꯕ ꯍꯧꯔꯛꯄꯒ ꯃꯤꯒꯤ ꯏꯟꯇꯔꯅꯦꯁꯅꯦꯜ ꯁ꯭ꯇꯦꯖ ꯑꯃꯗ, ꯑꯗꯨꯁꯨ ꯃꯅꯤꯄꯨꯔ ꯈꯛꯇ ꯅꯠꯇꯅ ꯑꯩꯈꯣꯏꯒꯤ ꯏꯟꯗꯤꯌꯥ ꯔꯤꯄ꯭ꯔꯖꯦꯟ ꯇꯧꯕ ꯐꯪꯖꯕ, ꯑꯗꯨꯒ ꯑꯃꯨꯛ ꯍꯤꯁꯇ꯭ꯔꯤꯗ ꯑꯍꯥꯟꯕ ꯁꯣꯂꯣ ꯄꯔꯐꯣꯔꯃꯔꯅꯦ ꯍꯥꯏꯕꯒꯤ ꯍꯤꯁꯇ꯭ꯔꯤꯗꯁꯨ ꯂꯩꯍꯧꯔꯅꯤ ꯍꯥꯏꯅ ꯏꯁꯥꯗ ꯍꯔꯥꯎꯖꯕ ꯑꯃ ꯐꯥꯎꯖꯕꯗꯣ꯫ ꯍꯣꯏ, ꯕꯠ ꯀꯣꯟꯅ ꯈꯪꯉꯛꯑꯦ ꯑꯗꯨꯗꯨꯒꯤ ꯔꯦꯁꯄꯣꯟꯁꯤꯕꯤꯂꯤꯇꯤꯗꯨꯕꯨꯗꯤ꯫ ꯅꯪ ꯁꯨꯃꯥꯏꯅ ꯇꯧꯈ꯭ꯔꯤꯁꯦ ꯔꯦꯁꯄꯣꯟꯁꯤꯕꯤꯂꯤꯇꯤ ꯌꯥꯝ ꯆꯥꯎꯗꯣꯏꯅꯤ ꯍꯥꯏꯕꯗꯨꯕꯨꯗꯤ꯫ ꯑꯗꯨꯒ ꯑꯗꯨꯅ ꯈ꯭ꯋꯥꯏꯗꯒꯤ ꯍꯔꯥꯎꯖꯕ ꯃꯤꯀꯨꯞꯅꯤ꯫ ꯁꯦꯀꯦꯟ ꯁꯨꯕꯗ ꯍꯥꯗ ꯁꯃꯗꯣꯟ ꯁꯛꯑꯕ ꯃꯇꯨꯡꯗ ꯑꯩꯈꯣꯏꯒꯤ ꯃꯅꯤꯄꯨꯔꯒꯤ ꯃꯤꯌꯥꯝꯅ ꯑꯣꯅꯔ ꯇꯧꯕꯤꯈꯤꯕ, ꯑꯗꯒꯤ ꯑꯩꯈꯣꯏꯒꯤ ꯀꯩ ꯍꯥꯏꯇꯥꯔꯦ, ꯃꯌꯥꯝꯅ ꯁꯞꯄꯣꯔꯠ ꯇꯧꯕꯤꯔꯛꯈꯤꯕ, ꯅꯨꯡꯁꯤꯕ ꯎꯠꯂꯛꯈꯤꯕ ꯃꯌꯥꯝꯗꯣ, ꯁ꯭ꯇꯦꯖ ꯈꯛꯇ ꯅꯠꯇꯕꯤꯗ ꯆꯠꯂꯨꯕ ꯆꯠꯂꯨꯕ ꯃꯐꯝ ꯈꯨꯗꯤꯡꯃꯛꯇ ꯑꯩꯉꯣꯟꯗ ꯕꯦꯕꯥꯔ ꯇꯧꯕꯤꯔꯛꯄ, ꯑꯉꯥꯡ ꯃꯆꯥ ꯈꯛꯇꯪ ꯅꯠꯇꯅ ꯏꯚꯟ ꯑꯍꯟ ꯃꯈ꯭ꯋꯥꯡ ꯀꯣꯜꯂꯕ ꯐꯥꯎꯕꯅ ꯅꯣꯜꯂꯨꯛꯄ ꯎꯠꯄꯤꯔꯛꯄꯁꯦ, ꯁꯤꯁꯦ ꯑꯩꯒꯤ ꯑꯗꯨꯗꯒꯤ ꯍꯦꯟꯅ, ꯁ꯭ꯇꯦꯖꯇ ꯄꯔꯐꯣꯔꯃꯦꯟꯁ ꯇꯧꯕꯗꯨꯗꯒꯤ ꯍꯦꯟꯅ ꯑꯗꯨꯅ ꯍꯦꯟꯅ ꯍꯔꯥꯎꯋꯦ ꯀꯥꯏ꯫ ꯑꯣ, ꯃꯔꯨ ꯑꯣꯏꯅ ꯑꯗꯨꯒ ꯑꯩꯈꯣꯏ ꯃꯌꯥꯝꯁꯦ ꯇꯝꯃꯦ, ꯂꯥꯏꯍꯣꯔꯤꯒꯤ ꯃꯈꯥꯗ ꯇꯝꯃꯒ ꯂꯥꯛꯑꯦ, ꯕꯕꯥꯁꯨ ꯄꯦꯅꯥ ꯈꯣꯡꯕ, ꯍꯥꯏꯗꯤ ꯄꯦꯅꯥꯒꯤ ꯂꯝꯗ ꯑꯃ ꯂꯩꯕꯤꯔꯦ꯫ ꯁꯨꯝ ꯇꯝꯃꯛꯄꯁꯤꯅ ꯑꯩꯈꯣꯏ ꯑꯦꯅꯤ ꯑꯩꯈꯣꯏꯒꯤ ꯂꯥꯏ ꯍꯔꯥꯎꯕꯒꯨꯝꯕ ꯀꯔꯤꯒꯨꯝꯕꯗ ꯁꯨꯝ ꯁꯣ ꯎꯠꯄ ꯍꯥꯏꯒꯗ꯭ꯔꯥ, ꯃꯇꯝꯗ ꯆꯠꯂꯛꯄ ꯌꯥꯎꯕ꯭ꯔꯥ, ꯅꯠꯇ꯭ꯔꯒ ꯈ꯭ꯋꯥꯏꯗꯒꯤ ꯏꯍꯥꯟ ꯍꯥꯟꯕ ꯄꯔꯐꯣꯔꯃꯦꯟꯁ ꯄꯤꯈꯤꯕ ꯍꯥꯏꯇꯥꯔꯦꯀꯣ, ꯃꯪꯀꯥꯒꯤꯁꯦ ꯑꯍꯥꯟꯕ ꯀꯔꯝꯕ ꯑꯣꯏꯈꯤ? ꯅꯠꯇꯦ, ꯁ꯭ꯀꯨꯜꯒꯤ ꯑꯣꯏꯕ ꯌꯥꯏ, ꯀꯣꯂꯦꯖꯀꯤ ꯑꯣꯏꯕ ꯌꯥꯏ, ꯅꯠꯇ꯭ꯔꯒ ꯑꯦꯅꯤ ꯌꯨꯠ ꯐꯦꯁꯇꯤꯚꯦꯜ ꯑꯣꯏꯕ ꯌꯥꯏ, ꯀꯔꯝꯕ ꯑꯣꯏꯈꯤ? ꯄꯤ ꯑꯃꯨ ꯑꯣꯏꯅ ꯅꯠꯇꯕꯤꯗ, ꯖꯁ ꯑꯉꯥꯡ ꯃꯆꯥ ꯑꯣꯏꯅ ꯑꯗꯨꯝ ꯁꯥꯔꯛꯄꯗꯨꯗꯤ ꯁ꯭ꯄꯣꯔꯠ, ꯂꯩꯀꯥꯏꯒꯤ ꯁ꯭ꯄꯣꯔꯠꯁꯇ ꯁꯥꯔꯛꯑꯦ꯫ ꯂꯩꯀꯥꯏꯒꯤ ꯁ꯭ꯄꯣꯔꯠꯁꯇ ꯍꯥꯟꯅ ꯁꯥꯔꯛꯑꯦ꯫ ꯑꯗꯨꯒ ꯇꯁꯦꯡꯅ ꯃꯌꯥꯝꯅ ꯕꯥꯇꯣꯟꯒ ꯂꯥꯛꯄꯤꯔꯒ ꯁꯛꯎ ꯂꯥꯎꯒ ꯍꯥꯏꯕꯗꯨꯗꯤ ꯑꯩꯒꯤ ꯕꯨꯕꯣꯛ ꯂꯥꯡꯉꯊꯦꯜ ꯊꯣꯏꯅꯨꯅ ꯏꯁꯩ ꯈꯔ ꯈꯔ ꯍꯩꯔꯛꯑꯦ ꯀꯥꯏꯅ ꯗꯨꯔꯒꯥ ꯄꯨꯖꯥ ꯍꯔꯥꯎꯕ, ꯄꯥꯟꯊꯣꯏꯕꯤ ꯏꯔꯥꯠꯐꯝꯁꯦ ꯁ꯭ꯋꯥꯏꯗ ꯍꯦꯛ ꯍꯦꯛ ꯃꯐꯝ ꯃꯐꯝꯗ ꯄꯨꯕꯤꯔꯒ ꯁꯛꯑꯦ꯫ ꯑꯗꯨꯒ ꯑꯍꯥꯟꯕꯗꯤ ꯑꯣꯜ ꯏꯟꯗꯤꯌꯥ ꯔꯦꯗꯤꯑꯣꯗ ꯍꯥꯟꯅ ꯁꯛꯑꯦ ꯑꯩꯁꯦ꯫ ꯑꯣꯜ ꯏꯟꯗꯤꯌꯥ ꯔꯦꯗꯤꯑꯣꯗ꯫ ꯑꯗꯨꯗꯅ ꯑꯍꯥꯟꯕ ꯁꯛꯂꯦ꯫ ꯑꯗꯩ ꯃꯊꯪꯗꯒꯤꯗꯤ ꯑꯗꯨꯝ ꯁꯨꯃꯥꯡꯁꯤꯡꯗ ꯑꯦꯛꯁꯄꯤꯔꯤꯌꯦꯟꯁꯀꯤ ꯑꯣꯏꯅ꯫ ꯑꯗꯨꯕꯨ ꯑꯩ ꯁꯨꯃꯥꯡꯗꯤ ꯁꯛꯆꯗꯦ ꯍꯧꯖꯤꯛꯇꯤ꯫ ꯁꯛꯁꯨ ꯁꯛꯇꯦ꯫ ꯑꯉꯥꯡ ꯑꯣꯏꯔꯤꯉꯩꯗ ꯕꯨꯕꯣꯛꯅ ꯃꯤꯀꯤ ꯂꯥꯏꯀꯤꯗꯅꯕꯅꯦꯅ ꯁꯨꯃꯥꯡ ꯁꯨꯃꯥꯡꯗ ꯄꯨꯕꯤꯔꯒ ꯚꯥꯕꯣꯛꯁꯤꯡꯗꯣ ꯀꯤꯍꯟꯗꯅꯕ ꯍꯥꯏꯇꯥꯔꯦ, ꯄꯥꯟꯊꯣꯏꯕꯤ ꯏꯔꯥꯠꯄꯒꯤ, ꯑꯗꯒꯤ ꯏꯄꯥ ꯊꯧꯀꯣꯛꯀ ꯂꯩꯕꯗꯣ, ꯑꯗꯨꯗ, ꯑꯗꯒꯤ ꯃꯐꯝ ꯌꯥꯝ ꯆꯠꯂꯛꯄꯅꯦ ꯑꯩꯁꯦ꯫ ꯀꯥꯎꯔꯦ, ꯑꯉꯥꯡ ꯃꯆꯥ ꯑꯣꯏꯔꯤꯉꯩꯗꯗꯤ꯫ ꯑꯗꯨꯒ ꯈꯔ ꯈꯔ ꯑꯩꯅ ꯀ꯭ꯂꯥꯁ 8, 9ꯒ ꯀꯥꯔꯛꯄꯗꯩꯗꯤ ꯑꯃꯨꯛ ꯑꯩꯈꯣꯏꯒꯤ ꯑꯦꯖꯨꯀꯦꯁꯟꯁꯤꯗ ꯑꯃꯨꯛ ꯈꯔꯁꯨ ꯂꯨꯔꯛꯑꯕꯅꯤꯅ ꯑꯗꯨꯒꯤ ꯆꯠꯄ ꯑꯃꯨꯛ ꯇꯣꯛꯈ꯭ꯔꯦ꯫ ꯏꯚꯟ ꯑꯩ ꯑꯉꯥꯡ ꯑꯣꯏꯔꯤꯉꯩꯗ ꯂꯨꯍꯣꯡꯕꯒꯤ ꯏꯁꯩꯁꯦ, ꯂꯨꯍꯣꯡꯕꯒꯤ ꯏꯁꯩꯁꯨ ꯕꯨꯕꯣꯛꯅ ꯄꯨꯕꯤꯔꯝꯃꯦ꯫ ꯏꯚꯟ ꯑꯗꯒꯤ ꯗꯦꯕ ꯀꯔꯃ, ꯁꯣꯔꯥꯠꯀꯤ ꯏꯁꯩꯒꯁꯦ ꯃꯇꯝꯗꯨꯗ ꯌꯥꯝ ꯏꯀꯥꯏ ꯏꯀꯥꯏꯅꯗꯤ ꯁꯛꯄ, ꯑꯗꯨꯕꯨ ꯑꯗꯨ ꯁꯛꯍꯜꯂꯨꯕꯒꯤ ꯃꯒꯨꯟꯗꯣ, ꯀꯩꯒꯤ ꯁꯛꯍꯜꯂꯤꯅꯣ ꯑꯗꯨꯗꯤ ꯑꯗꯨ ꯍꯧꯖꯤꯛꯇ ꯈꯪꯉꯦꯕ꯫ ꯏꯚꯟ ꯑꯩꯉꯣꯟꯗ ꯅꯤꯃꯥꯏ ꯁꯩꯅꯥꯁ ꯇꯝꯕꯤꯔꯛꯏ, ꯐꯣꯛ ꯈꯛꯇꯪ ꯅꯠꯇꯅ ꯍꯥꯏꯇꯥꯔꯦ, ꯂꯨꯍꯣꯡꯕꯒꯤ ꯏꯁꯩ ꯇꯝꯕꯤꯔꯛꯏ꯫ ꯃꯇꯝꯗꯨꯗꯗꯤ ꯌꯥꯝꯅ ꯑꯩꯉꯣꯟꯗ ꯑꯣꯏꯅꯥ ꯆꯥꯈꯤꯕꯗꯣ, ꯍꯧꯖꯤꯛꯇꯤ ꯑꯗꯨꯗꯨꯒꯤ ꯁꯤꯖꯤꯟꯅꯐꯝ, ꯑꯗꯨꯗꯨꯒꯤ ꯚꯦꯂ꯭ꯌꯨꯁꯦ ꯍꯧꯖꯤꯛꯇꯗ ꯌꯥꯝ ꯂꯩꯔꯛꯑꯦ꯫ ꯑꯩꯅ ꯈꯜꯂꯝꯃꯦ, "ꯑꯁ, ꯃꯇꯝꯗꯨꯗ ꯍꯦꯟꯅ ꯇꯝꯖꯔꯝꯃꯗꯤꯀꯣ" ꯍꯥꯏꯅ ꯃꯥꯅꯦ, ꯃꯇꯝꯗ ꯈꯜꯂꯛꯑꯦ꯫ ꯏꯟꯈꯠꯂꯛꯄꯒꯤ, "ꯑꯁ, ꯑꯩꯁꯦ ꯃꯌꯥꯝ ꯃꯥꯡꯗ ꯁꯛꯅꯤꯡꯗꯦ, ꯑꯗꯨ ꯇꯧꯗꯦ" ꯀꯥꯏꯅ ꯍꯥꯏꯕꯒꯤ ꯋꯥꯈꯜ ꯑꯩꯗꯤ ꯐꯣꯛ ꯇꯝꯕ ꯂꯥꯛꯑꯒ ꯁꯪꯀ꯭ꯔꯤꯇꯣꯟ ꯏꯁꯩ ꯇꯝꯕꯤꯌꯦ ꯀꯥꯏꯅ ꯋꯥꯈꯜꯁꯤꯗ ꯅꯨꯡꯉꯥꯏꯇꯕ ꯈꯟꯕꯗꯣ꯫ ꯑꯗꯨꯃꯥꯏꯅ ꯈꯟꯕ ꯃꯇꯥꯡꯗꯤ ꯌꯥꯎꯈꯤ꯫ ꯑꯗꯣ ꯍꯧꯖꯤꯛꯇꯤ ꯅꯨꯡꯉꯥꯏꯔꯛꯇ꯭ꯔꯦ, ꯏꯁꯥꯅ ꯅꯤꯡꯉꯝꯗꯕ ꯈꯔꯗꯤ ꯐꯥꯎꯔꯛꯑꯦ꯫ ꯑꯗꯨꯒ ꯈ꯭ꯋꯥꯏꯗꯒꯤ ꯑꯩꯈꯣꯏꯅ ꯍꯧꯖꯤꯛ ꯃꯪꯒꯥꯅ ꯑꯆꯧꯕ ꯔꯣꯜ ꯂꯧꯕꯤꯔꯤꯁꯤ ꯑꯩꯈꯣꯏ ꯅꯍꯥꯟꯁꯨ ꯂꯥꯛꯆꯔꯝꯕꯗꯨꯅꯤ꯫ ꯃꯔꯨꯑꯣꯏꯅ ꯍꯧꯖꯤꯛ ꯑꯉꯥꯡ ꯃꯌꯥꯝ ꯑꯃ ꯂꯥꯏꯍꯣꯔꯤꯒꯤ ꯃꯈꯥꯗꯀꯣ, ꯍꯧꯖꯤꯛ ꯐꯥꯎꯗ 2012 ꯑꯗꯥꯏꯗꯒꯤ ꯍꯥꯏꯕꯤꯕꯅꯤ, ꯑꯗꯥꯏꯒꯤ ꯆꯍꯤ 12, 24 ꯁꯨꯔꯦ꯫ ꯑꯗꯨꯅ ꯍꯧꯖꯤꯛ ꯐꯥꯎꯗ ꯃꯔꯨꯑꯣꯏꯅ ꯑꯉꯥꯡꯁꯤꯡꯁꯦ ꯁꯤꯁꯤ ꯁꯦꯝꯅꯤꯡꯕꯒꯤ ꯄ꯭ꯂꯥꯟ ꯑꯃ ꯂꯥꯛꯄ, ꯑꯣꯐ ꯀꯣꯔꯁ, ꯂꯥꯏꯍꯣꯔꯤꯅ ꯌꯥꯠꯂꯝꯕ ꯄꯔꯤꯡꯗꯨꯒꯤ ꯃꯈꯥ ꯆꯠꯅ ꯂꯥꯛꯄ ꯍꯥꯏꯇꯥꯔꯦꯀꯣ꯫ ꯁꯨꯝꯕꯒꯤ ꯋꯥꯈꯜꯂꯣꯟ ꯂꯥꯛꯏꯁꯤ ꯀꯃꯥꯏꯅ ꯂꯥꯛꯈꯤꯕꯅꯣ ꯊꯝꯕꯤ? 2014ꯒꯤ ꯀꯂꯝꯕꯣ ꯆꯠꯂꯨꯕ ꯍꯜꯂꯛꯄꯁꯤꯗꯒꯤꯗꯤ ꯑꯗꯨꯝ ꯀꯩ ꯍꯥꯏꯖꯕ ꯇꯥꯔꯦ, ꯁꯣꯁꯦꯜ ꯃꯦꯗꯤꯌꯥꯒꯤ ꯀꯩꯅꯣꯁꯦ, ꯇ꯭ꯔꯦꯟꯁꯦ ꯍꯧꯔꯛꯑꯦ꯫ ꯑꯗꯨꯏ ꯃꯃꯥꯡꯗꯗꯤ ꯐꯦꯁꯕꯨꯛꯅ, ꯌꯨꯇ꯭ꯌꯨꯕ, ꯏꯟꯁꯇꯥꯒ꯭ꯔꯥꯝꯒꯁꯦ ꯀꯩꯝ ꯈꯪꯖꯗꯦ꯫ 14ꯗꯒꯤ ꯐꯦꯁꯕꯨꯛꯁꯦ, ꯐꯦꯁꯕꯨꯛꯀ ꯌꯨꯇ꯭ꯌꯨꯕꯀꯁꯤꯗ ꯃꯌꯥꯝꯅ ꯅꯨꯡꯁꯤꯗꯅ ꯁꯨꯝ ꯊꯥꯒꯠꯄꯤꯔꯛꯄ ꯈꯣꯠꯂꯛꯄ ꯇꯧꯕꯗꯒꯤ ꯑꯗꯨꯝ ꯑꯉꯥꯡ ꯃꯆꯥꯁꯤꯡꯁꯦ ꯂꯥꯛꯄ ꯍꯧꯔꯛꯑꯦꯕ ꯂꯥꯏꯍꯣꯔꯤꯗ꯫ ꯀꯩꯁꯥꯝꯊꯣꯡꯅ ꯍꯥꯟꯅ ꯀ꯭ꯂꯥꯁꯁꯦ ꯇꯧꯔꯝꯃꯦ꯫ ꯑꯗꯨꯕꯨ ꯃꯐꯝꯗꯨꯗꯤ ꯄꯤꯛꯇꯤ ꯄꯤꯛꯄ, ꯑꯗꯨꯒ ꯑꯉꯥꯡ ꯃꯆꯥ ꯂꯥꯛꯄꯗꯣ ꯑꯩꯁꯨ ꯃꯇꯝꯗꯨꯗ ꯀ꯭ꯂꯥꯁ 11 ꯀꯥꯗ ꯉꯥꯏꯔꯤꯕ꯫ ꯑꯗꯨꯅ ꯑꯩꯉꯣꯟꯗ ꯈꯣꯏꯔꯝꯃꯛꯄ ꯃꯇꯝꯗ ꯑꯩꯁꯦ ꯋꯥꯠꯆꯔꯤꯕꯅꯤꯅ ꯑꯩ ꯑꯣꯖꯥ ꯑꯣꯏꯕꯗ ꯃꯇꯤꯛ ꯆꯥꯗ꯭ꯔꯤ ꯍꯥꯏꯔꯒ, ꯑꯉꯥꯡꯁꯤꯡꯁꯦ ꯂꯥꯛꯇꯤ ꯂꯥꯛꯑꯣ, ꯑꯗꯨꯕꯨ ꯑꯩꯈꯣꯏ ꯄꯨꯂꯞꯅ ꯐꯝꯃꯒ ꯇꯝꯃꯤꯟꯅꯔꯤꯕ ꯁꯨꯃꯥꯏꯅ ꯇꯝꯃꯤꯟꯅꯁꯦ꯫ ꯃꯔꯝꯗꯤ ꯑꯩꯅ ꯑꯣꯖꯥ ꯑꯣꯏꯕꯗ ꯍꯧꯖꯤꯛ ꯃꯇꯤꯛ ꯆꯥꯗ꯭ꯔꯤ꯫ ꯇꯁꯦꯡꯅ ꯑꯣꯖꯥ ꯈꯟꯒꯦ ꯍꯥꯏꯔꯒꯗꯤ ꯑꯩꯒꯤ ꯑꯣꯖꯥ ꯍꯤꯡꯉꯤ, ꯃꯇꯝꯗꯨꯗ ꯕꯨꯕꯣꯛꯁꯨ ꯍꯤꯡꯉꯤ, ꯄꯨꯄꯨ ꯃꯪꯒꯤꯁꯨ ꯍꯤꯡꯉꯤ, ꯑꯩꯒꯤ ꯕꯕꯥꯁꯨ ꯍꯤꯡꯉꯤ, ꯃꯣꯏꯒ ꯇꯧꯔꯒ ꯑꯣꯏꯅ ꯑꯣꯖꯥ ꯈꯨꯔꯨꯝꯕꯩꯗꯤ ꯇꯧꯋꯣ꯫ ꯑꯩꯒꯗꯤ ꯄ꯭ꯂꯦ ꯑꯦꯟ ꯂꯔꯟ ꯍꯥꯏꯖꯕ ꯇꯥꯔꯦ꯫ ꯁꯥꯟꯅꯔꯒ ꯏꯁꯩꯁꯦ ꯌꯥꯝꯅ ꯍꯦꯛꯇ ꯑꯉꯥꯡ ꯃꯆꯥꯗ ꯌꯥꯝ ꯂꯨꯕ ꯇꯥꯏꯞꯇ ꯇꯥꯗꯤ ꯑꯉꯥꯡꯁꯤꯡꯁꯨ ꯇꯝꯅꯤꯡꯗꯦ꯫ ꯁꯥꯟꯅꯕꯣꯏ ꯀꯩꯕꯣꯏ ꯇꯥꯛꯄꯗꯨꯒꯤ ꯃꯦꯊꯠꯁꯦ ꯁꯤꯖꯤꯟꯅꯔꯒ, ꯄ꯭ꯂꯦ ꯑꯦꯟ ꯂꯔꯟꯁꯦ ꯁꯤꯖꯤꯟꯅꯔꯒ ꯑꯩꯅ ꯑꯉꯥꯡ ꯂꯥꯛꯄꯁꯤꯡꯁꯦ welcome ꯂꯣꯏ ꯇꯧꯋꯦ꯫ ꯑꯗꯨꯒ ꯈꯪꯍꯧꯗꯦ ꯑꯉꯥꯡꯁꯦ ꯀꯃꯥꯏꯅ ꯌꯥꯝꯈꯠꯂꯛꯈꯤꯕꯅꯣꯁꯦ꯫ ꯁꯨꯝ ꯑꯅꯤꯗꯒꯤ ꯃꯔꯤ, ꯃꯔꯤꯗꯒꯤ ꯅꯤꯄꯥꯟ, ꯁꯨꯃꯥꯏ ꯁꯨꯃꯥꯏꯅ ꯁꯨꯝ ꯍꯦꯟꯒꯠꯂꯛꯈ꯭ꯔꯦꯕ꯫ ꯑꯗꯒꯤ ꯀꯩꯁꯥꯝꯊꯣꯡꯒꯤ ꯃꯐꯝꯁꯤꯅ ꯌꯥꯔꯛꯑꯔꯣꯏ ꯈꯪꯕꯗꯒꯤ, ꯃꯐꯝꯁꯨ ꯁꯣꯔꯣꯛ ꯃꯄꯥꯟ ꯑꯣꯏꯕꯒꯤ ꯌꯥꯝꯁꯨ ꯂꯥꯡꯕ, ꯑꯗꯨꯒꯤ ꯏꯟꯚꯥꯏꯔꯟꯃꯦꯟꯇꯨꯁꯨ ꯅꯨꯡꯉꯥꯏꯇ꯭ꯔꯦ꯫ ꯑꯗꯨꯃꯥꯏꯅ ꯇꯧꯔꯒ ꯀꯋꯥꯗ ꯕꯕꯥꯅ ꯍꯤꯡꯒꯣꯜ ꯀꯣꯏꯔꯝꯕꯁꯤ ꯈꯤꯇꯪ ꯇꯞꯊꯣꯛꯑꯒ ꯃꯥꯟꯇꯣꯞ ꯃꯆꯥ ꯑꯃ ꯁꯥꯕꯤꯔꯒ, ꯑꯉꯥꯡꯁꯤꯡꯁꯦ ꯂꯥꯛꯅꯤꯡꯕ ꯂꯥꯛꯆꯔꯁꯅꯨ, ꯖꯒꯣꯏꯁꯨ ꯁꯥꯕ ꯌꯥꯕ, ꯏꯁꯩꯁꯨ ꯄꯦꯟꯅ ꯁꯛꯄ ꯌꯥꯕ ꯍꯥꯏꯔꯒ ꯂꯥꯛꯄ ꯍꯧꯔꯦ꯫ ꯑꯗꯒꯤ ꯁꯨꯝ ꯑꯩꯅ ꯀ꯭ꯂꯥꯁ 11 ꯀꯥꯔꯝꯕꯗꯒꯤ ꯀꯣꯂꯦꯖ ꯀꯥꯔꯛꯑꯦ꯫ ꯑꯗꯨꯗꯒꯤꯗꯤ ꯑꯉꯥꯡꯁꯤꯡꯒꯤ ꯃꯣꯏꯒꯤ ꯏꯟꯇꯔꯦꯁ, ꯃꯣꯏꯅ ꯇꯝꯅꯤꯡꯕꯗꯣ ꯎꯕꯗ ꯃꯇꯝ ꯀꯥꯏꯊꯣꯛꯑꯦ ꯑꯩꯁꯦ꯫ ꯑꯩ ꯃꯇꯝ ꯇ꯭ꯌꯨꯁꯟ ꯀꯩꯀꯥ ꯀꯣꯆꯤꯡ ꯑꯃꯨꯛ ꯆꯠꯂꯛꯇꯦ꯫ ꯁ꯭ꯀꯨꯜ ꯍꯜꯂꯛꯑꯒ, ꯑꯗꯩ ꯑꯣꯔ ꯀꯣꯂꯦꯖ ꯍꯜꯂꯛꯑꯒ ꯏꯚꯤꯅꯤꯡꯁꯤꯃꯗꯤ ꯑꯩ ꯑꯉꯥꯡꯗ ꯑꯗꯨꯝ ꯗꯦꯗꯤꯀꯦꯠ ꯇꯧꯔꯦ꯫ ꯍꯥꯏꯕꯗꯤ ꯃꯇꯝꯗꯨꯗ ꯏꯟꯈꯠꯂꯛꯄꯒꯤ ꯏꯃꯥꯟꯅꯕꯤꯁꯤꯡꯒ ꯀꯣꯏꯕ ꯆꯠꯂꯛꯄ, ꯑꯗꯒꯤ ꯏꯚꯟ ꯄꯤꯛꯅꯤꯛ ꯆꯠꯄ ꯈꯣꯠꯄꯁꯦ ꯑꯩ ꯑꯃꯠꯇ ꯇꯧꯔꯛꯇꯦ꯫ ꯇꯧꯅꯤꯡꯉꯒꯁꯨ ꯉꯁꯥꯏꯒꯤ ꯃꯃꯥꯏ ꯂꯩꯊꯣꯛꯑꯒ ꯍꯟꯅ ꯌꯦꯡꯉꯨꯕ ꯃꯇꯝꯗ ꯑꯉꯥꯡꯁꯤꯡ ꯅꯨꯡꯉꯥꯏꯔꯝꯃꯅꯤ꯫ ꯑꯗꯩ ꯁꯤꯒꯨꯝꯕ ꯇꯝꯅꯤꯡꯕ ꯃꯤꯁꯤꯡꯁꯤꯗꯤ ꯄꯥꯛꯅꯁꯨ ꯊꯣꯛꯂꯛꯇꯕꯅꯤꯅ, ꯑꯉꯥꯡ ꯈꯔ ꯊꯣꯛꯂꯛꯏꯗꯣ ꯑꯩꯅ ꯍꯩꯕꯁꯦ ꯈꯤꯇꯪ ꯁꯤꯌꯔ ꯇꯧꯖꯔꯝꯒꯦꯅ꯫ ꯑꯗꯒꯤ ꯕꯨꯕꯣꯛ ꯈꯣꯏꯅꯁꯨ ꯑꯍꯟ ꯑꯣꯏꯁꯜꯂꯛꯄ ꯇꯥꯏꯃꯤꯡ ꯑꯣꯏꯕꯅꯤꯅ, "ꯑꯦ, ꯃꯀꯥ ꯅꯪ ꯑꯗꯨꯝ ꯇꯧ"꯫ ꯃꯥꯅ ꯑꯩꯁꯦ ꯃꯀꯥ ꯃꯀꯥ ꯀꯧꯋꯦꯕ, ꯃꯪꯁꯦ ꯍꯥꯏꯗꯦꯕ꯫ "ꯃꯀꯥ ꯅꯪ ꯑꯗꯨꯝ ꯇꯧ, ꯃꯉꯣꯟꯗꯁꯨ ꯑꯉꯥꯡ ꯂꯥꯛꯑꯦ, ꯑꯩ ꯑꯉꯥꯡ ꯇꯥꯛꯄ ꯌꯥꯝ ꯋꯥꯔꯦ ꯍꯧꯖꯤꯛꯇꯤ" ꯍꯥꯏꯔꯒ ꯑꯗꯨꯝ ꯑꯉꯥꯡ ꯃꯆꯥꯁꯤ ꯇꯥꯛꯄꯁꯤꯃꯛꯇꯕꯨ ꯍꯦꯟꯅ ꯑꯦꯅꯔꯖꯤ ꯆꯪꯉꯤꯗꯅ꯫ ꯑꯗꯨꯅ ꯑꯩꯒꯤ ꯏꯁꯥꯒꯤ ꯄꯔꯁꯅꯦꯜ ꯃꯌꯥꯝꯗꯣ, ꯇꯧꯖꯅꯤꯡꯕ ꯃꯌꯥꯝꯗꯣ ꯁꯦꯀ꯭ꯔꯤꯐꯥꯏꯁ ꯇꯧꯊꯣꯛꯑꯒ, ꯑꯉꯥꯡꯁꯤꯡꯁꯦ ꯑꯩꯅ ꯉꯝꯃꯤꯉꯩꯗꯤ ꯁꯦꯝꯕ ꯉꯝꯕ ꯑꯣꯏꯖꯒꯦꯅ ꯗꯦꯗꯤꯀꯦꯠ ꯇꯧꯔꯛꯈꯤꯕꯅꯦ꯫ ꯑꯗꯨꯒ ꯕꯕꯥꯅ ꯌꯥꯝꯅ ꯃꯇꯦꯡ ꯄꯥꯡꯕꯤ ꯑꯩꯒꯤ꯫ ꯑꯩꯗꯤ, ꯍꯣꯏ, ꯕꯕꯥꯁꯦ ꯑꯉꯥꯡ ꯃꯌꯥꯝ ꯃꯔꯛꯇ ꯊꯣꯛꯑꯒ ꯇꯥꯛꯄ ꯍꯦꯛꯇ ꯌꯥꯎꯔꯛꯇꯦ꯫ ꯑꯗꯨꯒ ꯃꯅꯨꯡꯗꯗꯤ, "ꯑꯦ, ꯅꯪ ꯁꯨꯃꯥꯏ ꯁꯨꯃꯥꯏꯅ ꯇꯧꯔꯤꯗꯣ ꯁꯨꯃꯥꯏꯅ ꯇꯧꯒꯗꯕꯅꯤ ꯈꯣꯠꯀꯗꯕꯅꯤ", ꯑꯩꯒꯤ ꯃꯅꯤꯡꯗ ꯐꯨꯜ ꯁꯞꯄꯣꯔꯠ ꯇꯧꯕꯤꯕꯗꯣ, ꯑꯩꯅ ꯈꯪꯗꯕ ꯁꯣꯏꯔꯛꯀꯗꯣꯔꯦ ꯍꯥꯏꯔꯒꯁꯨ ꯕꯕꯥꯅ, ꯑꯗꯒꯤ ꯅꯥꯀꯟꯗꯅ ꯑꯩꯒꯤ ꯃꯃꯥꯁꯦ, ꯑꯩꯅ ꯏꯁꯩ ꯑꯣꯔꯥꯏꯕꯒꯤ ꯑꯣꯏꯔꯣ, ꯀꯩꯅꯣꯝꯃ ꯁꯦꯠꯄꯒꯤ ꯑꯣꯏꯔꯣ, ꯆꯥꯕꯒꯤ ꯑꯣꯏꯔꯣ, ꯃꯃꯥꯁꯤꯅꯀꯣ ꯁꯣꯏꯗꯅꯕ꯫ ꯑꯗꯣ ꯉꯁꯤꯐꯥꯎꯗꯤ ꯃꯃꯥꯒ ꯕꯕꯥꯒꯅ ꯌꯦꯠ ꯑꯣꯏꯒꯗ ꯂꯦꯞꯄꯤꯔꯒ ꯁꯪꯕꯤꯔ ꯂꯥꯛꯑꯕꯅꯤꯅ, ꯉꯁꯤꯐꯥꯎꯗꯤ ꯀꯩ ꯍꯥꯏꯅꯤ, ꯃꯤꯅ ꯃꯤꯠ ꯅꯥꯒꯗꯕ, ꯃꯤꯅ ꯁꯣꯏꯒꯗꯕꯗꯤ ꯇꯧꯔꯛꯇ꯭ꯔꯦ꯫ ꯑꯗꯨꯒ ꯑꯩꯒꯤ ꯏꯄ꯭ꯋꯥ ꯅꯨꯄꯥꯁꯦ, ꯃꯥꯅ ꯃꯈꯨꯠꯁꯦ ꯌꯥꯝ ꯍꯩꯕ, ꯃꯥꯒꯤ ꯏꯟꯁꯇ꯭ꯔꯨꯃꯦꯟ ꯑꯃ ꯄꯤꯕꯗ ꯈꯣꯡꯕ ꯍꯦꯛꯇ ꯉꯝꯃꯦꯕ꯫ ꯑꯗꯨꯅ ꯑꯉꯥꯡꯁꯤꯡ ꯂꯥꯛꯄꯁꯦ ꯑꯩꯒꯤ ꯏꯄ꯭ꯋꯥꯒ ꯑꯩꯒ ꯇꯧꯔꯒ, ꯉꯁꯤꯐꯥꯎꯗꯤ ꯂꯥꯛꯄ ꯑꯉꯥꯡꯈꯩ welcome ꯂꯣꯏ ꯇꯧꯋꯦ ꯑꯩꯁꯦ꯫ ꯑꯗꯨꯒ ꯈꯔ ꯑꯃꯅ ꯑꯉꯥꯡꯁꯤꯡꯁꯤꯁꯨ ꯃꯈꯜ ꯃꯈꯜꯅꯤ, ꯂꯥꯛꯑꯒ "ꯑꯦ, ꯐꯥꯎꯍꯟꯕꯤꯌꯨ" ꯍꯥꯏꯕꯁꯨ ꯌꯥꯎꯏ, ꯑꯣꯖꯥꯒꯤ ꯃꯇꯨꯡ ꯏꯟꯖꯍꯟꯒꯦ ꯍꯥꯏꯕꯁꯨ ꯌꯥꯎꯏ, ꯏꯁꯩ ꯑꯃ ꯁꯦꯝꯕꯤꯌꯨ ꯍꯥꯏꯕꯁꯨ ꯌꯥꯎꯏ꯫ ꯃꯈꯜ ꯃꯈꯜꯅꯦ꯫ ꯑꯗꯣ ꯃꯈꯜ ꯃꯈꯜꯗꯣ ꯑꯗꯨꯝ ꯂꯣꯏꯅꯔꯒ ꯍꯧꯖꯤꯛ ꯆꯍꯤ 10 ꯍꯦꯟꯅ ꯑꯉꯥꯡ ꯂꯣꯏꯅꯔꯛꯄꯒꯤ ꯑꯦꯛꯁꯄꯤꯔꯤꯌꯦꯟꯁꯇꯣ ꯍꯧꯖꯤꯛꯇꯤ ꯊꯦꯡꯅꯔꯦ꯫ ꯑꯗꯣ ꯈꯔ ꯑꯃꯗꯤ ꯁꯦꯝꯕ ꯉꯝꯕ ꯑꯣꯏꯖꯒꯦꯅ ꯈꯜꯂꯤ꯫ ꯑꯣꯀꯦ, ꯑꯗꯒꯤ ꯃꯔꯨꯑꯣꯏꯅ ꯑꯩꯅ ꯅꯍꯥꯟꯁꯨ ꯂꯥꯛꯆꯔꯝꯕꯗ, ꯀꯩ ꯍꯥꯏꯇꯥꯔꯦ, ꯌꯥꯝ ꯅꯨꯡꯉꯥꯏꯖꯔꯤꯁꯤ ꯃꯈꯣꯏꯗ ꯗꯤꯁꯤꯄ꯭ꯂꯤꯟ ꯑꯃ ꯇꯝꯕꯤꯕꯁꯦ, ꯑꯗꯨ ꯌꯥꯝ ꯅꯨꯡꯉꯥꯏꯕꯁꯦ꯫ ꯑꯣꯖꯥ ꯒꯨꯔꯨꯒꯤ ꯉꯁꯥꯏ ꯍꯥꯏꯕꯤꯕꯗꯣ, ꯄꯔꯝꯄꯔꯥ ꯑꯃ ꯂꯩꯕꯁꯦ, ꯑꯣꯖꯥ ꯒꯨꯔꯨ ꯈꯣꯏꯅꯕꯗ ꯃꯈꯣꯡ ꯄꯥꯏꯔꯒ ꯈꯣꯏꯔꯝꯕ ꯁꯤ ꯌꯥꯝꯅ, ꯁꯤꯒꯤ ꯇ꯭ꯔꯦꯗꯤꯁꯟ ꯍꯥꯏꯁꯦ ꯌꯥꯝ ꯃꯥꯡꯁꯤꯜꯂꯛꯄ ꯍꯥꯏꯇꯥꯔꯦ꯫ ꯍꯧꯖꯤꯛꯇꯤ ꯄꯨꯔꯥ ꯍꯥꯏ ꯐꯥꯏꯒꯤ ꯇꯥꯏꯞꯇ ꯇꯧꯅꯕ, ꯑꯍꯜ ꯂꯃꯟꯁꯨ ꯍꯥꯏꯔꯁꯨ ꯁꯤ, ꯏꯃꯥ ꯏꯄꯥꯕꯨ ꯍꯥꯏꯔꯁꯨ ꯄꯄꯥ ꯃꯃꯥ ꯀꯥꯏꯅ ꯂꯩꯕ ꯇꯣꯉꯥꯟ ꯇꯣꯉꯥꯟꯕ ꯆꯦꯟꯖꯦꯁ ꯃꯌꯥꯝꯁꯨ ꯂꯥꯛꯑꯦ꯫ ꯑꯗꯨꯕꯨ ꯅꯍꯥꯟ ꯎꯖꯕꯗ ꯑꯩꯈꯣꯏꯒꯤ ꯃꯪꯀꯥꯒꯤꯁꯤꯗ ꯌꯥꯝꯅ ꯑꯉꯥꯡ ꯅꯨꯕꯤꯁꯤꯡꯁꯤ ꯑꯣꯖꯥ ꯒꯨꯔꯨꯒꯤ ꯂꯥꯛꯄꯗ ꯈꯣꯏꯔꯝꯕ, ꯆꯠꯂꯝꯗꯥꯏꯗ ꯈꯣꯏꯔꯝꯕ ꯃꯌꯥꯝ ꯑꯃ ꯊꯦꯡꯅꯖꯩ꯫ ꯀꯔꯤ ꯀꯔꯤꯅꯣ ꯁꯤꯗ ꯇꯝꯕꯤꯔꯤꯁꯤ? ꯖꯒꯣꯏꯗꯔꯥ, ꯏꯁꯩꯗꯔꯥ, ꯄꯦꯅꯥꯗꯔꯥ, ꯀꯔꯤ ꯀꯔꯤꯅꯣ ꯇꯝꯕꯤꯔꯤꯕꯁꯤ, ꯑꯩꯈꯣꯏ ꯃꯪꯀꯥꯅ ꯇꯝꯕꯤꯔꯤꯕ, ꯂꯥꯏꯍꯨꯏꯒꯤ ꯃꯈꯥꯗ ꯇꯝꯕꯤꯔꯤꯕꯁꯤ? ꯃꯄꯨꯡ ꯑꯣꯏꯅꯗꯤ ꯖꯒꯣꯏꯒ ꯏꯁꯩꯒꯁꯦ ꯇꯝꯕꯤ꯫ ꯑꯗꯨꯕꯨ ꯑꯩꯈꯣꯏꯒꯤ ꯑꯉꯥꯡꯁꯤꯡ, ꯑꯩꯒ ꯆꯍꯤ 5-10 ꯍꯦꯟꯅ ꯂꯣꯏꯅꯔꯕ ꯑꯉꯥꯡꯁꯤꯡꯁꯤꯗꯗꯤ ꯃꯣꯏꯅ ꯇꯧꯔꯤꯕ ꯑꯣꯖꯥ ꯎꯕꯗ ꯈꯨꯔꯨꯝꯒꯗꯕꯅꯤ, ꯁꯤꯒꯨꯝꯕ ꯂꯥꯛꯄ ꯃꯇꯝꯗ ꯐꯅꯦꯛ ꯁꯦꯠꯀꯗꯕꯅꯤ, ꯋꯥꯍꯩ ꯋꯥꯇꯥꯗ ꯅꯪ ꯃꯥ ꯁꯤꯖꯤꯟꯅꯕ ꯌꯥꯗꯦ, ꯑꯣꯖꯥ ꯈꯛꯇ ꯅꯠꯇꯦ, ꯅꯉꯣꯟꯗꯒꯤ ꯅꯊꯛ ꯊꯣꯡꯕ ꯑꯍꯟ ꯑꯃ ꯆꯪꯉꯛꯑꯒꯗꯤ, ꯅꯉꯣꯟꯗ ꯀꯩꯅꯣꯝꯃ ꯇꯥꯛꯄꯤꯔꯒꯗꯤ ꯑꯣꯖꯥꯗ ꯕꯦꯕꯥꯔ ꯎꯠꯄ ꯍꯥꯏꯕꯁꯦ ꯅꯪꯕꯨ ꯇꯥꯛꯄꯤꯔꯤꯕ ꯑꯣꯖꯥꯗꯨ ꯈꯛꯇ ꯅꯠꯇꯦ ꯃꯤꯅ ꯔꯦꯁꯄꯦꯛ ꯇꯧꯗꯣꯏꯁꯦ, ꯈꯣꯏꯔꯝꯃꯤꯕ ꯅꯪꯁꯨ ꯇꯧꯗꯣꯏꯅꯤ ꯍꯥꯏꯕꯁꯦ ꯑꯩ ꯑꯗꯨꯝ ꯇꯥꯛꯑꯦ꯫ ꯑꯩꯅ ꯍꯧꯖꯤꯛ ꯑꯍꯟ ꯑꯃ ꯎꯕꯗ ꯈꯣꯡ ꯁꯣꯛꯑꯒ ꯈꯨꯠ ꯁꯣꯛꯑ ꯈꯣꯏꯔꯝꯕꯁꯦ ꯃꯤꯅ ꯑꯩꯅꯦꯕ, "ꯑꯦ, ꯊꯧꯒꯜꯂꯣꯟ ꯕꯦꯕꯥꯔ ꯍꯩꯈ꯭ꯔꯦꯗ" ꯍꯥꯏꯗꯣꯏꯁꯦ꯫ ꯅꯪꯕꯨ ꯇꯥꯛꯄꯤꯔꯤꯕ ꯃꯤꯗꯨꯅ ꯀꯣꯟꯅ ꯈꯪꯉꯛꯀꯗꯣꯏꯅꯦ꯫ ꯁꯤꯒꯤꯁꯦ ꯑꯩꯒꯤ ꯑꯉꯥꯡ ꯁꯦꯅꯤꯌꯔꯁꯤꯡ ꯍꯥꯏꯕ ꯇꯥꯔꯦ, ꯃꯣꯏꯗ ꯍꯥꯟꯅ ꯐꯖꯅ ꯇꯥꯛꯑꯦ꯫ ꯑꯗꯨꯒꯤ ꯃꯇꯨꯡꯗ ꯃꯊꯪꯗ ꯇꯨꯡꯗ ꯂꯥꯛꯀꯗꯧꯔꯤꯕ ꯑꯉꯥꯡꯁꯤꯡꯗꯣ ꯅꯣꯏꯅ ꯇꯧꯔꯤꯗꯨ ꯎꯍꯜꯂꯨ, ꯃꯣꯏꯅ ꯇꯝꯖꯁꯅꯨ꯫ ꯑꯉꯥꯡꯁꯦ ꯇꯥꯛꯑꯒ ꯇꯧꯕꯕꯨꯗꯤ ꯃꯣꯏꯅ ꯎꯔꯒ, ꯑꯣꯕꯖꯔꯕꯦꯁꯟꯁꯦ ꯑꯩꯅ ꯌꯥꯝ ꯇꯝꯕꯤ꯫ ꯑꯩꯒꯤ ꯑꯣꯕꯖꯔꯕꯦꯁꯟꯁꯦ ꯕꯕꯥꯅ ꯑꯩꯉꯣꯟꯗ ꯇꯥꯛꯄꯤꯕꯅꯦ꯫ ꯃꯤꯉꯣꯟꯗ ꯍꯪꯒꯅꯨ, ꯅꯪ ꯑꯣꯕꯖꯔꯚ ꯌꯥꯝ ꯇꯧꯋꯣ꯫ ꯑꯣꯕꯖꯔꯕꯦꯁꯟꯁꯦ, ꯁꯥꯏꯂꯦꯟ ꯑꯣꯕꯖꯔꯕꯦꯁꯟꯁꯦ ꯌꯥꯝꯅ, ꯌꯥꯝꯅ, ꯀꯩ ꯍꯥꯏꯇꯥꯔꯦ, ꯑꯇꯥꯡꯕ ꯂꯔꯅꯤꯡ ꯃꯦꯊꯠ ꯑꯃꯅꯦ꯫ ꯅꯪ ꯃꯤꯅ ꯇꯧꯔꯤꯗꯨ ꯃꯨꯟꯅ ꯌꯦꯡꯉꯨ, ꯃꯤꯅ ꯉꯥꯡꯕ ꯃꯨꯟꯅ ꯇꯥꯎ꯫ ꯑꯗꯨꯒꯤ ꯃꯇꯨꯡꯗ ꯅꯪꯕꯨ ꯐꯣꯂꯣ ꯇꯧꯕ ꯃꯌꯥꯝ ꯑꯃ ꯂꯥꯛꯀꯅꯤ꯫ ꯅꯪꯅ ꯇꯧꯔꯤꯗꯨꯗ ꯄꯥꯝꯗ꯭ꯔꯒꯗꯤ ꯄꯥꯝꯗꯕꯗꯣ ꯑꯗꯨꯝ ꯊꯣꯛꯆꯈꯤꯁꯅꯣ ꯍꯥꯏꯔꯒ, ꯑꯉꯥꯡ ꯂꯥꯛꯄꯁꯤꯡꯁꯦ ꯃꯣꯏ ꯉꯟꯅ ꯂꯥꯛꯍꯜꯂꯦ, ꯂꯥꯛꯑꯒ ꯂꯣꯏꯔꯛꯄꯗ ꯃꯣꯏꯅ ꯐꯝꯃꯝꯃꯤꯕ ꯐꯛ ꯀꯣꯟꯁꯤꯟꯍꯜꯂꯤ꯫ ꯃꯣꯏꯅ ꯑꯉꯥꯡꯗ ꯆꯥꯏꯜ ꯂꯦꯕꯔ ꯇꯧꯍꯟꯕꯒꯤ ꯅꯠꯇꯕ, ꯕꯦꯕꯥꯔꯗꯣ ꯑꯣꯖꯥꯒꯤ ꯃꯌꯨꯝꯗ ꯂꯥꯛꯄ ꯃꯇꯝꯗ ꯑꯩꯈꯣꯏꯁꯨ ꯑꯉꯥꯡ ꯑꯣꯏꯔꯤꯀꯥꯟ ꯇꯃꯩ ꯑꯩꯈꯣꯏꯅ ꯆꯥꯏꯔꯝꯕ ꯈꯣꯠꯂꯝꯕꯗꯣ ꯁꯤꯠꯇꯣꯛꯑꯝꯃꯤ꯫ ꯆꯥꯃꯛꯇ ꯊꯛꯑꯝꯃꯁꯨ ꯑꯣꯖꯥꯅ ꯇꯧꯗ꯭ꯔꯤꯉꯩꯗ ꯑꯩꯈꯣꯏ ꯂꯣꯏꯁꯤꯟꯒꯦ ꯍꯥꯏꯕ ꯋꯥꯈꯜꯁꯦ ꯋꯥꯠꯄꯨꯗꯤ ꯌꯥꯝ ꯋꯥꯠꯂꯦ, ꯍꯧꯖꯤꯛꯇꯤ ꯇꯧꯗꯦ꯫ ꯇꯧꯗ꯭ꯔꯒꯁꯨ ꯉꯁꯥꯏꯒꯤ ꯚꯛꯇꯤ ꯇꯧꯕ, ꯑꯗꯒꯤ ꯋꯥꯉꯥꯡ ꯁꯉꯥꯡꯗ ꯈꯣꯟꯗꯥ ꯑꯊꯤꯕ ꯁꯤꯖꯤꯟꯅꯍꯟꯗꯕ꯫ ꯉꯁꯤꯐꯥꯎꯕ ꯑꯩꯉꯣꯟꯗ ꯇꯝꯃꯛꯄ ꯑꯉꯥꯡꯁꯤꯡꯁꯦ ꯅꯪ ꯍꯥꯏꯕ ꯋꯥꯍꯩꯁꯦ ꯁꯨꯡꯍꯥꯏ ꯍꯥꯏꯍꯟꯗꯦꯕ ꯑꯩꯅ꯫ ꯍꯥꯏꯒꯅꯨ ꯇꯧꯍꯩꯗꯤ ꯅꯪ ꯍꯥꯏꯕꯁꯦ, ꯍꯣꯏ, ꯃꯩꯇꯩꯔꯣꯟꯅꯤ, ꯑꯗꯨꯕꯨ ꯈꯣꯟꯊꯣꯛꯇꯁꯨ ꯂꯩ꯫ ꯅꯪ ꯍꯥꯏꯔꯗꯤ ꯅꯨꯡꯁꯤꯗꯦ꯫ ꯅꯪ ꯈꯣꯟꯗꯥꯗꯣ ꯑꯅꯦꯝꯕ ꯑꯋꯥꯡꯕ, ꯑꯗꯨꯕꯨ ꯅꯪ ꯍꯥꯏꯔꯤꯉꯩꯁꯤꯁꯨ ꯁꯤꯖꯤꯟꯅꯒꯅꯨ, ꯆꯤꯆꯦ, ꯗꯗꯥ, ꯀꯀꯥ, ꯑꯗꯨꯃꯥꯏꯅ ꯑꯣꯏꯅ ꯁꯤꯖꯤꯟꯅꯧ, ꯃꯤꯡ ꯁꯤꯖꯤꯟꯅꯧ꯫ ꯑꯗꯨꯒ ꯏꯁꯩ ꯖꯒꯣꯏ ꯈꯛꯇ ꯅꯠꯇꯅꯅꯦ, ꯉꯁꯥꯏꯒꯤ ꯑꯩꯈꯣꯏꯒꯤ ꯃꯤꯡꯒꯧ ꯊꯥꯀꯧꯗꯁꯨ, ꯑꯗꯒꯤ ꯁꯦꯠꯇꯣꯔꯛꯄꯗꯁꯨ, ꯑꯉꯥꯡꯁꯤꯡꯁꯦ ꯐꯅꯦꯛ ꯁꯦꯠꯅꯤꯡꯉꯝꯗꯦ꯫ ꯃꯔꯛ ꯌꯥꯝ ꯁꯦꯡꯅ ꯍꯥꯏꯔꯕꯗ ꯑꯩꯈꯣꯏ ꯃꯇꯝꯗꯁꯨ ꯑꯗꯨꯝ ꯈꯣꯡꯒ꯭ꯔꯥꯎ ꯁꯦꯠꯀꯅꯤ, ꯁ꯭ꯀꯔꯠ ꯁꯦꯠꯀꯅꯤ, ꯐꯅꯦꯛ ꯁꯦꯠꯂꯒ ꯍꯅꯨꯕꯤꯒꯤ ꯇꯥꯏꯞꯇ ꯀꯥꯏ ꯈꯜꯂꯝꯃꯤ꯫ ꯌꯥꯎꯁꯪꯒꯨꯝꯕ, ꯑꯗꯒꯤ ꯊꯧꯗꯣꯛꯀꯨꯝꯕ ꯊꯣꯛꯄ ꯁꯦꯠꯄ ꯅꯠꯇꯅ ꯐꯅꯦꯛ ꯁꯦꯠꯄ ꯍꯩꯇꯦꯒ ꯍꯥꯏꯕꯁꯦ ꯌꯥꯝꯅ ꯁ꯭ꯇꯥꯏꯜꯒꯤ ꯇꯥꯏꯞꯇ ꯆꯠꯅꯕꯗꯣ, ꯑꯗꯨꯒꯤꯗꯣ ꯑꯗꯨꯃꯗꯤ ꯍꯧꯖꯤꯛ ꯊꯨꯒꯥꯏꯔꯦꯅ ꯈꯟꯖꯩ꯫ ꯑꯩꯈꯣꯏꯒꯤꯗꯨꯗ ꯑꯉꯥꯡ ꯃꯆꯥ ꯄꯤꯁꯛ ꯄꯤꯕ ꯆꯍꯤ 3ꯗ ꯂꯥꯛꯄꯗꯨꯅ ꯐꯅꯦꯛ ꯁꯦꯠꯀꯦ ꯀꯞꯄꯦꯅ ꯍꯥꯏꯔꯛꯄꯁꯦ, ꯑꯩꯉꯣꯟꯗ ꯍꯔꯥꯎꯖꯕ ꯑꯃ ꯐꯥꯎꯕꯗꯣ, ꯑꯗꯨꯒꯤ ꯆꯦꯟꯖꯦꯁꯇꯨ ꯎꯕ ꯐꯪꯉꯦ꯫ ꯑꯉꯥꯡ 100 ꯂꯥꯛꯄꯗꯨꯗ ꯍꯧꯖꯤꯛ ꯃꯣꯏ ꯐꯅꯦꯛ ꯃꯆꯥ ꯑꯃꯃꯝꯒ ꯁꯦꯠꯂ ꯂꯥꯛꯄꯁꯦ, ꯍꯥꯏꯗꯤ ꯕꯤꯒ ꯆꯦꯟꯖꯦꯁꯅꯦꯕ꯫ ꯑꯗꯨꯗꯨꯅ ꯀ꯭ꯂꯥꯁꯇꯣ ꯆꯠꯇꯣꯔꯦ, ꯐꯅꯦꯛ ꯁꯦꯠꯄꯤꯌꯣ ꯅꯤꯡꯉꯥꯏ ꯇꯧꯋꯦ, ꯂꯣꯏꯗ꯭ꯔꯤꯐꯥꯎꯕ ꯃꯌꯨꯝ ꯌꯧꯕ ꯐꯅꯦꯛ ꯁꯦꯠꯇꯣꯏꯅꯦꯕ꯫ ꯑꯗꯒꯤ ꯒꯥꯔꯤ ꯃꯆꯥꯗꯒ ꯂꯥꯛꯄꯁꯦ ꯄꯩꯔꯒ ꯇꯣꯡꯉꯒ ꯂꯥꯛꯇꯣꯏꯅꯦ, ꯃꯌꯥꯏꯗ ꯅꯞꯄꯒ꯫ ꯑꯗꯨ ꯅꯨꯡꯁꯤꯕ ꯑꯃ, ꯅꯨꯡꯁꯤꯕꯗꯣ, ꯑꯗꯨꯒꯤ ꯆꯦꯟꯖꯦꯁ ꯃꯌꯥꯝ ꯑꯃꯗꯣ ꯏꯁꯩ ꯖꯒꯣꯏ ꯈꯛꯇ ꯅꯠꯇꯅ ꯑꯩꯈꯣꯏꯒꯤ ꯀꯜꯆꯔ ꯑꯃ ꯎꯕ ꯐꯪꯕꯗꯣ, ꯑꯗꯨ ꯎꯏ꯫ ꯑꯣꯀꯦ, ꯑꯗꯨꯒ ꯃꯪꯀꯥꯒꯤꯗ ꯃꯌꯥꯝꯅ ꯈ꯭ꯋꯥꯏꯗꯒꯤ ꯍꯪꯅꯔꯤꯕ ꯋꯥꯐꯝꯁꯦ, ꯃꯪꯀꯥꯁꯤ ꯆꯍꯤ 3-4ꯒꯤ ꯍꯥꯏꯇꯥꯔꯦꯀꯣ, ꯁ꯭ꯋꯥꯏꯗꯒꯤ ꯑꯗꯨꯝ ꯗ꯭ꯔꯦꯁ ꯑꯞ ꯇꯧꯕ ꯃꯇꯝꯁꯤꯗ ꯑꯩꯈꯣꯏꯒꯤ ꯐꯤ ꯏꯟꯕꯁꯦ, ꯐꯤ ꯏꯟꯕꯁꯦ ꯃꯌꯥꯝꯅ ꯍꯥꯏꯅꯩ, "ꯃꯥꯁꯤꯕꯨ ꯌꯨꯝ ꯄꯥꯜꯂꯕ ꯖꯥꯠꯂꯥ, ꯃꯧꯒꯤ ꯁꯤꯡꯗ ꯆꯜꯂꯕ ꯖꯥꯠꯂꯥ?" ꯀꯥꯏꯅ ꯍꯥꯏꯅꯕ ꯌꯥꯎꯕ꯫ ꯃꯪꯀꯥꯒꯤꯁꯤ ꯌꯥꯝꯅ ꯏꯂꯤꯒꯦꯟ ꯑꯣꯏꯕ ꯑꯩꯈꯣꯏꯒꯤ ꯐꯤ ꯏꯟꯕꯁꯦ ꯀꯃꯥꯏꯅ ꯏꯜꯂꯛꯈꯤꯕꯅꯣ? ꯑꯗꯨꯒ ꯃꯁꯤ ꯃꯌꯥꯝꯅꯁꯨ ꯍꯪꯉꯛꯄ ꯑꯗꯨꯝ ꯌꯥꯎꯔꯝꯒꯅꯤ ꯃꯪꯀꯥꯗ, "ꯀꯩꯅꯣ, ꯂꯝꯕꯤꯗ ꯆꯠꯄ ꯃꯇꯝꯗꯁꯨ, ꯀꯩꯅꯣꯅꯦ, ꯃꯥꯅ ꯂꯩꯁꯥꯕꯤ ꯅꯠꯇ꯭ꯔꯦꯅꯦ ꯁꯤꯕꯨ?" ꯃꯅꯤꯄꯨꯔꯒꯤꯗꯤ ꯍꯥꯏ ꯇꯥꯔꯗꯤ ꯐꯤ ꯏꯜꯂꯒꯗꯤ ꯑꯩꯈꯣꯏꯁꯤ ꯌꯨꯝ ꯄꯥꯜꯂꯦ ꯀꯥꯏ ꯂꯧꯅꯕ, ꯑꯗꯨꯒꯤ ꯁꯝꯁꯤ ꯍꯨꯒꯠꯂꯒ ꯍꯥꯠꯂꯒꯗꯤ ꯌꯨꯝ ꯄꯥꯜꯂꯕꯅꯤ ꯀꯥꯏꯅ ꯈꯟꯅꯕ꯫ ꯃꯪꯀꯥꯒꯤꯁꯤ ꯌꯥꯝꯅ ꯏꯂꯤꯒꯦꯟ ꯑꯣꯏꯕ ꯗ꯭ꯔꯦꯁ ꯍꯥꯏꯇꯥꯔꯦꯀꯣ, ꯐꯤ ꯏꯜꯂꯒ ꯂꯩꯕꯁꯤ ꯀꯃꯥꯏꯅ ꯂꯥꯛꯈꯤꯕꯅꯣ ꯋꯥꯈꯜꯂꯣꯟꯁꯤ? ꯐꯤ ꯏꯟꯕꯁꯦ, ꯍꯣꯏ, ꯑꯉꯥꯡ ꯑꯣꯏꯔꯤꯉꯩꯗꯒꯤ ꯐꯤ ꯏꯟꯕ, ꯐꯅꯦꯛ ꯁꯦꯠꯄ, ꯑꯩꯈꯣꯏꯒꯤ ꯁꯥꯔꯤ ꯃꯇꯦꯛ ꯁꯦꯠꯄꯤꯁꯦ ꯌꯥꯝ ꯄꯥꯝꯃꯦ꯫ ꯑꯗꯣ ꯍꯣꯏ, ꯑꯩ ꯀꯣꯂꯦꯖ ꯀꯥꯕ ꯈꯣꯠꯄꯗꯗꯤ ꯑꯩ ꯑꯗꯨꯝ ꯐꯅꯦꯛ ꯑꯃ, ꯑꯗꯨꯝ ꯏꯆꯝ ꯆꯝꯅ ꯐꯨꯔꯤꯠ ꯑꯃ ꯂꯤꯠꯂꯒ ꯑꯗꯨꯝ ꯑꯉꯥꯡ ꯀ꯭ꯂꯥꯁꯀꯁꯦ ꯇꯧꯔꯝꯃꯦꯕ꯫ ꯑꯗꯨꯕꯨ ꯆꯍꯤꯒꯤꯁꯨ, ꯑꯗꯒꯤ ꯉꯁꯥꯏꯒꯤ ꯁꯝꯊꯤꯡ ꯑꯩꯉꯣꯟꯗ ꯃꯌꯥꯝꯅ ꯄꯣꯔꯇ꯭ꯔꯦꯠ ꯑꯃ ꯎꯕꯤꯔꯛꯄꯗꯣ, "ꯑꯦ, ꯃꯩꯇꯩ ꯅꯨꯄꯤ ꯑꯃꯒꯤ, ꯀꯃꯥꯏ ꯍꯥꯏꯅꯤ, ꯑꯦꯁ, ꯃꯥꯗꯤ ꯁꯨꯃꯥꯏꯅ ꯇꯧꯕꯅꯤꯅꯦ", ꯃꯥ ꯌꯦꯡꯕ ꯃꯇꯝꯗ, ꯑꯁ, ꯑꯩꯈꯣꯏ ꯑꯔꯤꯕ ꯑꯍꯜ ꯂꯃꯟꯁꯤꯡꯅꯁꯨ ꯍꯥꯏꯇꯥꯔꯦꯅꯦ, "ꯑꯁ, ꯅꯪꯒꯤ ꯁꯝꯀꯛ ꯎꯕ ꯈꯣꯠꯄꯗ ꯑꯔꯤꯕ ꯃꯩꯇꯩꯒꯤ ꯃꯤ ꯅꯤꯡꯁꯤꯡꯉꯛꯏ ꯈꯣꯠꯂꯛꯏ" ꯀ ꯍꯥꯏꯕꯗꯨꯗ, ꯑꯩꯈꯣꯏꯒꯤ ꯃꯩꯇꯩ ꯅꯨꯄꯤ ꯑꯃꯒꯤ ꯐꯤꯖꯦꯠ ꯂꯩꯇꯦꯡ ꯁꯦꯠꯂꯛꯄ ꯃꯇꯝꯗ, ꯊꯥꯏꯅꯉꯩ ꯂꯩꯁꯥꯕꯤ ꯑꯣꯏꯔꯤꯉꯩ ꯃꯇꯝ ꯑꯃꯗ ꯍꯥꯏꯇꯥꯔꯦꯅꯦ, ꯑꯔꯤꯕ ꯃꯇꯝꯗꯁꯨ ꯐꯅꯦꯛ ꯑꯃ, ꯐꯤ ꯃꯇꯦꯛ ꯑꯃ ꯏꯟꯕꯁꯦ ꯌꯥꯝ ꯆꯠꯅꯔꯝꯃꯦ꯫ ꯑꯗꯒꯤ ꯑꯔꯤꯕ ꯐꯣꯇꯣꯒ ꯌꯦꯡꯕ, ꯗꯣꯀꯨꯃꯦꯟꯇ꯭ꯔꯤꯒ ꯌꯦꯡꯕꯁꯦ, ꯑꯩꯈꯣꯏ ꯂꯥꯏꯍꯨꯏꯒꯤ ꯕꯕꯥꯅ ꯑꯥꯔꯀꯥꯏꯚ ꯃꯌꯥꯝ ꯑꯃ ꯊꯝꯃꯦꯕ꯫ ꯑꯗꯨꯗ ꯂꯩꯁꯥꯕꯤꯅ ꯐꯤ ꯏꯟꯕꯁꯦ ꯌꯥꯝ ꯏꯟꯅꯔꯝꯕꯁꯦ ꯎꯈ꯭ꯔꯦꯕ ꯑꯩꯅ, ꯐꯤꯂꯝ ꯃꯆꯥꯗ ꯀꯩꯗ, ꯑꯗꯒꯤ ꯊꯥꯏꯅꯒꯤ ꯐꯣꯇꯣꯗ ꯀꯩꯗ꯫ ꯑꯗꯨꯒ ꯑꯩꯅ ꯌꯥꯝ ꯉꯥꯎꯖꯈꯤꯕꯁꯦ ꯕꯨꯕꯣꯛ ꯔꯥꯖꯀꯨꯃꯥꯔꯤ ꯕꯤꯅꯣꯗꯤꯅꯤ ꯗꯦꯕꯤꯁꯦ꯫ ꯃꯥꯁꯦ ꯂꯩꯁꯥꯔꯤꯉꯩꯗꯒꯤ ꯍꯧꯅ ꯑꯗꯨꯝ ꯈꯨꯗꯩ ꯃꯇꯦꯛ ꯏꯟꯕꯤ, ꯑꯗꯨꯝ ꯀꯩꯅꯣꯝ ꯑꯣꯏꯔꯒꯁꯨ ꯐꯤ ꯀꯣꯟꯈꯠꯂꯒ ꯏꯟꯕꯤꯁꯦ ꯌꯥꯝ ꯇꯧꯕ ꯎꯏꯌꯦ꯫ ꯑꯗꯨꯒ ꯑꯩꯁꯦ ꯁꯨꯠ ꯁꯨꯠ ꯏꯟꯕꯁꯨ ꯌꯥꯝ ꯄꯥꯝꯖꯔꯛꯄ ꯍꯥꯏꯇꯥꯔꯦ꯫ ꯑꯗꯒꯤ ꯆꯍꯤꯒꯤꯁꯨ ꯍꯥꯏꯇꯥꯔꯦ, ꯌꯥꯝꯅ ꯃꯦꯆꯨꯔ ꯂꯨꯛꯁ ꯑꯃ ꯎꯕꯁꯦ ꯑꯩꯈꯣꯏꯒꯤ ꯃꯩꯇꯩ ꯅꯨꯄꯤ ꯑꯃꯒꯤ ꯐꯤꯒꯔ ꯑꯃ ꯌꯦꯡꯕ ꯃꯇꯝꯗ ꯐꯅꯦꯛ ꯈꯛꯇꯪꯅ ꯌꯥꯔꯛꯇꯕ, ꯑꯩꯈꯣꯏꯒꯤ ꯏꯟꯅꯐꯤ ꯍꯥꯏꯁꯦ, ꯑꯩꯈꯣꯏꯒꯤ ꯐꯤꯖꯦꯠ ꯂꯩꯇꯦꯡꯗ ꯏꯟꯅꯐꯤ ꯑꯃ ꯏꯁꯤꯜꯂꯛꯑꯀꯥꯟꯗ ꯑꯩꯈꯣꯏꯒꯤ ꯃꯄꯨꯡ ꯑꯣꯏꯕ ꯅꯨꯄꯤ ꯑꯃꯒꯤ ꯀꯦꯔꯦꯛꯇꯔꯗꯣ, ꯑꯗꯨ ꯎꯕꯗꯣ ꯑꯩꯅꯁꯨ ꯃꯌꯥꯝꯗꯁꯨ ꯎꯠꯅꯤꯡꯕ, ꯏꯁꯥꯅꯁꯨ ꯄꯥꯝꯖꯕ꯫ ꯑꯗꯨꯃꯥꯏꯅ ꯇꯧꯈꯤꯕꯅꯤ꯫ ꯍꯣꯏ, ꯃꯧꯔꯥ ꯍꯥꯏꯕꯁꯦ ꯌꯥꯝ ꯍꯪꯉꯦ ꯍꯧꯖꯤꯛ ꯃꯇꯝꯗꯗꯤ꯫ ꯇꯧꯕꯇꯕꯨ ꯑꯩꯅꯁꯨ ꯍꯥꯏꯌꯦ, ꯃꯧꯅꯤ ꯃꯧ ꯅꯠꯇꯦ ꯁꯦ ꯃꯇꯝ ꯑꯃꯗꯗꯤ ꯅꯥꯆꯣꯝ ꯆꯤꯟꯕꯗ ꯈꯪꯅꯔꯝꯃꯤꯅꯦ, ꯑꯗꯨꯒ ꯁꯥꯏ ꯀꯛꯄꯁꯤꯗ ꯈꯪꯅꯔꯝꯃꯤꯅꯦ꯫ ꯑꯩ ꯁꯥꯏ ꯍꯧꯒꯠꯇ꯭ꯔꯤ, ꯑꯗꯒꯤ ꯅꯥꯆꯣꯝꯁꯨ ꯑꯣꯏꯗ ꯆꯤꯜꯂꯤꯕꯅꯤꯅ ꯃꯧ ꯅꯠꯇꯦ, ꯂꯩꯁꯥꯕꯤꯅꯦꯅ ꯁꯤꯁꯦ ꯑꯉꯥꯡꯉꯩꯗꯁꯨ ꯂꯣꯏ ꯇꯥꯛꯑꯦ ꯑꯩꯅ꯫ ꯑꯗꯣ ꯍꯧꯖꯤꯛꯇꯤ ꯑꯩ ꯑꯉꯥꯡ ꯃꯆꯥ ꯈꯔ ꯈꯔ ꯆꯍꯤ 15, 16ꯀ ꯐꯥꯔꯛꯄꯁꯤꯡꯁꯦ ꯐꯤ ꯏꯟ ꯍꯧꯔꯦ ꯃꯣꯏꯁꯨ꯫ ꯆꯠꯄ ꯃꯇꯝꯗ ꯐꯤ ꯈꯔ ꯏꯜꯂꯒꯗꯤ ꯃꯤꯅꯁꯨ ꯍꯦꯛ ꯌꯦꯡꯕꯗ ꯕꯦꯕꯥꯔ ꯇꯧꯅꯤꯡꯕ, ꯍꯥꯏꯗꯤ ꯔꯦꯁꯄꯦꯛ ꯇꯧꯕꯗꯣ, ꯑꯦ, ꯃꯩꯇꯩ ꯅꯨꯄꯤ ꯑꯃꯅꯤꯅꯦ ꯍꯥꯏꯕꯒꯤ, ꯑꯩꯅ ꯍꯥꯏꯖꯕ ꯃꯄꯨꯡ ꯐꯥꯕ ꯐꯤꯖꯦꯠ ꯂꯩꯇꯦꯡ ꯑꯃ ꯎꯕ ꯐꯪꯍꯟꯅꯕꯒꯤꯗꯃꯛꯇ ꯏꯁꯥꯅꯁꯨ ꯑꯦꯛꯖꯥꯝꯄꯜ ꯄꯤꯅꯤꯡꯕꯒꯤ ꯑꯃꯁꯨ ꯌꯥꯎꯋꯦ꯫ ꯑꯣꯀꯦ, ꯏꯁꯥꯅ꯫ ꯌꯥꯝ ꯐꯖꯕ ꯋꯥꯐꯝꯅꯤ꯫ ꯑꯗꯨꯒ ꯃꯔꯨꯑꯣꯏꯅ ꯑꯩꯈꯣꯏ ꯅꯍꯥꯁꯨ ꯑꯣꯏꯔꯤꯕꯅꯤ, ꯆꯍꯤ 28 ꯃꯨꯛꯇꯅꯤ, ꯑꯦꯀꯣꯔꯗꯤꯡ ꯇꯨ ꯅꯪꯒꯤ ꯗꯦꯠ ꯑꯣꯐ ꯕꯥꯔꯠꯀꯤ ꯃꯇꯨꯡ ꯏꯟꯅ꯫ ꯑꯗꯨ ꯐꯥꯎꯔꯛꯇꯕꯔꯥ ꯑꯩꯈꯣꯏ ꯖꯤꯟꯁꯀ ꯁꯦꯠꯅꯤꯡꯕ, ꯁ꯭ꯀꯔꯠꯀ ꯁꯦꯠꯅꯤꯡꯕ, ꯑꯗꯨꯝꯕꯁꯦ ꯑꯗꯨꯝ ꯃꯤꯑꯣꯏꯕꯁꯦ ꯅꯍꯥ ꯑꯣꯏꯔꯒ ꯃꯥꯒꯤ ꯃꯤꯗꯜ ꯁ꯭ꯇꯦꯖ ꯂꯥꯛꯑꯀꯥꯟꯗ ꯃꯗꯨꯒꯤ ꯑꯣꯜ ꯑꯦꯖ ꯂꯥꯛꯀꯗꯣꯏꯅꯤ꯫ ꯍꯣꯏ, ꯀꯔꯤꯒꯨꯝꯕ ꯀꯥꯟꯗ ꯐꯤꯜ ꯇꯧꯕꯗꯤ ꯌꯥꯎꯗꯕ꯭ꯔꯥ, ꯃꯪꯀꯥ? ꯉꯁꯥꯏ ꯃꯃꯥꯡꯗ ꯍꯥꯏꯖꯈꯤꯕ ꯑꯩꯒꯤ ꯑꯣꯏꯕ ꯂꯥꯡꯖꯒꯗꯕ, ꯀꯣꯏꯖꯒꯗꯕ ꯃꯇꯝ ꯑꯃ ꯃꯌꯥꯝ ꯊꯨꯒꯥꯏꯔꯒ ꯂꯥꯛꯑꯦ ꯍꯥꯏꯕꯗꯣ, ꯑꯗꯨ ꯃꯇꯝꯗꯨꯗ ꯌꯥꯝ ꯁꯦꯠꯅꯤꯡꯉꯝꯃꯦꯕ꯫ ꯑꯗꯨꯝ ꯀꯩ ꯍꯥꯏꯅꯤ, ꯃꯇꯝꯗꯨꯗ ꯀꯦ-ꯄꯣꯞꯀꯤ, ꯋꯦꯁꯇꯔꯟꯒꯤ ꯏꯟꯐ꯭ꯂꯨꯋꯦꯟꯁ ꯌꯥꯝ ꯂꯥꯛꯄ ꯃꯇꯝꯅꯦ꯫ ꯑꯩꯈꯣꯏ ꯃꯇꯝꯗ ꯀꯩ ꯍꯥꯏꯇꯥꯔꯦ, ꯑꯦꯕ꯭ꯔꯤꯜꯒ ꯊꯣꯛꯂꯛꯄ, ꯑꯗꯒꯤ ꯍꯦꯅꯥ ꯃꯣꯟꯇꯦꯅꯥꯒ ꯂꯥꯛꯄ, ꯑꯗꯒꯤ ꯁ꯭ꯄꯥꯏꯁ ꯒꯔꯜ ꯀꯥꯏꯅ ꯃꯇꯝꯗꯨꯗ ꯍꯥꯏꯇꯥꯔꯦ, 90s ꯃꯇꯝꯒꯤ, ꯑꯗꯒꯤ ꯏꯚꯟ ꯕꯣꯂꯤꯋꯨꯗ 90sꯀꯤ ꯎꯔꯒ ꯂꯩꯔꯝꯅꯤꯅ ꯇꯧꯅꯤꯡꯗꯕ ꯅꯠꯇꯦꯕ ꯑꯩꯈꯣꯏꯁꯦ꯫ ꯕꯨꯠꯁꯀ ꯇꯣꯡꯅꯤꯡꯗꯅ, ꯖꯤꯟꯁꯀ ꯁꯦꯠꯅꯤꯡꯗꯅ, ꯑꯗꯒꯤ ꯌꯥꯝ ꯇꯧꯅꯤꯡꯉꯦ꯫ ꯑꯩ ꯀꯞꯁꯨ ꯀꯞꯄꯤꯅꯦ ꯑꯉꯥꯡ ꯑꯣꯏꯀꯥꯟꯗ, ꯑꯩ ꯕꯨꯠꯁ ꯂꯩꯕꯤꯗꯦꯅ ꯃꯃꯥꯗ꯫ ꯑꯗꯨꯕꯨ ꯃꯃꯥꯍꯣꯏꯅꯁꯨ ꯌꯥꯔꯛꯇꯕ, ꯑꯗꯩ ꯃꯤꯅꯁꯨ ꯃꯤꯠꯌꯦꯡꯐꯝ ꯑꯣꯏꯔꯛꯄꯗꯣ꯫ ꯑꯗꯨꯕꯨ ꯁꯦꯠꯇꯕ ꯅꯠꯇꯦ, ꯁꯦꯠꯂꯤ, ꯕꯠ ꯑꯦꯀꯣꯔꯗꯤꯡꯂꯤ ꯑꯩꯒꯤ ꯗꯔꯀꯥꯔ ꯂꯩꯕ ꯃꯇꯨꯡ ꯏꯟꯅ꯫ ꯑꯩꯁꯦ ꯔꯣꯗ ꯖꯔꯅꯤ ꯑꯃ ꯆꯠꯇꯣꯔꯦ, 2 ꯗꯦꯖ ꯆꯠꯇꯣꯔꯦ ꯍꯥꯏꯔꯒꯗꯤ ꯑꯩ ꯀꯝꯐꯣꯔꯇꯦꯕꯜ ꯑꯣꯏꯅ ꯁꯦꯠꯂꯦ꯫ ꯑꯗꯨꯒ ꯑꯩꯅ ꯆꯠꯀꯗꯧꯔꯤꯕ ꯏꯚꯦꯟꯠꯇꯨꯒꯤ ꯃꯇꯨꯡ ꯏꯟꯅ ꯑꯩ ꯏꯃꯥꯟꯅꯕꯤ ꯃꯁꯦꯟ ꯇꯤꯟꯅꯗꯣꯔꯦ ꯍꯥꯏꯔꯗꯤ ꯗ꯭ꯔꯦꯁ ꯁꯦꯠꯄꯁꯨ ꯌꯥꯎꯏ, ꯈꯣꯡꯒ꯭ꯔꯥꯎ ꯁꯦꯠꯄꯁꯨ ꯌꯥꯎꯏ꯫ ꯑꯗꯨꯕꯨ ꯑꯩꯉꯣꯟꯗ ꯍꯧꯖꯤꯛ ꯌꯥꯝ ꯀꯝꯐꯣꯔꯇꯦꯕꯜ ꯑꯣꯏꯅ ꯁꯦꯠꯆꯕ, ꯑꯦꯕ꯭ꯔꯤꯋꯦꯌꯔ ꯑꯩꯅ ꯆꯠꯄ ꯃꯇꯝꯗ ꯑꯩꯕꯨ ꯁꯛ ꯈꯪꯕꯤ ꯍꯦꯟꯅ ꯑꯩꯉꯣꯟꯗ ꯃꯤꯅ ꯌꯦꯡꯁꯤꯜꯂꯛꯀꯗꯕ ꯃꯐꯝ ꯑꯣꯏꯔꯒꯗꯤ ꯑꯩ ꯔꯤꯛꯁ ꯂꯧꯗ꯭ꯔꯦ꯫ ꯑꯗꯨꯝ ꯁꯦꯡꯅ ꯍꯥꯏꯖꯔꯕꯗ ꯃꯅꯤꯄꯨꯔꯁꯦ ꯄꯤꯛꯁꯨ ꯄꯤꯛꯏ, ꯃꯥꯏꯀꯩ ꯃꯔꯤꯁꯦ ꯃꯤꯠꯀꯤ ꯃꯤꯠ ꯉꯥꯛꯇꯅꯦꯕ꯫ ꯀꯩꯅꯣꯝꯃ ꯁꯣꯏꯕ ꯃꯇꯝꯗ ꯑꯩ ꯊꯪ ꯆꯦꯟꯊꯔꯣꯏ, ꯃꯅꯤꯄꯨꯔ ꯆꯦꯟꯊꯔꯛꯀꯗꯣꯏꯅꯦ꯫ ꯑꯩ ꯃꯅꯤꯄꯨꯔ ꯃꯆꯥꯅꯦ, ꯃꯩꯇꯩ ꯃꯆꯥꯅꯦ, ꯏꯚꯟ ꯍꯧꯖꯤꯛꯇꯤ ꯑꯃꯨꯛ ꯍꯦꯟꯅ ꯂꯨꯔꯦ꯫ ꯑꯗꯨꯅ ꯃꯤꯅ ꯉꯥꯡꯉꯛꯇꯅꯕ ꯃꯑꯣꯡꯗ ꯌꯥꯝ ꯆꯦꯛꯁꯤꯟꯅ ꯁꯦꯠꯂꯦ꯫ ꯌꯥꯝ ꯐꯕ ꯀꯩꯅꯣꯅꯦ꯫ ꯑꯗꯨꯒ ꯃꯪꯀꯥ, ꯃꯔꯨ ꯑꯣꯏꯅ ꯍꯧꯖꯤꯛ ꯃꯪꯀꯥꯒꯤ ꯁꯝ ꯈꯨꯀꯛꯁꯤꯅꯦ꯫ ꯍꯧꯖꯤꯛ ꯑꯩꯈꯣꯏꯅ ꯃꯣꯏꯔꯥꯡ ꯊꯣꯏꯕꯤ ꯑꯗꯨ ꯑꯩꯈꯣꯏ ꯎꯍꯧꯗꯦꯀꯣ꯫ ꯃꯌꯥꯝꯅ ꯍꯥꯏꯅꯩ, "ꯃꯌꯥꯝꯁꯦ ꯃꯣꯏꯔꯥꯡ ꯊꯣꯏꯕꯤꯒꯤ ꯁꯝꯀꯛꯅꯤ"꯫ ꯁꯤꯒꯤ ꯁꯝ ꯈꯨꯀꯛꯁꯦ ꯍꯥꯏꯔꯒꯗꯤ ꯍꯧꯖꯤꯛ ꯃꯌꯥꯝꯅ ꯍꯧꯖꯤꯛ ꯇ꯭ꯔꯦꯟ ꯂꯩꯁꯤ ꯃꯪꯀꯥꯒꯤ ꯁꯝ ꯈꯨꯀꯛ ꯍꯥꯏꯔ ꯈꯪꯅꯩꯌꯦꯕ꯫ ꯁꯝꯅ ꯍꯥꯏꯔꯕꯗ ꯑꯩꯈꯣꯏ ꯇꯣꯉꯥꯟ ꯇꯣꯉꯥꯟꯕ ꯐꯤꯂꯝ ꯁ꯭ꯇꯥꯔꯒꯤ ꯑꯗꯨ ꯂꯐꯨ ꯃꯈꯣꯡ ꯃꯆꯨ, ꯑꯗꯨ ꯃꯆꯨ ꯀꯥꯏꯅ ꯐꯤꯗꯁꯨ ꯃꯌꯥꯝ ꯑꯃ ꯊꯣꯟꯈ꯭ꯔꯦꯗꯅꯀꯣ꯫ ꯍꯣꯏ, ꯍꯣꯏ꯫ ꯂꯥꯏꯗꯤ ꯑꯗꯨꯃꯥꯏꯅ ꯇꯧꯅ ꯁꯝꯁꯤ ꯁꯨꯃꯥꯏꯅ ꯍꯦꯛ ꯁꯥꯏ ꯀꯛꯂꯛꯑ ꯃꯇꯝꯁꯤꯗꯗꯤ, "ꯑꯦ, ꯃꯪꯀꯥꯒꯤ ꯁꯝ ꯈꯨꯀꯛ" ꯍꯥꯏꯅ ꯈꯪꯉꯦ꯫ ꯑꯗꯣ ꯁꯝꯁꯤ ꯁꯨꯃꯥꯏꯅ ꯈꯥꯛꯎ ꯍꯥꯏꯕꯒꯤ ꯂꯩꯕ꯭ꯔꯥ? ꯀꯝꯄꯜꯁꯔꯤ, ꯃꯦꯟꯗꯦꯇꯔꯤ ꯑꯣꯏꯕ꯭ꯔꯥ? ꯅꯠꯇ꯭ꯔꯒꯅ ꯀꯔꯝꯕ ꯋꯥꯈꯜꯂꯣꯟꯗꯒꯤ ꯁꯤꯒꯤ ꯁꯝ ꯈꯨꯀꯛꯁꯦ ꯈꯥꯛꯈꯤꯕꯅꯣ? ꯃꯦꯟꯗꯦꯇꯔꯤꯗꯤ ꯑꯣꯏꯗꯦ, ꯑꯗꯨꯕꯨ ꯑꯩ ꯑꯉꯥꯡ ꯑꯣꯏꯔꯤꯀꯥꯟꯗ ꯃꯃꯥꯅ ꯀꯛꯄꯤꯔꯛꯑꯦ ꯁꯝꯁꯦ꯫ ꯊꯥꯏꯅ ꯑꯩꯗꯤ ꯈꯪꯍꯧꯗꯦ, ꯑꯉꯥꯡ ꯃꯆꯥ ꯑꯣꯏꯔꯤꯉꯩꯗ ꯑꯣꯁꯤꯟ ꯍꯥꯏꯅ ꯁꯦꯔꯤꯁ ꯑꯃ ꯊꯣꯛꯑꯝꯃꯦ ꯍꯥꯏ, ꯖꯄꯥꯅꯤꯁꯇ ꯆꯥꯏꯅꯤꯁꯇꯗꯤ ꯈꯪꯗ꯭ꯔꯦ꯫ ꯑꯗꯨꯏ ꯃꯇꯝꯗꯨꯒꯤ ꯑꯉꯥꯡꯁꯦ ꯉꯧꯁ꯭ꯔꯣꯛ ꯉꯧꯔꯒ ꯗꯨꯞ ꯗꯨꯞ ꯂꯥꯎꯔꯒ ꯃꯃꯥꯅ ꯌꯥꯝ ꯉꯥꯎꯖꯕ ꯀꯦꯔꯦꯛꯇꯔ ꯑꯃ ꯑꯣꯏꯖꯕꯖꯥꯠꯅꯤ꯫ ꯑꯗꯨꯗ ꯁꯝꯁꯦ ꯑꯗꯨꯝ ꯀꯛꯄꯤꯕ꯫ ꯑꯗꯨꯒ ꯁꯥꯏ, ꯁꯤꯅ ꯁꯥꯏꯅꯤ, ꯁꯤꯒꯤ ꯁꯥꯏꯅꯣꯟ ꯇꯥꯕꯁꯤꯗꯤ ꯀꯛꯂꯛꯇꯦ꯫ ꯄꯔꯐꯣꯔꯃꯦꯟꯁ ꯂꯩꯔꯦ ꯍꯥꯏꯔꯀꯥꯟꯗ ꯀꯛꯑꯦ꯫ ꯃꯔꯝꯗꯤ ꯃꯇꯝꯗꯨ ꯁ꯭ꯀꯨꯜ ꯆꯠꯄ ꯃꯇꯝꯗ ꯁꯥꯏ ꯊꯥꯗꯕꯁꯦ ꯆꯩꯌꯦꯕ, ꯑꯣꯖꯥꯅ ꯐꯨꯏꯌꯦꯕ꯫ ꯁꯥꯏ ꯊꯥꯗꯔꯒ ꯀꯦꯔꯦ, ꯁ꯭ꯇꯥꯏꯜ ꯇꯧꯔꯦ ꯍꯥꯏꯕꯒꯤ ꯋꯥꯈꯜꯂꯣꯟꯗ ꯁꯥꯏ ꯀꯛꯄꯁꯦ ꯌꯥꯔꯝꯗꯦꯕ꯫ "ꯅꯣꯏ ꯀꯣꯔꯤꯌꯥ ꯃꯇꯧ ꯇꯝꯃꯤꯔꯥ?" ꯍꯥꯏꯌꯦꯕ꯫ ꯑꯗꯨꯕꯨ ꯑꯩꯒꯤ ꯄ꯭ꯔꯣꯐꯦꯁꯟꯁꯦ ꯈꯪꯉꯛꯄꯗꯒꯤ ꯑꯣꯖꯥꯅ ꯑꯦꯛꯁꯦꯞ ꯇꯧꯔꯛꯑꯦ꯫ ꯑꯗꯨꯒ ꯁꯨꯝ ꯄꯔꯐꯣꯔꯃꯦꯟꯁ ꯂꯩꯔꯦ ꯁꯨꯝ ꯀꯛꯇꯧ ꯁꯔꯨꯛꯄꯨꯗꯤ ꯑꯩꯉꯣꯟꯗ ꯄꯛꯇꯕꯁꯨ ꯅꯠꯇꯕ ꯁꯤ ꯃꯃꯥꯅ ꯀꯛꯑꯣ ꯍꯥꯏꯔꯒ ꯀꯛꯊꯈ꯭ꯔꯦ꯫ ꯑꯁꯦꯡꯕꯗꯤ ꯁꯤ ꯁꯥꯡꯉꯤꯅꯦ, ꯑꯁꯦꯡꯕ ꯊꯥꯏꯅ ꯆꯥꯏꯁꯦꯟ ꯎꯞꯄꯒ ꯀꯛꯑꯦ ꯍꯥꯏꯌꯦꯕ꯫ ꯁꯨꯃꯥꯏꯅ ꯇꯧꯔꯒ꯫ ꯑꯗꯨꯃꯛꯇꯤ ꯑꯩꯁꯨ ꯑꯃꯨꯛ ꯑꯩꯅ ꯀꯦꯔꯦꯛꯇꯔ ꯑꯃ ꯑꯣꯜꯂꯗꯕ ꯂꯝꯕꯤ ꯆꯠꯄꯗ꯫ ꯑꯗꯨꯗꯤ ꯇꯧꯗꯦ꯫ ꯑꯗꯣ ꯍꯣꯏ, ꯁꯤꯒꯤ ꯁꯝ ꯀꯛꯄ, ꯁꯝ ꯈꯥꯛꯄ ꯍꯧꯔꯛꯄꯁꯦ ꯑꯩꯅ ꯏꯁꯩ ꯁꯛꯄꯒꯤ ꯃꯇꯝ ꯍꯧꯅꯔꯛꯄ ꯃꯇꯝꯗꯗꯤ ꯀꯅꯥ ꯅꯨꯄꯤ ꯃꯆꯥ ꯑꯝꯇ ꯇꯧꯔꯛꯇꯦ꯫ ꯁꯝꯁꯦ ꯊꯥꯏꯅ ꯕꯣꯕ ꯀꯠ ꯍꯥꯏꯅ ꯇꯧꯅꯔꯝꯃꯦ ꯌꯥꯝꯅ, ꯑꯗꯒꯤ ꯁ꯭ꯇꯦꯞ ꯀꯠꯇꯤꯡ ꯀꯥꯏꯅ ꯑꯗꯨꯗ ꯌꯥꯝ ꯇꯧꯋꯦ꯫ ꯑꯗꯨꯒ ꯑꯩꯅ ꯑꯣꯠ ꯏꯇꯥ ꯇꯥꯕ, ꯃꯤ ꯃꯌꯥꯝ ꯃꯔꯛ ꯆꯪꯈ꯭ꯔꯀꯥꯟꯗ ꯏꯀꯥꯏꯕꯗꯤ ꯐꯥꯎꯕ꯫ ꯑꯗꯒꯤ ꯏꯚꯟ ꯑꯩ ꯃꯤꯡ ꯃꯪꯀꯥ ꯀꯧꯔꯝꯃꯤ ꯀꯩꯒꯤꯅꯣ ꯀꯥꯏꯅ ꯏꯊꯟꯇ ꯏꯀꯥꯏꯕ ꯁꯥꯎꯅꯤꯡꯕ ꯐꯥꯎꯕꯁꯨ ꯌꯥꯎꯈꯤꯕ꯫ ꯑꯗꯨꯒ ꯍꯣꯏ, ꯄꯥꯔꯂꯔꯗ ꯆꯪꯕꯗ ꯑꯉꯥꯡꯁꯤꯡ ꯑꯃ ꯂꯥꯛꯑꯝꯃꯦ, "ꯃꯪꯀꯥ ꯀꯠ ꯇꯧꯕꯤꯌꯣ" ꯍꯥꯏ, "ꯅꯪ ꯁꯝꯁꯦ ꯀꯃꯥꯏꯅ ꯀꯛꯏꯅꯣꯅ?" ꯑꯩꯈꯣꯏꯒꯤ ꯇ꯭ꯔꯥꯟꯁꯖꯦꯟꯗꯔ ꯏꯅꯥꯎꯄꯤꯁꯤꯡ ꯑꯃꯅ ꯍꯪꯉꯛꯑꯦ ꯃꯥꯅꯒꯁꯦ꯫ ꯑꯗꯨꯕꯨ ꯁꯤꯁꯦ ꯍꯧꯖꯤꯛꯇꯤ ꯑꯩꯒꯤ ꯁꯤꯒꯅꯦꯆꯔ ꯂꯨꯛꯁ ꯇꯥꯈ꯭ꯔꯦ꯫ ꯑꯗꯣ ꯃꯌꯥꯝꯅ ꯃꯇꯧ ꯇꯝꯃꯒ, ꯃꯇꯧ ꯇꯝꯕ ꯍꯥꯏꯖꯔꯔꯣꯏꯒꯦ, ꯏꯟꯁꯄꯥꯌꯔ ꯇꯧꯖꯔꯒ, ꯁꯤꯒꯤ ꯇ꯭ꯔꯦꯟ ꯑꯃ ꯁꯥꯏ ꯀꯛꯄ ꯁꯝ ꯁꯥꯡꯕꯒꯤ ꯂꯥꯛꯏꯁꯦ, ꯁꯤ ꯌꯥꯝ ꯍꯔꯥꯎꯋꯦ, ꯌꯥꯝ ꯍꯔꯥꯎꯋꯦ꯫ ꯑꯗꯨꯝ ꯇꯧꯕꯤꯌꯣ꯫ ꯅꯨꯄꯤꯒꯤ ꯐꯖꯕꯁꯦ ꯁꯝꯁꯦ, ꯁꯝꯁꯤꯗꯁꯨ ꯌꯥꯝ ꯂꯩꯕꯅꯦꯕ꯫ ꯌꯥꯝ ꯆꯨꯝꯃꯦ꯫ ꯑꯗꯨꯅ ꯂꯩꯁꯥꯕꯤꯁꯤꯡ ꯁꯝ ꯁꯥꯡꯍꯜꯂꯣ꯫ ꯍꯧꯖꯤꯛꯇꯤ ꯆꯤꯡꯍꯤ ꯃꯆꯜꯒꯗꯤ ꯐꯪꯕ ꯋꯥꯔꯦ꯫ ꯑꯗꯣ ꯁꯝ ꯁꯥꯡꯍꯜꯂꯒ ꯀꯦꯕꯁꯦ ꯁꯝ ꯐꯖꯅ ꯁꯥꯡꯍꯜꯂꯣ, ꯍꯔꯥꯎ ꯍꯔꯥꯎ ꯂꯩꯌꯣ꯫ ꯌꯥꯝ ꯆꯤꯡꯍꯤ ꯃꯆꯜ ꯑꯁꯤ ꯏꯃꯥꯒꯤ ꯆꯤꯡꯍꯤ ꯀꯥꯏꯅ ꯇꯣꯉꯥꯟꯕ ꯁꯨꯡꯉꯒ ꯄꯨꯊꯣꯛꯄ ꯊꯣꯛꯇꯤ ꯊꯣꯛꯑꯦ, ꯊꯣꯛꯇꯤ ꯊꯣꯛꯑꯦ꯫ ꯑꯗꯨ ꯍꯣꯏ, ꯍꯣꯏ꯫ ꯁꯝ ꯁꯥꯡꯕ ꯍꯥꯏꯁꯤꯁꯨ ꯖꯣꯇꯣꯟ ꯇꯧꯕ꯫ ꯑꯗꯨꯒ ꯃꯈꯥ ꯃꯈꯥ ꯂꯥꯛꯆꯅꯤꯡꯉꯤꯁꯤꯅ ꯍꯧꯖꯤꯛ ꯇꯣꯉꯥꯟ ꯇꯣꯉꯥꯟꯕ ꯃꯪꯀꯥꯒꯤ ꯃꯈꯥꯗ ꯂꯥꯛꯄ ꯁꯩꯁꯛꯄ, ꯐꯣꯛ ꯁꯛꯄ ꯃꯌꯥꯝ ꯑꯃꯁꯨ ꯂꯥꯛꯏ꯫ ꯑꯗꯨ ꯀꯔꯤꯒꯨꯝꯕ ꯀꯥꯟꯗ ꯑꯩꯈꯣꯏꯒꯤ ꯂꯩꯔꯤꯕ, ꯉꯁꯥꯏ ꯍꯥꯏꯕ ꯑꯩꯈꯣꯏꯒꯤ ꯃꯈꯥꯗꯒꯤ ꯍꯧꯅ ꯈꯪꯉꯛꯇ꯭ꯔꯕꯅ ꯃꯔꯝ ꯑꯣꯏꯔꯀꯥꯟꯗ ꯑꯦꯅꯤꯁꯦ ꯏꯟꯇꯔꯅꯦꯁꯅꯦꯜꯂꯤ ꯄꯔꯐꯣꯔꯃꯦꯟꯁ ꯄꯤꯔꯨꯕ ꯑꯣꯏꯔꯣ, ꯑꯃ ꯑꯣꯏꯔꯣ, ꯏꯟꯇꯔꯚ꯭ꯌꯨ ꯇꯧꯔꯀꯥꯟꯗ ꯁꯨꯝꯕ ꯍꯦꯛꯇ ꯁꯣꯏꯒꯗꯕ ꯃꯥꯟꯕ ꯃꯌꯥꯝꯁꯨ ꯌꯥꯎꯕ ꯍꯥꯏꯇꯥꯔꯦꯀꯣ꯫ ꯁꯨꯝꯕ ꯏꯟꯈꯠꯂꯛꯏ ꯃꯌꯥꯝꯁꯤꯗ ꯑꯗꯨꯝꯕ ꯁꯨꯝꯕ ꯄꯔꯐꯣꯔꯃꯦꯟꯁ ꯄꯤꯔꯤ ꯃꯌꯥꯝꯁꯤꯗꯤ, ꯃꯪꯀꯥꯒꯤ ꯍꯧꯖꯤꯛ ꯁꯣꯁꯤꯌꯦꯜ ꯃꯤꯗꯤꯌꯥꯁꯤ ꯑꯔꯣꯏꯕꯤꯗꯅꯤ, ꯑꯦꯅꯤ ꯁꯤ ꯚꯥꯏꯔꯦꯜ ꯆꯠꯍꯟꯕ ꯌꯥꯕ ꯑꯃ ꯅꯝꯃꯒ ꯍꯦꯛꯇ ꯃꯗꯨꯃꯛꯅ ꯂꯣꯡ ꯔꯟꯗ ꯆꯠꯄꯗꯤ ꯌꯥꯔꯛꯇꯕ꯫ ꯁꯨꯝꯕ ꯃꯇꯥꯡꯁꯤꯗꯗꯤ ꯃꯪꯀꯥꯅ ꯀꯔꯤ ꯍꯥꯏꯕꯤꯅꯤꯡꯕ ꯂꯩ ꯁꯤ ꯃꯇꯥꯡꯁꯤꯗ? ꯌꯥꯝꯅ ꯂꯨꯕ ꯀꯣꯏꯁꯟꯅꯦ ꯀꯀꯥ ꯑꯗꯨꯗꯣ꯫ ꯍꯥꯏꯕꯗꯤ ꯍꯧꯖꯤꯛꯁꯤꯗꯤ ꯌꯥꯝ ꯂꯥꯏꯅ ꯍꯥꯏꯔꯕ AIꯁꯤꯅ ꯔꯟ ꯇꯧꯔꯛꯑꯦ ꯋꯥꯔꯜꯁꯦ꯫ AI ꯉꯥꯛ ꯉꯥꯏꯈ꯭ꯔꯦ꯫ ꯑꯩꯈꯣꯏꯅ ꯚꯥꯏꯔꯦꯜ ꯆꯠꯍꯟꯒꯦꯔꯥ, ꯏꯚꯟ ꯀꯀꯥꯕꯨ ꯏꯁꯩ ꯁꯛꯑꯒ ꯁ꯭ꯇꯨꯗꯤꯑꯣ ꯆꯪꯈ꯭ꯔꯗꯤ ꯄ꯭ꯔꯣꯐꯦꯁꯅꯦꯜ ꯑꯣꯏ ꯌꯥꯔꯦ꯫ ꯃꯥꯅꯦ꯫ ꯌꯥꯗ꯭ꯔꯦꯅꯦ? ꯑꯗꯣ ꯁꯤꯒꯤꯁꯦ ꯀꯨꯏꯅ ꯆꯠꯇꯦ꯫ ꯍꯥꯏꯕꯗꯤ ꯑꯩꯈꯣꯏ ꯃꯌꯥꯝ, ꯍꯥꯏꯗꯤ ꯐꯥꯁ ꯐꯨꯗ ꯑꯥꯏꯇꯦꯝꯁꯦ ꯐꯠꯇꯦꯗꯅ꯫ ꯏꯁꯥꯅ ꯌꯨꯝꯗ, ꯏꯁꯥꯒꯤ ꯍꯤꯡꯒꯣꯜꯗꯒꯤ ꯋꯥꯅ ꯊꯥꯖꯔꯒ, ꯑꯗꯨꯅ ꯃꯌꯣꯟ ꯆꯣꯡꯈꯠꯂꯛꯄ ꯉꯥꯏꯔꯒ ꯁꯦꯝꯖꯔꯒ, ꯏꯁꯥꯒꯤ ꯍꯤꯡꯒꯣꯜꯗ ꯁꯦꯝꯖꯔꯒ ꯊꯣꯡꯖꯔ ꯆꯥꯕꯗꯨꯅ ꯍꯦꯟꯅ ꯍꯥꯎꯋꯦꯕ, ꯃꯁꯥꯁꯨ ꯐꯗꯣꯏꯅꯦꯕ꯫ ꯑꯗꯨꯒ ꯏꯟꯈꯠꯂꯛꯏꯕ ꯅꯍꯥꯁꯤꯡ ꯑꯗꯒꯤ ꯑꯥꯔꯇꯤꯁ ꯑꯣꯏꯕꯤꯔꯤꯕꯁꯤꯡꯁꯦ ꯍꯣꯠꯅꯕ ꯂꯦꯞꯄꯤꯒꯅꯣ꯫ ꯑꯗꯨꯒ ꯍꯧꯖꯤꯛ ꯑꯩꯈꯣꯏ ꯌꯦꯡꯁꯤꯟꯅꯕꯒꯤ ꯃꯇꯝꯁꯨ ꯅꯠꯇꯦ, ꯃꯥꯅ ꯐꯩ ꯑꯩꯅ ꯐꯩ ꯍꯥꯏꯕ ꯅꯠꯇꯦ꯫ ꯑꯩꯅ ꯁꯛꯏꯕ ꯈꯣꯟꯅꯥꯎꯁꯦ ꯃꯥꯅ ꯑꯃꯅ ꯁꯛꯄ ꯉꯝꯃꯣꯏ, ꯃꯥ ꯑꯃꯅ ꯁꯛꯄꯗꯣ ꯑꯩꯅ ꯁꯛꯄ ꯉꯝꯃꯣꯏꯗꯣꯏꯅꯦ꯫ ꯑꯗꯨꯒ ꯑꯩꯈꯣꯏꯒꯤ ꯈ꯭ꯋꯥꯏꯗꯒꯤ ꯐꯠꯇ꯭ꯔꯤꯁꯦ ꯀꯝꯄꯦꯔꯤꯖꯟ ꯇꯧꯕꯁꯦ꯫ ꯀꯝꯄꯦꯔꯤꯖꯟꯁꯦ ꯇꯧꯒꯅꯣꯗꯤ ꯑꯗꯨꯝ ꯍꯥꯏꯅꯤ, ꯇꯧꯗꯕꯗꯤ ꯌꯥꯔꯣꯏ꯫ ꯃꯔꯝꯗꯤ ꯑꯩꯈꯣꯏ ꯁꯣꯁꯥꯏꯇꯤ ꯑꯃꯒꯤ ꯀꯜꯆꯔꯗ ꯑꯅꯦꯝ ꯑꯋꯥꯡꯒꯤ ꯊꯥꯛꯁꯦ ꯊꯥꯏꯅꯗꯒꯤ ꯂꯩꯔꯒ ꯂꯥꯛꯑꯕ ꯂꯝꯅꯤꯅ, ꯑꯃꯅ ꯑꯃ ꯁꯞꯄꯣꯔꯠ ꯇꯧꯕꯁꯦ ꯌꯥꯝ ꯋꯥꯠꯂꯦ꯫ ꯇꯧꯗꯦ ꯑꯗꯨꯝ ꯍꯥꯏꯅꯤ꯫ ꯍꯣꯏ, ꯉꯝꯃꯤꯉꯩꯗꯤ ꯍꯥꯏꯒꯦ꯫ ꯑꯗꯨꯕꯨ ꯑꯩꯈꯣꯏꯒꯤ ꯁꯣꯁꯦꯜ ꯃꯦꯗꯤꯌꯥꯁꯤꯅ ꯑꯃꯒ ꯑꯃꯒꯁꯦ ꯑꯦꯅꯤꯃꯤꯒꯤ ꯇꯥꯏꯞꯇ, ꯌꯦꯡꯊꯤꯅꯕꯒꯤ ꯇꯥꯏꯞꯇ, "ꯏꯁ, ꯃꯥꯅ ꯃꯁꯝ ꯐꯕ ꯍꯦꯜꯂꯤꯅ, ꯏꯁ, ꯃꯥꯅ ꯃꯁꯥ ꯌꯦꯡꯕ ꯅꯨꯡꯉꯥꯏꯅ", ꯃꯈꯣꯟꯅꯥꯎ ꯐꯕꯗ ꯆꯠꯇ꯭ꯔꯦꯕ꯫ "ꯏꯁ, ꯃꯥꯒꯤꯅ ꯗ꯭ꯔꯦꯁ ꯐꯖꯩꯅ, ꯏꯁ, ꯃꯥꯒꯤ ꯃꯦꯀꯞ ꯐꯖꯩꯅ, ꯃꯥꯅ ꯃꯌꯥꯡ ꯀꯪꯉꯤ, ꯃꯥꯅ ꯃꯁꯥ ꯅꯣꯏ", ꯁꯤꯗ ꯑꯣꯏꯅ ꯕꯣꯗꯤ ꯁꯦꯃꯤꯡꯒꯤ ꯇꯥꯏꯞꯇ ꯆꯠꯊꯕꯁꯨ ꯌꯥꯎꯗꯕ ꯅꯠꯇꯦ꯫ ꯑꯗꯨꯒ ꯃꯤ ꯑꯃꯒꯤ ꯄ꯭ꯔꯣꯐꯦꯁꯟꯗ, "ꯑꯁ, ꯃꯥꯗꯤ, ꯑꯁ, ꯇꯥꯅꯤꯡꯗ꯭ꯔꯦ, ꯑꯗꯨ ꯇꯧꯗ꯭ꯔꯦ", ꯀꯣꯃꯦꯟꯁꯦ ꯃꯤꯅꯕꯨꯗꯤ ꯍꯥꯏꯕ, ꯏꯒꯅꯣꯔ ꯇꯧꯋꯣ ꯍꯥꯏꯕ, ꯕꯠ ꯃꯤꯑꯣꯏꯕꯁꯦ ꯏꯒꯅꯣꯔ ꯇꯧꯕ ꯉꯝꯗꯕꯅꯦꯕ꯫ ꯐꯠꯇꯕ ꯍꯥꯏꯔꯛꯑꯀꯥꯟꯗꯗꯤ ꯑꯩꯈꯣꯏꯁꯦ ꯏꯒꯅꯣꯔꯗꯤ ꯇꯧꯅꯤ, ꯑꯗꯨꯕꯨ ꯍꯦꯟꯃꯜꯂꯛꯑꯒꯗꯤ ꯃꯤꯁꯦ ꯑꯗꯨꯗꯅꯦ ꯃꯦꯟꯇꯦꯜꯂꯤ ꯅꯥꯕ ꯈꯣꯠꯄ, ꯗꯤꯄ꯭ꯔꯦꯁꯟ ꯍꯧꯔꯛꯀꯗꯣꯏꯁꯦ꯫ ꯑꯗꯨꯅ ꯑꯥꯔꯇꯤꯁ ꯈꯨꯗꯤꯡꯃꯛꯁꯨ, ꯑꯣꯗꯤꯌꯦꯟꯁ ꯈꯨꯗꯤꯡꯃꯛꯁꯨ, ꯑꯩꯈꯣꯏ ꯃꯅꯤꯄꯨꯔꯁꯦ ꯌꯥꯝꯅ ꯄꯤꯛꯏ, ꯅꯨꯡꯁꯤ ꯆꯥꯟꯅꯅ ꯂꯩꯃꯤꯟꯅꯁꯦ꯫ ꯃꯤ ꯑꯃꯅ ꯐꯥꯎꯔꯛꯄ, ꯃꯤ ꯑꯃꯅ ꯈꯤꯇꯪ ꯃꯌꯣꯟ ꯆꯣꯡꯉꯛꯄ ꯍꯧꯔꯛꯄ ꯃꯇꯝꯗ, ꯍꯥꯏꯗꯤ, ꯅꯨꯡꯁꯤꯔꯒꯗꯤ ꯀꯩꯗꯧꯕꯩ ꯃꯤꯃꯥꯡꯗ ꯉꯥꯡꯗꯣꯏꯅꯣ ꯍꯥꯏꯕ ꯑꯩꯅ ꯍꯥꯏꯖꯕꯗꯤ꯫ ꯅꯨꯡꯁꯤꯔꯗꯤ ꯅꯪ ꯇꯣꯉꯥꯟꯅ ꯄꯤꯛꯄꯅꯤꯅ, ꯌꯥꯝ ꯂꯝꯁꯦ ꯄꯤꯛꯑꯦ, ꯊꯤꯔꯒ, "ꯑꯦ, ꯅꯪ ꯁꯨꯃꯥꯏꯅ ꯇꯧꯒꯅꯨꯅꯦ" ꯍꯥꯏꯕꯅ ꯐꯠꯇ꯭ꯔꯅꯦ ꯀꯀꯥ? ꯅꯠꯇꯕꯤꯗ ꯃꯤ ꯃꯌꯥꯝ ꯎꯔꯁꯅꯨ ꯍꯥꯏꯕ ꯃꯇꯥꯒꯨꯝ ꯑꯊꯤꯕ ꯋꯥꯍꯩ ꯋꯥꯇꯥ ꯁꯤꯖꯤꯟꯅꯔꯒ ꯃꯤꯄꯨꯝ ꯈꯨꯗꯤꯡꯃꯛꯇ ꯊꯥꯒꯠꯂꯒꯗꯤ ꯑꯩꯕꯨ ꯅꯨꯡꯁꯤꯕꯤꯕ, ꯑꯩꯕꯨ ꯁꯧꯒꯠꯄꯤꯕ ꯆꯤꯡꯗꯦꯕ, ꯆꯤꯡꯊꯍꯟꯅꯤꯡꯉꯤꯅꯦꯕ꯫ ꯑꯗꯨꯒꯤ ꯆꯠꯅꯕꯤꯁꯦ ꯊꯝꯒꯨꯝꯁꯦ ꯌꯥꯔꯤꯕ ꯃꯈꯩꯗꯤ꯫ ꯑꯗꯨꯒ ꯍꯧꯒꯠꯂꯛꯏꯕ ꯑꯥꯔꯇꯤꯁꯁꯤꯡꯁꯨ ꯑꯩꯈꯣꯏ ꯊꯤꯖꯤꯟꯕ ꯂꯦꯞꯀꯨꯝꯁꯦ꯫ ꯃꯤꯅ ꯈꯨꯗꯣꯡꯆꯥꯕ ꯂꯧꯒꯦ, ꯂꯧꯒꯦ, ꯂꯧꯒꯦ ꯌꯥꯝ ꯇꯧꯋꯦ꯫ ꯑꯩꯈꯣꯏꯅ ꯈꯪꯕꯁꯤꯕꯨꯗꯤ ꯗꯦꯜꯂꯤꯗꯒꯤ ꯂꯥꯛꯑꯒ ꯃꯤ ꯑꯃꯅ ꯈꯪꯕꯅ ꯍꯦꯜꯂꯛꯄꯒꯨꯝꯕ꯫ ꯃꯣꯏꯅꯗꯤ ꯔꯤꯁꯔꯆ ꯇꯧꯕꯒꯤ ꯍꯦꯕꯤꯠꯁꯦ ꯌꯥꯝ ꯋꯥꯠꯂꯦ꯫ ꯑꯗꯨꯅ ꯑꯩꯈꯣꯏ ꯔꯤꯁꯔꯆ ꯇꯧꯁꯦ, ꯂꯩꯔꯤꯕ ꯑꯍꯜ ꯂꯃꯟꯁꯤꯡꯁꯤꯗ ꯍꯪꯍꯧꯁꯦ, ꯍꯪꯍꯧꯁꯦ꯫ ꯃꯣꯏꯗꯤ ꯌꯥꯝ ꯊꯨꯅ ꯂꯩꯈꯤꯗꯕ ꯃꯌꯥꯝ ꯑꯃꯁꯨ ꯌꯥꯎꯔꯦ꯫ ꯑꯩꯈꯣꯏꯁꯦ ꯋꯦꯜ ꯏꯀ꯭ꯋꯤꯞ ꯑꯣꯏꯍꯧꯁꯦ, ꯑꯗꯨꯒ ꯑꯃꯅ ꯑꯃ ꯅꯨꯡꯁꯤꯅꯁꯦ ꯍꯥꯏꯕꯁꯦ ꯑꯩ ꯍꯥꯏꯖꯒꯦ꯫ ꯑꯣꯀꯦ, ꯌꯥꯝ ꯐꯖꯕ ꯋꯥꯐꯝ ꯊꯝꯃꯦ, ꯌꯥꯝ ꯁꯥꯡꯁꯨ ꯃꯇꯝ ꯄꯤꯕꯤ꯫ ꯇꯨꯡꯒꯤ ꯑꯁꯥꯗ ꯍꯥꯏꯇꯥꯔꯦꯀꯣ, ꯂꯥꯛꯀꯗꯕꯁꯤꯗ ꯃꯪꯀꯥꯒꯤ ꯄ꯭ꯂꯥꯟꯁꯤ ꯀꯩꯅꯣ, ꯇꯨꯡꯒꯤ ꯑꯁꯥꯁꯤ ꯀꯩꯅꯣ, ꯀꯔꯤ ꯇꯧꯒꯦꯅ ꯈꯜꯂꯤ? ꯁꯤ ꯐꯤꯜꯁꯤꯗ ꯑꯗꯨꯝ ꯆꯠꯄꯤꯔꯅꯤꯅ ꯑꯗꯨꯝ ꯈꯟꯕ꯭ꯔꯥ? ꯑꯗꯨꯒ ꯖꯁ ꯑꯩꯈꯣꯏꯒꯤ ꯇꯣꯉꯥꯟ ꯇꯣꯉꯥꯟꯕ ꯁꯤꯒꯤ ꯂꯩꯔꯤꯕ ꯊꯥꯏꯅꯒꯤ ꯑꯔꯤꯕ ꯐꯣꯛ, ꯑꯗꯨꯒ ꯂꯩꯔꯤꯕ ꯃꯌꯥꯝꯁꯤ, ꯇ꯭ꯔꯦꯗꯤꯁꯟꯁꯤ ꯌꯣꯛꯈꯠꯅꯕ ꯃꯈꯥ ꯇꯥꯅ ꯀꯔꯤ ꯇꯧꯒꯦꯅ ꯈꯜꯂꯤ? ꯃꯪꯀꯥꯒꯤ ꯀꯔꯤ ꯄ꯭ꯂꯥꯟ ꯂꯩꯕꯤꯔꯤ? ꯑꯥꯔꯇꯤꯁꯅꯤꯅ ꯄꯔꯐꯣꯔꯃꯦꯟꯁ ꯃꯌꯥꯝ ꯇꯧꯕ ꯉꯝꯕ ꯑꯣꯏꯖꯈꯤꯒꯦ꯫ ꯋꯥꯔꯜꯒꯤ ꯃꯐꯝ ꯀꯌꯥ ꯑꯃꯗ ꯆꯠꯂꯒꯁꯨ ꯌꯥꯝ ꯌꯧꯗ꯭ꯔꯤ, ꯌꯧꯗꯕ ꯃꯐꯝꯁꯤꯡꯗꯣ ꯌꯧꯔꯨꯖꯕ ꯐꯪꯕ ꯑꯣꯏꯖꯒꯦ꯫ ꯑꯗꯨꯒ ꯍꯥꯏꯕꯗꯤ ꯑꯩ ꯑꯗꯨꯝ ꯂꯥꯏꯐ ꯇꯥꯏꯝ ꯑꯥꯔꯇꯤꯁ ꯑꯣꯏꯕ ꯌꯥꯔꯣꯏ ꯀꯩꯁꯨ, ꯄꯔꯐꯣꯔꯃꯔ ꯑꯣꯏꯕ ꯌꯥꯔꯣꯏ, ꯑꯥꯔꯇꯤꯁꯇꯤ ꯑꯣꯏꯕ ꯌꯥꯅꯤ, ꯁꯣꯏꯈ꯭ꯔꯦ ꯍꯧꯖꯤꯛꯀꯤꯗꯣ꯫ ꯄꯔꯐꯣꯔꯃꯔ ꯑꯣꯏꯕ ꯉꯝꯃꯣꯏ꯫ ꯃꯊꯪ ꯇꯥꯕ ꯖꯦꯅꯦꯔꯦꯁꯟꯁꯤꯡꯁꯤꯗ ꯄꯥꯁ ꯗꯥꯎꯟ ꯇꯧꯅꯤꯡꯉꯦ꯫ ꯑꯗꯨꯅ ꯑꯩꯒꯤ ꯑꯦꯀꯥꯗꯃꯤ ꯑꯃ ꯑꯣꯏꯅꯕ ꯁꯦꯝꯖꯔꯤꯕ ꯂꯥꯏꯍꯨꯏꯒꯤ ꯂꯦꯒꯦꯁꯤ ꯀꯥꯏꯍꯟꯖꯗꯕ, ꯑꯗꯨꯒ ꯑꯩꯒꯤ ꯈꯪꯖꯔꯤꯕ ꯏꯍꯩꯁꯤꯡꯁꯦ ꯑꯉꯥꯡꯁꯤꯡꯅ ꯄꯥꯁ ꯗꯥꯎꯟ ꯇꯧꯔꯝꯕꯁꯦ ꯑꯩꯒꯤ ꯋꯥꯟ ꯑꯣꯐ the biggest ꯑꯦꯝꯅꯦ꯫ ꯑꯗꯨꯒ ꯏꯁꯥꯁꯨ ꯇꯝꯁꯤꯟꯕ ꯌꯥꯕ ꯇꯝꯁꯤꯟꯖꯔꯒ ꯃꯥꯂꯦꯝꯗ ꯁꯛ ꯇꯥꯛꯄ, ꯃꯤꯡꯆꯠ ꯎꯔꯣꯡ ꯈꯤꯟꯕ ꯉꯝꯕ ꯑꯣꯏꯖꯒꯦꯅ ꯈꯟꯖꯔꯤ꯫ ꯑꯣꯀꯦ, ꯌꯥꯝ ꯅꯨꯡꯉꯥꯏꯕ꯫ ꯑꯩꯈꯣꯏꯒꯤ ꯚ꯭ꯌꯨꯋꯔꯁꯤꯡꯅꯁꯨ ꯈꯪꯅꯤꯡꯒꯗꯕ ꯍꯥꯏꯇꯥꯔꯦꯀꯣ, ꯃꯪꯀꯥ, ꯃꯤꯑꯣꯏꯕ ꯍꯥꯏꯁꯦ ꯁꯨꯝ ꯄꯥꯈꯪꯁꯨ ꯄꯥꯈꯪ ꯑꯣꯏꯔꯒ ꯁꯨꯝ ꯂꯩꯕ ꯌꯥꯔꯣꯏ, ꯂꯩꯁꯥꯕꯤꯁꯨ ꯂꯩꯁꯥꯕꯤꯅ ꯀꯨꯏꯅ ꯂꯩꯕ ꯌꯥꯔꯣꯏ꯫ ꯃꯇꯝꯒꯤ ꯃꯇꯨꯡ ꯏꯟꯅ ꯑꯗꯨꯝ ꯌꯨꯝ ꯄꯥꯟꯕꯒꯤ ꯂꯝꯕꯤꯗ ꯆꯪꯉꯛꯄ ꯍꯥꯏꯁꯤꯗꯤ, ꯁꯤꯗꯤ ꯏꯁꯣꯔꯅ ꯄꯤꯔꯝꯕ ꯃꯥꯒꯤ ꯀꯩ ꯍꯥꯏꯇꯥꯔꯦ, ꯌꯨꯝ ꯄꯥꯟꯕꯒꯤ ꯂꯝꯕꯤꯁꯤꯗꯤ ꯀꯌꯥꯝ ꯋꯥꯠꯂꯤ? ꯂꯝꯕꯤꯁꯦ, ꯉꯁꯥꯏꯁꯨ ꯀꯀꯥꯅ ꯍꯥꯏꯗꯣꯛꯈ꯭ꯔꯦ, ꯑꯩꯒꯤ ꯆꯍꯤꯁꯦ 28 ꯁꯨꯔꯦꯅ꯫ ꯑꯩ ꯆꯍꯤꯁꯨ ꯍꯨꯔꯥꯟꯗꯦ꯫ ꯑꯩ 1996ꯇ ꯄꯣꯛꯑꯦ ꯑꯩꯁꯦ꯫ ꯑꯗꯨꯝ ꯂꯥꯏꯐ ꯑꯃ ꯃꯄꯨꯡ ꯐꯥꯕꯁꯦ, ꯍꯣꯏ, ꯈꯔ ꯑꯃꯅꯗꯤ ꯑꯁ, ꯑꯥꯔꯇꯤꯁ ꯁꯤꯡꯒꯜ ꯑꯣꯏꯅ ꯂꯩꯔꯒ ꯑꯁ ꯅꯪ ꯅꯨꯡꯉꯥꯏꯒꯗꯕꯅꯤ ꯍꯥꯏꯕ, ꯕꯠ ꯍꯌꯦꯡ ꯑꯩꯒꯤ ꯃꯇꯝ ꯑꯃ ꯂꯥꯛꯈꯤꯅꯦꯕ, ꯌꯥꯝꯅ ꯂꯣꯟꯂꯤꯅꯦꯁ ꯑꯣꯏꯕ, ꯑꯩꯒꯤ ꯄꯥꯔꯠꯅꯔꯁꯤꯞ, ꯀꯝꯄꯦꯅꯤꯌꯟꯁꯤꯞ ꯄꯥꯝꯃꯛꯀꯅꯤ꯫ ꯑꯗꯨꯗꯨꯅ ꯀꯩꯗꯧꯕꯒꯤ, ꯍꯣꯏ, ꯑꯩ ꯂꯨꯍꯣꯡꯕꯒꯤ ꯂꯝꯕꯤꯗ ꯈꯣꯡ ꯊꯥꯡꯖꯤꯟꯒꯅꯤ꯫ ꯑꯗꯣ ꯑꯗꯨ ꯊꯥꯡꯖꯤꯟꯒꯗꯕ ꯃꯇꯝꯗꯨꯗꯤ ꯍꯥꯏꯗꯣꯛꯑꯔꯣꯏꯒꯦ꯫ ꯌꯥꯝ ꯅꯨꯡꯉꯥꯏ꯫ ꯃꯊꯪꯗꯁꯨ ꯑꯃꯨꯛ ꯎꯅꯖꯕꯒꯤ ꯇꯥꯟꯖꯥ ꯂꯧꯖꯒꯦ꯫ ꯑꯗꯣ ꯂꯣꯏꯁꯤꯜꯂꯛꯄꯗ ꯃꯪꯀꯥꯒꯤ ꯌꯥꯝꯅ ꯐꯦꯚꯣꯔꯥꯏꯠ ꯑꯣꯏꯕ ꯍꯥꯏꯕ ꯇꯥꯔꯦꯀꯣ, ꯑꯗꯨꯒ ꯃꯌꯥꯝꯅꯁꯨ ꯄꯥꯝꯅꯕ ꯔꯤꯅꯣꯟ, ꯑꯗꯨꯒ ꯑꯩꯈꯣꯏ ꯃꯅꯤꯄꯨꯔꯗꯁꯨ ꯁꯛ ꯈꯪꯈꯤꯕ, ꯑꯗꯨꯒ ꯉꯁꯥꯏꯁꯨ ꯃꯌꯥꯝꯅ ꯑꯗꯨꯝ ꯈꯪꯕꯤꯈꯤꯕ ꯍꯥꯏꯇꯥꯔꯦ, ꯍꯥꯗ ꯁꯃꯗꯣꯟ ꯑꯌꯥꯡꯕ ꯍꯥꯏꯁꯦ꯫ ꯉꯁꯥꯏꯗꯤ ꯑꯩꯈꯣꯏ ꯚ꯭ꯌꯨꯋꯔꯁ ꯌꯦꯡꯉꯤ ꯃꯌꯥꯝꯁꯦ ꯁꯣꯏ ꯇꯥꯅꯤꯡꯉꯝꯒꯅꯦꯕ꯫ ꯉꯁꯥꯏꯗꯒꯤ ꯁꯤ ꯃꯪꯀꯥꯁꯦ ꯏꯟꯇꯔꯚ꯭ꯌꯨꯗ ꯁꯨꯝ ꯇꯧ ꯂꯩꯔꯦ, ꯋꯥꯔꯤꯗ ꯁꯨꯝ ꯁꯥꯟꯅ ꯂꯩꯔꯦ ꯍꯥꯏꯔꯅꯦꯕꯀꯣ꯫ ꯂꯦꯞꯄꯒ ꯇꯧꯁꯤꯔꯥ, ꯑꯗꯨꯝ ꯐꯝꯃꯒ ꯑꯗꯨꯝ ꯁꯛꯁꯤꯔꯥ? ꯐꯝꯃꯒ ꯑꯗꯨꯝ ꯁꯛꯑꯒꯦ꯫ ꯐꯝꯃꯒ ꯑꯗꯨꯝ ꯁꯛ꯫ ꯑꯣꯀꯦ꯫ ꯑꯗꯨ ꯃꯇꯦꯛ ꯑꯃ ꯁꯛꯑꯝꯃꯒꯦ ꯁꯃꯗꯣꯟꯁꯦ꯫ ꯑꯗꯨꯒ ꯍꯧꯖꯤꯛꯀꯤ ꯁꯤꯆꯨꯋꯦꯁꯟꯁꯤꯒ ꯍꯥꯏꯕ ꯇꯥꯔꯦ, ꯌꯥꯝꯅ ꯆꯥꯟꯅꯅ꯫ ꯏꯁꯩ ꯑꯃ ꯑꯩꯅꯁꯨ ꯌꯥꯝ ꯍꯧꯖꯤꯛ ꯍꯧꯖꯤꯛꯀꯤ ꯑꯣꯏꯅ ꯌꯥꯝ ꯄꯥꯝꯖꯕ ꯏꯁꯩ ꯑꯃꯁꯨ ꯂꯩ꯫ ꯑꯗꯨꯁꯨ ꯃꯇꯦꯛ ꯑꯃ ꯁꯛꯆꯒꯦ꯫ ꯁꯃꯥꯗꯣꯟꯗꯨꯗꯤ ꯂꯥꯏꯟ ꯌꯥꯝ, ꯂꯥꯏꯟ ꯑꯃꯅꯤꯇꯪ ꯁꯛꯑꯒꯦ꯫ ꯍꯥꯗ ꯁꯃꯇꯣꯟꯅ ꯌꯥꯡꯕ ꯃꯥꯔꯖꯤꯡ ꯂꯥꯏꯒꯤ ꯈꯨꯅꯦꯆꯥ, ꯍꯩꯉꯥꯡ ꯆꯤꯡꯗ ꯈꯨꯐꯝꯌꯥ ꯌꯥꯡꯒꯣꯏꯔꯤꯕ ꯂꯥꯡꯒꯣꯏꯁꯥ, ꯀꯧꯒꯦ ꯅꯪꯕꯨ ꯆꯤꯡꯂꯦꯝꯕ ꯁꯥꯒꯜ ꯇꯨꯐꯥꯡ ꯂꯝꯕꯁꯥ, ꯍꯥꯗ ꯁꯃꯇꯣꯟꯅ ꯌꯥꯡꯕ ꯃꯥꯔꯖꯤꯡ ꯂꯥꯏꯒꯤ ꯈꯨꯅꯦꯆꯥ, ꯍꯥꯗ ꯁꯃꯇꯣꯟꯅ ꯌꯥꯡꯕ ꯑꯔꯥꯝꯕꯥꯏꯒꯤ ꯈꯨꯠꯁꯨꯅ ꯃꯩꯇꯩꯅ ꯑꯋꯥꯕꯨ ꯉꯝꯈꯤꯕ, ꯂꯥꯡꯒꯣꯏ ꯅꯪꯒꯤ ꯅꯄꯥꯅ ꯂꯥꯟ ꯉꯝ ꯐꯤꯔꯥꯜ ꯊꯦꯠꯈꯤꯕ, ꯈꯨꯅꯨꯡ ꯁꯩꯁꯛ ꯁꯩꯔꯣꯜꯗ ꯉꯁꯤ ꯐꯥꯎꯕ ꯁꯩꯊꯥꯔꯤ, ꯈꯨꯅꯨꯡ ꯁꯩꯁꯛ ꯁꯩꯔꯣꯜꯗ ꯉꯁꯤ ꯐꯥꯎꯕ ꯁꯩꯊꯥꯔꯤ꯫ ꯍꯥꯗ ꯁꯃꯇꯣꯟꯅ ꯌꯥꯡꯕ ꯃꯥꯔꯖꯤꯡ ꯂꯥꯏꯒꯤ ꯈꯨꯅꯦꯆꯥ, ꯍꯥꯗ ꯁꯃꯇꯣꯟꯅ ꯌꯥꯡꯕ꯫ ꯕ꯭ꯌꯨꯇꯤꯐꯨꯜ꯫ ꯍꯧꯖꯤꯛꯀꯤ ꯀꯩꯅꯣꯒꯤ ꯑꯃ, ꯍꯧꯖꯤꯛꯀꯤ ꯃꯇꯝꯁꯤꯒ ꯆꯥꯟꯅꯕ ꯍꯧꯖꯤꯛꯀꯤ ꯑꯅꯧꯕ ꯑꯃ ꯑꯩꯈꯣꯏꯒꯤ ꯃꯪꯀꯥꯅ ꯑꯩꯈꯣꯏ ꯈꯨꯗꯣꯜ ꯇꯝꯕꯤꯒꯦ ꯍꯥꯏꯕꯗꯨ ꯑꯩꯈꯣꯏ ꯚꯤꯌꯨꯋꯔꯁꯤꯡꯁꯤ ꯁꯣꯏꯗꯅ ꯇꯥꯅꯤꯡꯉꯝꯒꯅꯤ꯫ ꯃꯗꯨ ꯑꯃꯨꯛꯇꯪ ꯇꯝꯕꯤꯌꯨ꯫ ꯍꯧꯖꯤꯛꯀꯤ ꯏꯁꯩꯁꯦ ꯔꯤꯂꯤꯁ ꯇꯧꯕꯁꯤꯗꯤ, ꯔꯤꯂꯤꯁ ꯇꯧꯕꯁꯨ ꯀꯨꯏꯗ꯭ꯔꯤ, ꯈꯨꯔꯨꯝꯖꯔꯤ ꯏꯃꯥ ꯍꯥꯏꯅ ꯊꯣꯟꯕꯅꯦ꯫ ꯕꯕꯥꯅ ꯏꯁꯩꯁꯦ ꯀꯝꯄꯣꯁ ꯇꯧꯕꯤꯕꯅꯦ꯫ ꯑꯗꯨꯒ ꯃꯥꯋꯣꯜ ꯀꯤꯀꯤ ꯐꯥꯎꯟꯗꯦꯁꯟ ꯍꯥꯏꯗꯅ, ꯃꯃꯤꯡ ꯑꯗꯨꯝ ꯄꯟꯖꯔꯒꯦ, ꯒꯨꯔꯨꯃꯌꯨꯝ ꯁꯆꯤ, ꯀꯀꯥꯒꯤ ꯕꯕꯥ, ꯃꯄꯥꯕꯨꯡꯅ ꯏꯕꯤꯔꯝꯕ ꯃꯌꯦꯛꯇꯨꯗꯒꯤ ꯏꯟꯁꯄꯥꯌꯔ ꯇꯧꯖꯔꯒ ꯁꯛꯈꯤꯕ ꯏꯁꯩꯅꯦꯕ꯫ ꯂꯤꯔꯤꯛꯁꯤꯕꯨꯗꯤ ꯅꯧꯅ ꯑꯣꯟꯊꯣꯛꯑꯦ, ꯕꯠ ꯊꯤꯝꯗꯣ ꯏꯃꯥ ꯂꯩꯄꯥꯛꯄꯨ ꯅꯨꯡꯁꯤꯕꯒꯤ ꯏꯁꯩ ꯑꯣꯏꯕ꯫ ꯁꯨꯃꯥꯏꯅ ꯏꯁꯩꯁꯦ ꯁꯛꯑꯦ꯫ ꯂꯣꯏꯕꯤ ꯆꯤꯡꯂꯣꯜ ꯆꯤꯡꯁꯥꯡꯅꯨꯡꯗ ꯁꯪꯂꯧ ꯃꯔꯥꯡ ꯀꯥꯏꯅ ꯉꯥꯔꯝ ꯍꯩꯔꯝ ꯁꯨꯅ ꯏꯪꯅ ꯆꯤꯛꯅ ꯇꯣꯝꯊꯤꯟ ꯉꯥꯅ ꯄꯥꯜꯂꯝꯕꯤ꯫ ꯆꯥꯌꯣ ꯅꯥꯎꯀꯣꯜ ꯐꯛꯄꯤꯌꯣ ꯄꯨꯛꯆꯦꯜ ꯇꯞꯄꯤ꯫ ꯈꯨꯔꯨꯝꯖꯔꯤ ꯅꯆꯥꯁꯤꯡꯅ ꯊꯧꯖꯥꯟꯕꯤꯌꯨ ꯏꯃꯥ ꯂꯩꯄꯥꯛ ꯅꯨꯡꯁꯤꯕꯤ꯫ ꯈꯨꯔꯨꯝꯖꯔꯤ ꯏꯃꯥ ꯈꯨꯔꯨꯝꯖꯔꯤ꯫ ꯈꯨꯔꯨꯝꯖꯔꯤ ꯏꯃꯥ ꯈꯨꯔꯨꯝꯖꯔꯤ꯫ ꯌꯥꯝ ꯐꯖꯩ꯫ Thank you so much, ꯃꯪꯀꯥ꯫ Elite TVꯗ ꯌꯥꯝꯅ ꯑꯇꯥꯡꯕ ꯃꯇꯝ ꯄꯤꯕꯤꯗꯅ ꯑꯗꯨꯒꯨꯝꯕ ꯁ꯭ꯇ꯭ꯔꯦꯠ ꯇꯣꯛ ꯋꯤꯠ ꯑꯩꯈꯣꯏ ꯖꯤꯠ ꯅꯤꯉꯣꯝꯕꯗ ꯑꯩꯈꯣꯏ ꯃꯇꯝ ꯄꯤꯕꯤꯕ, ꯑꯗꯨꯒ ꯃꯪꯀꯥꯅ ꯅꯤꯡꯖꯔꯤꯕ ꯍꯥꯏꯇꯥꯔꯦ, ꯇꯨꯡꯒꯤ ꯏꯁꯥꯗ ꯄꯥꯡꯊꯣꯛꯀꯦ ꯈꯜꯂꯤꯕ, ꯑꯗꯨꯒ ꯂꯩꯔꯤꯕ ꯁꯨꯇꯥꯡ ꯁꯨꯇꯥꯟꯗꯒꯤ ꯂꯩꯔꯕ ꯊꯥꯏꯅꯒꯤ ꯇ꯭ꯔꯦꯗꯤꯁꯟ ꯃꯌꯥꯝꯁꯤꯡ ꯑꯁꯤ ꯃꯈꯥ ꯇꯥꯕ ꯏꯟꯈꯠꯂꯛꯏꯕ ꯃꯌꯥꯝꯁꯤꯗ ꯑꯃꯨꯛ ꯃꯈꯥ ꯇꯥꯅ ꯄꯤꯕꯤꯔꯝꯒꯅꯤ ꯍꯥꯏꯕꯗꯨꯅꯤ ꯈ꯭ꯋꯥꯏꯗꯒꯤ ꯑꯩꯈꯣꯏꯅ ꯆꯥꯎꯊꯣꯛꯆꯅꯤꯡꯉꯥꯏꯁꯤ꯫ ꯇꯨꯡꯒꯤ ꯑꯁꯥꯗꯁꯨ ꯃꯥꯏ ꯄꯥꯛꯄ ꯑꯣꯏꯕꯤꯌꯨ ꯍꯥꯏꯕ ꯏꯂꯤꯠ TVꯒꯤ ꯃꯥꯏꯀꯩꯗꯒꯤ ꯌꯥꯏꯐ ꯄꯥꯎꯖꯦꯜ ꯄꯤꯖꯔꯤ꯫ ꯊꯥꯒꯠꯆꯔꯤ, ꯏꯂꯤꯠ TVꯕꯨꯁꯨ ꯃꯌꯥꯝꯒꯤ ꯁꯦꯕꯥ ꯍꯦꯟꯅ ꯍꯦꯟꯅ ꯇꯧꯕ ꯉꯝꯕꯤꯌꯨ ꯍꯥꯏꯅ ꯍꯥꯏꯖꯒꯦ꯫ ꯉꯁꯤꯒꯤꯗꯤ ꯑꯗꯨꯝꯕ Elite TV Straight Talk with ꯖꯤꯠ ꯅꯤꯉꯣꯝꯕ ꯃꯇꯥꯡ ꯑꯁꯤ ꯂꯣꯏꯁꯤꯟꯖꯔꯦ꯫ ꯃꯈꯥ ꯇꯥꯅ ꯇꯣꯉꯥꯟ ꯇꯣꯉꯥꯟꯕ ꯃꯅꯤꯄꯨꯔꯒꯤ ꯁꯛꯅꯥꯏꯔꯕ ꯃꯅꯤꯄꯨꯔꯒꯤ ꯑꯗꯨꯝꯕ ꯃꯤꯡꯆꯠ ꯎꯔꯣꯡ ꯈꯨꯜꯂꯛꯏꯕ ꯄꯨꯔꯛꯏꯕ ꯃꯌꯥꯝꯁꯤꯡ ꯑꯁꯤ ꯃꯊꯪ ꯃꯊꯪ ꯎꯅꯖꯔꯀꯥꯟꯗ ꯃꯈꯣꯏꯅ ꯀꯔꯤ ꯐꯥꯎꯕ, ꯃꯈꯥ ꯇꯥꯅ ꯀꯔꯤ ꯇꯧꯅꯤꯡꯕ ꯍꯥꯏꯕꯗꯨ ꯂꯦꯞꯇꯅ ꯁꯟꯗꯣꯛꯆꯒꯦ꯫ ꯉꯁꯥꯏꯗꯒꯤ ꯂꯦꯞꯇꯅ ꯌꯦꯡꯕꯤꯔꯤꯕ ꯚ꯭ꯌꯨꯋꯔꯁꯤꯡꯕꯨ ꯑꯃꯗꯤ ꯑꯩꯈꯣꯏꯒꯤ ꯂꯩꯔꯤꯕ ꯃꯅꯤꯄꯨꯔꯒꯤ ꯋꯥꯡꯃꯗ ꯌꯦꯡꯕꯤꯔꯤꯕ ꯀꯥꯡꯕꯨꯁꯤꯡꯕꯨꯁꯨ ꯏꯂꯤꯠ TVꯒꯤ ꯃꯥꯏꯀꯩꯗꯒꯤ ꯑꯗꯨꯝꯕ ꯊꯥꯒꯠꯄ ꯐꯣꯡꯗꯣꯛꯆꯔꯤ꯫ ꯂꯦꯞꯇꯅ ꯑꯗꯨꯃꯛ ꯏꯂꯤꯠ TV ꯌꯦꯡꯗꯨꯅ ꯂꯩꯕꯤꯌꯨ꯫ ꯃꯈꯥ ꯇꯥꯅ ꯑꯩꯈꯣꯏ ꯂꯦꯞꯇꯅ ꯁ꯭ꯇ꯭ꯔꯦꯠ ꯇꯣꯛ ꯋꯤꯠ ꯖꯤꯠ ꯅꯤꯉꯣꯝꯕ ꯃꯌꯥꯝꯗ ꯈꯨꯗꯣꯝꯖꯒꯦ꯫ ꯉꯁꯤꯒꯤꯗꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫